ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯦꯕꯤꯀꯥ ꯏꯂꯥꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯍꯦ ꯂꯥꯏꯔꯕ, ꯂꯥꯏꯔꯕ ꯀꯧꯕ ꯅꯍꯥꯛꯁꯤ ꯀꯔꯤꯒꯤ ꯂꯩꯔꯝꯂꯤꯕꯅꯣ ꯉꯁꯤꯒꯤ ꯇꯥꯏꯕꯪꯄꯥꯜ ꯑꯁꯤꯗ? ꯅꯍꯥꯛꯀꯤ ꯀꯅꯥꯅꯁꯨ ꯍꯔꯥꯎ ꯍꯔꯥꯎ ꯂꯧꯅꯤꯡꯗ꯭ꯔꯕ ꯃꯤꯡꯊꯣꯜꯅꯤ꯫ ꯂꯥꯏꯔꯕ ꯍꯥꯏꯕ ꯋꯥꯍꯩꯁꯤ ꯀꯅꯥꯅꯁꯨ ꯄꯥꯝꯗꯦ, ꯇꯥꯅꯤꯡꯗꯦ꯫ ꯑꯗꯨꯕꯨ ꯊꯝꯕꯤꯔꯝꯂꯤ ꯇꯥꯏꯕꯪꯄꯥꯜ ꯑꯁꯤꯗ ꯃꯄꯨ ꯃꯥꯅ ꯄꯨꯟꯁꯤꯒꯤ ꯆꯥꯡꯌꯦꯡ ꯑꯣꯏꯅ꯫ ꯂꯧꯖꯕ ꯇꯥꯕꯅꯤ ꯄꯥꯝꯗ ꯄꯥꯝꯗ ꯂꯥꯏꯔꯕ ꯀꯧꯕ ꯅꯍꯥꯛ ꯑꯁꯤ꯫ ꯈꯥꯡꯈꯤꯒꯦꯀꯣ, ꯄꯨꯟꯁꯤꯅ ꯂꯣꯏꯗ꯭ꯔꯤꯐꯥꯎ, ꯎꯐꯨꯜꯂꯛꯇ ꯇꯤꯟꯗ꯭ꯔꯤꯐꯥꯎ ꯈꯥꯡꯖꯒꯦ꯫ ꯄꯨꯟꯁꯤꯒꯤ ꯈꯥꯡꯖꯒꯦ ꯑꯋꯥ ꯑꯅꯥ ꯈꯨꯗꯤꯡ꯫ ꯃꯁꯤꯅꯤ, ꯃꯁꯤꯅꯤ ꯂꯥꯏꯔꯕ ꯅꯍꯥꯛꯀꯤ ꯄꯨꯟꯁꯤ ꯍꯥꯏꯕꯗꯣ꯫ ꯑꯉꯟꯕ ꯑꯌꯨꯛꯅꯤ꯫ ꯂꯩꯁꯅꯥ ꯃꯟꯖꯨꯅꯔꯕ ꯌꯨꯝꯖꯥꯎ ꯑꯁꯤꯗ ꯃꯃꯥ ꯏꯕꯦꯝꯃꯅ ꯄꯥꯠꯇ ꯄꯨꯅꯕ ꯄꯣꯠꯂꯝꯁꯤꯡ ꯑꯗꯨ ꯂꯣꯏꯁꯤꯟꯕ ꯂꯥꯛꯅꯔꯤ꯫ ꯈꯝꯕꯤꯅ, "ꯕꯦꯝꯃ, ꯂꯣꯏꯔꯕ꯭ꯔꯣ? ꯏꯃꯥ ꯆꯠꯅꯕ ꯇꯧꯔꯒꯦ꯫ ꯊꯦꯡꯅ ꯆꯠꯄ ꯀꯥꯟꯅꯗꯦ꯫ ꯃꯤ ꯂꯥꯡꯗ꯭ꯔꯤꯉꯩꯗꯅꯦ ꯉꯥꯁꯤ ꯈꯔ ꯂꯩ꯫ ꯃꯤ ꯃꯌꯥꯝ ꯑꯃ ꯂꯥꯛꯄꯗꯒꯤꯗꯤ ꯉꯥꯒ ꯑꯝꯇ ꯂꯛꯄ ꯄꯣꯠ ꯅꯠꯇꯦꯅꯦ ꯇꯧꯔꯤꯁꯦ꯫" ꯂꯩꯁꯅꯥꯅ, "ꯍꯣꯏ ꯏꯃꯥ, ꯂꯣꯏꯔꯦ ꯊꯧꯔꯥꯡ ꯄꯨꯝꯕ꯫ ꯑꯗꯣ ꯏꯃꯥ, ꯑꯩ ꯍꯣꯔꯦꯟ ꯊꯔꯣꯏ ꯈꯨꯟꯕ ꯂꯥꯛꯀꯦ꯫ ꯃꯅꯤꯡꯒꯤ ꯏꯅꯦꯅꯅꯦ ꯊꯔꯣꯏ ꯈꯨꯜꯂꯨ, ꯃꯥꯅ ꯀꯩꯊꯦꯜꯗ ꯑꯗꯨꯝ ꯌꯣꯟꯕꯤꯒꯦꯅ ꯍꯥꯏꯔꯛꯑꯦ ꯀꯣ ꯏꯃꯥ꯫ ꯑꯗꯣ ꯑꯩ ꯆꯥꯛ ꯂꯣꯏꯁꯤꯜꯂꯝꯃꯒ ꯂꯥꯛꯀꯦ, ꯌꯥꯕ꯭ꯔꯥ ꯏꯃꯥ? ꯌꯥꯕ꯭ꯔꯕ?" "ꯕꯦꯝꯃ, ꯌꯨꯝꯗ ꯁꯨꯝ ꯂꯩꯔꯣꯗ, ꯏꯆꯥ ꯋꯥꯅꯕꯅꯤ, ꯂꯥꯛꯂꯅꯨ꯫ ꯏꯃꯥꯅ ꯐꯥꯔꯛꯄ ꯉꯥꯁꯤ ꯌꯣꯜꯂꯒꯅꯦ ꯐꯪꯂꯛꯄ ꯁꯦꯜ ꯈꯔꯁꯤꯅ ꯏꯃꯥ ꯏꯆꯥꯒꯤ ꯆꯔꯥꯗꯤ ꯏꯂꯥꯏ ꯂꯥꯏꯅ ꯅꯣꯡꯈꯟꯅꯔꯤꯁꯤꯗꯤ꯫ ꯏꯆꯥ ꯂꯩꯁꯥꯕꯤꯅꯤ, ꯃꯤꯒꯤ ꯃꯥꯡꯗ ꯐꯖꯗꯦ꯫ ꯏꯆꯥꯒꯤ ꯏꯃꯥ ꯂꯩꯔꯤꯁꯤꯗꯤ ꯀꯔꯤꯒꯤ ꯏꯆꯥꯅ ꯊꯕꯛ ꯁꯨꯕ ꯆꯠꯆꯔꯨꯅꯤꯒꯦ? ꯐꯔꯦ, ꯏꯃꯥ ꯊꯦꯡꯈ꯭ꯔꯦꯀꯣ, ꯆꯠꯂꯒꯦ ꯏꯕꯦꯝꯃ꯫" "ꯍꯣꯏ ꯏꯃꯥ, ꯏꯃꯥꯅ ꯌꯥꯗ꯭ꯔꯕꯅꯤꯅ ꯅꯆꯥ ꯂꯥꯛꯆꯔꯔꯣꯏ꯫" ꯈꯝꯕꯤ ꯃꯆꯥꯗ ꯅꯨꯡꯁꯤꯅ ꯌꯦꯡꯂꯝꯂꯒ ꯑꯗꯨꯃꯛ ꯆꯠꯈ꯭ꯔꯦ꯫ ꯂꯩꯁꯅꯥ ꯏꯃꯨꯡꯗ ꯆꯪꯂꯛꯇꯨꯅ ꯏꯟꯁꯥꯡ ꯄꯣꯂꯥꯡꯗꯨ ꯄꯥꯏꯗꯨꯅ ꯃꯄꯥꯟꯗ ꯄ꯭ꯔꯞ ꯄ꯭ꯔꯞ ꯊꯣꯔꯛꯂꯤ꯫ ꯑꯗꯨꯒ ꯃꯃꯥꯅ ꯄꯥꯠꯇꯒꯤ ꯍꯦꯛꯂꯛꯄ ꯀꯣꯝꯄ꯭ꯔꯦꯛ ꯌꯦꯂꯥꯡꯁꯤꯡ ꯑꯗꯨ ꯃꯟꯗꯨꯅ ꯂꯩꯔꯤ꯫ ꯑꯃꯨꯕꯅ, "ꯍꯩ, ꯕꯦꯝꯃ, ꯏꯇꯩꯃ ꯂꯩꯕ꯭ꯔꯥ?" "ꯏꯇꯣꯟ, ꯏꯃꯥꯗꯤ ꯄꯥꯠꯇ ꯆꯠꯈꯤꯕ ꯉꯥꯏꯍꯥꯛ ꯑꯣꯏꯔꯦ꯫ ꯀꯩ ꯍꯥꯏꯕꯤꯒꯗꯕꯅꯣ ꯅꯁꯛꯇ ꯍꯥꯏꯕꯤꯔꯝꯃꯨ꯫ ꯑꯩ ꯍꯣꯔꯦꯟ ꯏꯃꯥ ꯂꯥꯛꯂꯒ ꯇꯝꯖꯒꯦ꯫" "ꯐꯔꯦ, ꯑꯗꯨꯗꯤ ꯅꯍꯥꯛꯅ ꯈꯔ ꯍꯥꯏꯌꯨꯀꯣ꯫" ꯍꯟꯗꯛ ꯊꯥꯒꯤ ꯁꯦꯟꯗꯣꯏ ꯄꯤꯒꯗꯕꯗꯣ ꯃꯇꯝ ꯍꯦꯟꯈ꯭ꯔꯦ꯫ ꯑꯗꯨꯅ ꯍꯌꯦꯡꯗꯤ ꯁꯣꯏꯗꯅ ꯁꯦꯜꯗꯣ ꯄꯤꯗꯕ ꯌꯥꯗꯦ ꯍꯥꯏꯌꯨꯀꯣ꯫ ꯁꯣꯏꯕ ꯌꯥꯗ꯭ꯔꯕꯅꯤ꯫ ꯍꯩ, ꯀꯥꯎꯒꯅꯤꯀꯣ ꯏꯕꯦꯝꯃ꯫ ꯑꯗꯨꯗꯤ ꯏꯇꯣꯟ ꯆꯠꯂꯒꯦꯀꯣ꯫" "ꯍꯣꯏ ꯏꯇꯣꯟ, ꯀꯥꯎꯖꯔꯣꯏ꯫ ꯌꯥꯅꯤ, ꯑꯩ ꯏꯃꯥꯗ ꯁꯣꯏꯗꯕꯤ ꯍꯥꯏꯖꯒꯦ꯫" ꯍꯦ ꯂꯥꯏꯔꯕ ꯍꯥꯏꯕ ꯅꯍꯥꯛꯁꯦ ꯀꯌꯥꯗ ꯇꯣꯟꯈ꯭ꯔꯕꯅꯣ꯫ ꯍꯧꯖꯤꯛ ꯍꯧꯖꯤꯛ ꯆꯔꯥ ꯑꯅꯤ ꯆꯥꯅꯕ ꯍꯣꯠꯅꯕꯗ ꯑꯁꯨꯛ ꯋꯥꯔꯤꯕꯁꯤꯗ ꯏꯃꯥꯅ ꯀꯗꯥꯏꯗꯒꯤ ꯃꯤꯒꯤ ꯁꯦꯟꯗꯣꯏꯁꯦ ꯄꯤꯕ ꯉꯝꯒꯅꯤ? ꯑꯩꯅ ꯅꯨꯄꯥ ꯑꯣꯏꯔꯝꯗꯅ ꯑꯐꯪ ꯑꯐꯪꯕ ꯊꯕꯛ ꯁꯨꯕ ꯆꯠꯄ ꯌꯥꯕꯅꯤ꯫ ꯑꯗꯨꯁꯨ ꯃꯄꯣꯛ ꯊꯤꯕꯤ ꯑꯣꯏꯔꯨꯕꯅꯤꯅ ꯄꯥꯡꯒꯜ ꯁꯣꯟꯕꯤ ꯅꯨꯄꯤꯒꯤ ꯃꯄꯣꯛꯇ ꯄꯣꯛꯂꯦ꯫ ꯈꯪꯗ꯭ꯔꯦ ꯀꯔꯝ ꯇꯧꯒꯗꯕꯅꯣ꯫ ꯄꯨꯟꯁꯤ ꯀꯧꯕ ꯅꯍꯥꯛꯁꯦ ꯋꯥꯔꯦꯗ ꯑꯣꯟꯊꯣꯛꯅꯁꯨ꯫ ꯅꯨꯡꯊꯤꯜꯒꯤ ꯃꯇꯝꯅꯤ꯫ ꯊꯣꯏꯕ, ꯊꯣꯏꯍꯦꯟ ꯈꯨꯟꯒꯤ ꯂꯝꯄꯥꯛꯇ ꯐꯝꯂꯒ ꯋꯥꯔꯤ ꯁꯥꯔꯤ꯫ ꯊꯣꯏꯍꯦꯟꯅ, "ꯏꯇꯥꯎ ꯊꯣꯏꯕ, ꯅꯪꯗꯤ ꯅꯁꯛꯁꯨ ꯁꯥꯊꯤꯅ ꯐꯖꯕꯅꯤꯅ ꯅꯨꯄꯤꯁꯤꯡꯁꯦ ꯅꯪꯉꯣꯟꯗ ꯂꯣꯏꯅ ꯉꯥꯎꯅꯔꯦ꯫ ꯑꯩꯈꯣꯏꯗꯤ ꯇꯨꯝꯂꯤ ꯐꯥꯎ ꯄꯥꯏꯗ꯭ꯔꯦ꯫ ꯈꯪꯗ꯭ꯔꯦ ꯗꯗꯥꯎ, ꯑꯩꯁꯦ ꯄꯥꯈꯪ ꯄꯨꯟꯁꯤꯗ ꯁꯨꯝ ꯂꯣꯏꯔꯗ꯭ꯔꯥ ꯈꯪꯗꯦ꯫" "ꯇꯥꯅꯤꯡꯗꯦꯗ, ꯏꯇꯥꯎꯕꯨ ꯀꯗꯥꯏ ꯊꯤꯔꯤꯕ? ꯈꯔ ꯀꯨꯆꯨꯗꯣ ꯃꯝꯈꯤꯕꯩ ꯋꯥꯅꯤ꯫ ꯔꯥꯁꯤ ꯌꯥꯝ ꯂꯩ ꯀꯩꯅꯣ ꯏꯇꯥꯎꯗꯤ꯫ ꯊꯤꯗꯦ, ꯊꯤꯗꯦ꯫" "ꯊꯥꯒꯠꯂꯤꯔꯥ ꯁꯤꯊꯩꯔꯥ ꯒ꯭ꯌꯥꯟ ꯇꯥꯖꯗ꯭ꯔꯦ ꯅꯪꯒꯤ ꯋꯥꯗꯣ꯫" "ꯁꯤꯊꯕ ꯅꯠꯇꯦꯕ ꯏꯇꯥꯎ, ꯅꯨꯡꯁꯤꯗꯦꯕ꯫" "ꯐꯔꯦꯅꯦ, ꯑꯣꯏꯅꯤꯡꯕ ꯑꯃ ꯍꯦꯛꯇ ꯑꯣꯏꯔꯁꯅꯨ꯫ ꯍꯣ, ꯑꯩ ꯌꯥꯖꯔꯦꯕ꯫ ꯑꯗꯨ ꯏꯇꯥꯎ, ꯑꯩ ꯀꯩꯅꯣꯝ ꯍꯪꯒꯦꯅꯦ꯫ ꯏꯇꯥꯎꯁꯦ ꯀꯔꯝꯕ ꯃꯈꯜꯒꯤ ꯅꯨꯄꯤ ꯄꯥꯝꯒꯦ? ꯍꯥꯏꯗꯤ ꯃꯁꯛ ꯐꯖꯕꯤ, ꯏꯪ ꯇꯞꯄꯤ, ꯈꯔ ꯑꯗꯨꯝ ꯈꯠꯆꯕꯤ, ꯃꯁꯛꯇꯤ ꯌꯥꯝ ꯐꯖꯕꯤ꯫ ꯑꯍꯨꯝꯁꯦ ꯅꯪ ꯀꯔꯝꯕ ꯑꯣꯏꯅ ꯄꯥꯝꯃꯤ? ꯁꯨꯝ ꯍꯥꯏꯔꯛꯑꯣꯕ꯫" "ꯑꯩꯗꯤ ꯅꯨꯄꯤꯁꯦ ꯌꯥꯝ ꯀꯥ ꯍꯦꯟꯅ ꯂꯥꯡꯕꯤ ꯅꯨꯄꯤ ꯃꯈꯜꯁꯨ ꯄꯥꯝꯗꯦ꯫ ꯃꯌꯥꯏ ꯑꯣꯏꯔꯞ ꯇꯧꯕꯤ, ꯃꯁꯛ ꯌꯥꯝ ꯐꯖꯕꯤ, ꯑꯩꯈꯣꯏꯒ ꯃꯔꯤ ꯃꯇꯥ ꯑꯣꯏꯕꯗ ꯆꯣꯞꯂꯣꯏꯗꯕ ꯅꯨꯄꯤ ꯑꯣꯏꯅ ꯄꯥꯝꯖꯩ ꯅꯇꯥꯎ ꯑꯩꯗꯤ꯫ ꯃꯁꯛ ꯐꯅ ꯐꯖꯔꯁꯨ ꯏꯁꯨ ꯇꯥꯗꯕꯤ, ꯂꯥꯏꯔꯕꯤ ꯅꯨꯄꯤꯗꯤ ꯁꯨꯛꯄꯥꯝ ꯄꯥꯝꯗꯦ ꯑꯩꯒꯤ ꯑꯣꯏꯅꯗꯤ꯫" ꯊꯣꯏꯍꯦꯟꯅ, "ꯑꯗꯨꯗꯤ ꯂꯥꯏꯔꯕꯤ ꯅꯨꯄꯤꯁꯤꯡꯁꯤꯗꯤ ꯃꯌꯨꯝ ꯄꯥꯟꯕ ꯑꯝꯇ ꯈꯪꯗ ꯇꯥꯔꯦꯅꯦ ꯅꯪꯒꯤ ꯋꯥꯇꯥꯁꯤꯗꯤ꯫ ꯑꯩꯗꯤ ꯃꯁꯛꯁꯨ ꯌꯦꯡꯕ ꯌꯥꯕ, ꯑꯗꯒꯤ ꯂꯝꯆꯠ ꯐꯖꯕꯤ, ꯅꯥꯠꯄꯨ ꯇꯥꯕꯤ ꯅꯨꯄꯤ ꯑꯣꯏꯅ ꯄꯥꯝꯖꯩ꯫ ꯂꯥꯏꯔꯕꯤ ꯑꯣꯏꯔꯁꯨ ꯀꯩꯁꯨ ꯑꯀꯥꯏꯕ ꯂꯩꯇꯦ꯫ ꯊꯃꯣꯏ ꯊꯃꯣꯏ ꯃꯁꯛ ꯈꯪꯅꯔꯒ ꯂꯣꯏꯔꯦꯅꯦ꯫" "ꯍꯣꯏ, ꯍꯣꯏ, ꯃꯤꯒꯤ ꯃꯤꯒꯤ ꯋꯥꯈꯜ ꯍꯥꯏꯗꯨꯅꯤ, ꯆꯥꯟꯅ ꯆꯥꯟꯅꯕ ꯆꯥꯛꯇꯥꯃꯤꯟꯅꯩ ꯍꯥꯏꯗꯨꯅꯤ꯫ ꯑꯗꯨ ꯇꯥꯔꯦ꯫" ꯅꯨꯃꯤꯗꯥꯡꯒꯤ ꯃꯇꯝꯅꯤ꯫ ꯂꯩꯁꯅꯥ ꯆꯥꯛ ꯊꯣꯡꯂꯤ꯫ ꯃꯃꯥ ꯈꯝꯕꯤ ꯉꯥꯗꯨ ꯈꯔꯥꯏꯗ ꯁꯟꯗꯣꯛꯂꯤ, ꯃꯄꯥ ꯆꯥꯅ ꯆꯥꯅ꯫ "ꯏꯃꯥ, ꯑꯩꯗꯤ ꯏꯃꯥꯗ ꯄꯥꯎ ꯇꯝꯒꯦ ꯇꯧꯔꯒ ꯀꯥꯎꯊꯣꯛꯂꯨꯔꯦꯗꯅ꯫ ꯉꯁꯥꯏ ꯏꯇꯣꯟ ꯂꯥꯛꯂꯝꯃꯤ꯫ ꯁꯦꯟꯗꯣꯏꯗꯣ ꯍꯌꯦꯡ ꯁꯣꯏꯕ ꯌꯥꯔꯣꯏ ꯍꯥꯏꯅ ꯍꯥꯏꯔꯝꯃꯤ꯫ ꯀꯃꯥꯏ ꯇꯧꯅꯤ ꯏꯃꯥ? ꯍꯥ? ꯈꯪꯗ꯭ꯔꯦ꯫ ꯃꯈꯣꯏꯁꯨꯅꯦ, ꯑꯩꯈꯣꯏꯁꯤ ꯀꯅꯥ ꯅꯠꯇꯦ ꯍꯥꯏꯕ ꯈꯪꯂꯤꯕꯅꯤ꯫ ꯑꯁꯨꯛ ꯁꯥꯡꯅ ꯁꯦꯟꯗꯣꯏ ꯄꯤꯗꯨꯅ ꯂꯥꯛꯂꯤꯕꯅꯤ꯫ ꯁꯦꯟꯗꯣꯏꯅ ꯃꯈꯣꯏꯒꯤ ꯁꯦꯂꯦꯞꯇꯒꯤ ꯍꯦꯟꯅꯕꯨ ꯌꯥꯝꯈ꯭ꯔꯕꯅꯤ꯫ ꯃꯈꯣꯏꯅ ꯑꯩꯈꯣꯏꯕꯨ ꯈꯖꯤꯛ ꯑꯣꯏꯔꯕꯁꯨ ꯃꯤꯅꯨꯡꯁꯤ ꯂꯩꯔꯝꯂꯕꯗꯤ ꯉꯁꯤ ꯏꯃꯥ ꯏꯆꯥꯅ ꯋꯥꯔꯤꯕꯁꯦ ꯋꯥꯔꯝꯂꯣꯏꯗꯕꯅꯤ꯫ ꯅꯪ ꯄꯥꯕꯨꯡꯅ ꯀꯟꯅ ꯉꯝꯗꯗꯨ ꯂꯩꯕ ꯃꯇꯝ ꯑꯗꯨꯗ ꯃꯈꯣꯏꯗꯒꯤ ꯁꯦꯜꯁꯦ ꯄꯨꯈꯤꯕꯅꯤ꯫ ꯈꯪꯗ꯭ꯔꯦ ꯇꯧꯔꯤꯁꯦ, ꯀꯔꯤꯕꯨ ꯍꯥꯏꯗꯣꯏꯅꯣ? ꯑꯗꯣ ꯏꯃꯥ, ꯑꯩꯈꯣꯏ ꯄꯥꯕꯨꯡꯒꯤꯗꯤ ꯂꯧꯁꯤꯡ ꯑꯃꯠꯇ ꯂꯩꯇꯕ꯭ꯔꯥ? ꯏꯇꯣꯟꯈꯣꯏꯒꯤꯗꯤ ꯌꯥꯝ ꯌꯥꯝ ꯂꯩꯅꯩ꯫ ꯑꯁꯤꯅ ꯀꯔꯝ ꯇꯧꯔꯤꯕꯅꯣ ꯏꯃꯥ? ꯀꯔꯤꯒꯤ ꯂꯩꯇꯅꯤ? ꯑꯩꯈꯣꯏꯒꯤꯁꯨ ꯌꯥꯝ ꯂꯩꯔꯝꯃꯤ꯫ ꯑꯗꯨꯕꯨ ꯅꯈꯣꯏ ꯄꯥꯕꯨꯡ ꯅꯥꯕꯗ ꯅꯈꯣꯏ ꯏꯇꯣꯟꯁꯤꯗꯒꯤꯅꯦ ꯁꯦꯜ ꯈꯔ ꯑꯩꯈꯣꯏꯅ ꯂꯧꯔꯒ ꯅꯪ ꯄꯥꯕꯨꯡ ꯂꯥꯌꯦꯡꯈꯤꯕꯅꯤ꯫ ꯑꯗꯨꯕꯨ ꯂꯥꯏꯕꯛ ꯊꯤꯅ ꯇꯝꯂꯝꯕꯅ ꯅꯍꯥꯛꯅ ꯃꯤꯔꯣꯜ ꯇꯥꯗ꯭ꯔꯤꯉꯩ ꯅꯪ ꯄꯥꯕꯨꯡꯗꯣ ꯀꯟꯅ ꯉꯝꯗꯕꯅ ꯑꯗꯨꯃꯛ ꯄꯨꯟꯁꯤ ꯂꯣꯏꯈꯤ꯫ ꯃꯇꯝ ꯈꯔ ꯂꯩꯔꯒ ꯅꯪ ꯄꯥꯕꯨꯡꯒꯤ ꯂꯧ ꯑꯗꯣ ꯅꯈꯣꯏ ꯅꯇꯣꯟꯅ ꯑꯗꯨꯃꯛ ꯂꯧꯁꯤꯟꯈ꯭ꯔꯦ꯫ ꯏꯃꯥꯅ ꯃꯇꯝ ꯆꯥꯅ ꯃꯍꯥꯛꯀꯤ ꯁꯦꯜꯗꯨ ꯁꯤꯡꯗꯣꯛꯄ ꯉꯝꯗꯕꯅ ꯍꯧꯖꯤꯛꯁꯨ ꯏꯪꯈꯣꯜ ꯃꯆꯦꯠ ꯑꯃꯈꯛ ꯂꯩꯔꯤꯕꯁꯦ ꯄꯥꯝꯗꯨꯅ ꯇꯧꯔꯛꯂꯤꯕꯁꯤꯅꯤ꯫ ꯐꯔꯦ, ꯏꯆꯥꯁꯤꯗꯤ ꯂꯧꯒꯦ ꯍꯥꯏꯔꯕꯁꯨ ꯂꯧꯖꯈ꯭ꯔꯁꯅꯨ꯫ ꯃꯁꯤ ꯅꯠꯇꯅ ꯀꯔꯤ ꯎꯄꯥꯏꯗꯤ ꯂꯩꯔꯨꯅꯤ? ꯑꯗꯨꯕꯨ ꯏꯃꯥ, ꯑꯩꯈꯣꯏ ꯏꯇꯣꯟꯍꯣꯏꯁꯦ ꯃꯤꯅꯨꯡꯁꯤ ꯀꯌꯥ ꯈꯪꯗꯦ꯫ ꯑꯩꯈꯣꯏꯕꯨ ꯃꯤꯇꯣꯞ ꯑꯃꯒꯨꯝ ꯃꯈꯣꯏꯅ ꯎꯕꯤꯕꯁꯦ ꯅꯆꯥ ꯌꯥꯝ ꯅꯨꯡꯉꯥꯏꯖꯗꯦ꯫ ꯑꯩꯈꯣꯏꯅ ꯈꯟꯕꯒ ꯃꯈꯣꯏꯅ ꯈꯟꯗꯣꯔꯛꯄꯒ ꯌꯥꯝ ꯈꯦꯠꯅꯩ꯫ ꯑꯁꯤꯅꯤꯅꯦ ꯃꯤꯑꯣꯏꯕ ꯑꯩꯈꯣꯏꯒꯤ ꯂꯝꯆꯠ꯫ ꯂꯥꯏꯔꯕ, ꯇꯣꯜꯂꯕ, ꯀꯅꯥ ꯑꯃꯕꯨ ꯅꯨꯡꯁꯤꯕꯤꯕ ꯀꯅꯥꯝꯇ ꯂꯩꯇꯦ꯫ ꯃꯈꯣꯏꯒꯤ ꯑꯋꯥꯕꯗ ꯃꯇꯦꯡ ꯈꯖꯤꯛ ꯄꯥꯡꯕꯤꯕꯒꯤ ꯃꯍꯨꯠ ꯑꯃꯨꯛ ꯑꯣꯟꯁꯤꯟꯗꯨꯅ ꯉꯥꯡꯂꯤꯕꯅꯤ꯫ ꯌꯦꯡꯅꯤꯡꯗꯦ, ꯀꯔꯤ ꯊꯣꯛꯑꯦ ꯍꯥꯏꯗꯅ ꯇꯧꯔꯤꯕꯅꯣ ꯍꯥꯏꯗꯅ ꯍꯦꯛꯇ ꯃꯥ ꯍꯥꯏꯕꯤꯕ꯫ ꯑꯗꯨꯒ ꯏꯅꯥꯛ ꯈꯨꯟꯕ ꯃꯈꯣꯏ ꯃꯁꯦꯟꯒꯤ ꯃꯔꯛꯇ ꯑꯋꯥꯕ ꯇꯥꯔꯛꯂꯒꯅ ꯅꯨꯡꯉꯥꯏꯇꯦ ꯍꯥꯏꯗꯅ ꯃꯈꯣꯏ ꯁꯪꯒꯨ ꯁꯪꯒꯨ ꯍꯨꯞꯆꯤꯟꯗꯨꯅ ꯃꯇꯦꯡ ꯄꯥꯡꯈꯤꯅꯤ꯫ ꯃꯁꯤꯅꯤ ꯇꯥꯏꯕꯪ ꯃꯤꯑꯣꯏꯕ ꯑꯩꯈꯣꯏꯒꯤ ꯆꯠꯅꯕꯤꯁꯦ꯫ ꯅꯪ ꯑꯩꯅ ꯁꯦꯝꯗꯣꯛꯄ ꯉꯝꯒꯗꯕ ꯅꯠꯇ꯭ꯔꯦ꯫ ꯐꯔꯦ ꯏꯕꯦꯝꯃ, ꯇꯣꯛꯂꯁꯤ꯫ ꯃꯁꯤꯗ ꯀꯥ ꯍꯦꯟꯅꯅꯦ ꯈꯟꯖꯤꯜꯂꯒꯨꯝꯁꯤꯀꯣ꯫ ꯆꯥꯛꯇꯣ ꯊꯤꯔꯣ꯫ ꯏꯃꯥ ꯏꯆꯥ ꯆꯥꯛ ꯆꯥꯅꯕ ꯇꯧꯔꯁꯤ꯫ ꯊꯦꯡꯈ꯭ꯔꯦ ꯃꯇꯝꯁꯤ꯫ ꯍꯣꯏ ꯏꯃꯥ, ꯑꯩ ꯊꯤꯔꯛꯑꯒꯦ꯫ ꯑꯁꯤ ꯍꯥꯏꯔꯗꯨꯅ ꯂꯩꯁꯅꯥ ꯆꯥꯛ ꯑꯗꯨ ꯊꯤꯗꯣꯛꯇꯨꯅ ꯃꯃꯥ ꯃꯆꯥ ꯑꯅꯤꯗꯨ ꯍꯥꯎꯕ ꯍꯥꯎꯇꯕ ꯊꯤꯗꯅ ꯅꯣꯡꯃꯒꯤ ꯆꯔꯥ ꯑꯗꯨ ꯌꯥꯝ ꯍꯥꯎꯅ ꯆꯥꯔꯤ꯫ ꯑꯍꯤꯡꯒꯤ ꯃꯇꯝꯅꯤ, ꯈꯝꯕꯤ ꯋꯥꯈꯜꯅ ꯍꯦꯟꯈꯤꯕꯅ ꯇꯨꯝꯊꯕ ꯌꯥꯗ꯭ꯔꯦ꯫ ꯃꯃꯥ ꯑꯣꯏꯕꯤ ꯃꯍꯥꯛ ꯃꯤꯑꯣꯏꯕ ꯑꯩꯈꯣꯏꯅ ꯀꯥ ꯍꯦꯟꯅ ꯋꯥꯔꯛꯂꯕꯗꯤ ꯊꯦꯡꯂ ꯊꯦꯡꯂꯒ ꯊꯃꯣꯏ ꯃꯥꯒꯤ ꯃꯩꯆꯥꯛ ꯍꯦꯟꯒꯠꯂꯤ꯫ ꯑꯣꯟꯊꯣꯛꯅ ꯐꯠꯇꯦꯗ ꯅꯈꯣꯏꯁꯦ꯫ ꯏꯃꯥ ꯏꯆꯥ ꯑꯩꯈꯣꯏꯁꯦ ꯌꯨꯝ ꯑꯁꯤꯗ ꯂꯩꯇꯅꯕ ꯍꯥꯏꯗꯨꯅ ꯊꯥꯛꯂꯛꯂꯤꯕ ꯁꯔꯨꯛ ꯂꯥꯡꯅꯤꯀꯣ꯫ ꯑꯃꯨꯕ, ꯅꯍꯥꯛꯁꯦ ꯑꯩꯒꯤ ꯂꯥꯏꯑꯣꯏꯈ꯭ꯔꯕ ꯏꯄꯨꯔꯣꯏꯕ ꯑꯗꯨꯒꯤ ꯍꯦꯛ ꯃꯔꯦꯝꯈꯥꯛꯅꯤꯀꯣ꯫ ꯀꯔꯤꯁꯨ ꯂꯩꯇꯕ, ꯁꯤꯕꯗ ꯄꯨꯕꯁꯨ ꯌꯥꯔꯣꯏꯗꯕ ꯂꯟꯊꯨꯝ ꯈꯔ ꯑꯁꯤꯈꯛꯀꯤꯗꯃꯛ ꯅꯍꯥꯛꯅ ꯑꯩꯈꯣꯏꯕꯨ ꯃꯤꯇꯣꯞ ꯑꯃꯒꯨꯝ ꯏꯃꯨꯡ ꯑꯁꯤꯗ ꯑꯋꯥꯕ ꯄꯤꯕꯗꯤ ꯂꯦꯞꯇꯦ ꯍꯧꯖꯤꯛꯁꯨ꯫ ꯑꯗꯨꯕꯨ ꯅꯍꯥꯛꯁꯨ ꯃꯤꯑꯣꯏꯕꯅꯤ꯫ ꯉꯁꯤ ꯅꯍꯥꯛꯅ ꯅꯄꯥꯜ ꯐꯔꯦ, ꯑꯩ ꯃꯉꯥꯏꯔꯦ ꯍꯥꯏꯅ ꯆꯠꯂꯤꯕꯁꯦ, ꯅꯍꯥꯛꯀꯤꯁꯨ ꯁꯣꯏꯗꯅ ꯃꯇꯝ ꯑꯃ ꯂꯥꯛꯈꯤꯅꯤ꯫ ꯅꯪꯒꯤꯁꯨ ꯃꯔꯥꯏ ꯆꯥꯏꯊꯔꯛꯄ ꯃꯤꯀꯨꯞ ꯑꯃ ꯁꯨꯡꯁꯣꯏ ꯁꯣꯏꯗꯅ ꯂꯥꯛꯈꯤꯅꯤ꯫ ꯃꯇꯝ ꯑꯗꯨꯗ ꯅꯍꯥꯛꯁꯨ ꯑꯩꯈꯣꯏꯅ ꯉꯁꯤ ꯐꯪꯂꯤꯕ ꯑꯋꯥꯕꯁꯦ ꯃꯁꯤꯒꯤ ꯇꯥꯗꯅ ꯍꯦꯟꯒꯠꯅ ꯐꯪꯕ ꯑꯣꯏꯌꯨꯀꯣ꯫ ꯑꯗꯨꯕꯨ ꯑꯩꯅ ꯋꯥꯔꯤꯕꯁꯦ ꯑꯩꯒꯤ ꯃꯔꯥꯏꯕꯛ ꯊꯤꯔꯕꯤ ꯏꯆꯥ ꯅꯤꯉꯣꯜ ꯑꯁꯤꯒꯤꯗꯃꯛꯇꯅꯤ꯫ ꯃꯃꯥ ꯑꯩꯅ ꯃꯅꯨꯡ ꯃꯇꯝ ꯆꯥꯗꯅ ꯂꯩꯈꯤꯗꯕ ꯊꯣꯛꯂꯒꯅ ꯏꯆꯥꯁꯤꯒꯤ ꯄꯨꯟꯁꯤꯅ ꯀꯔꯤ ꯑꯣꯏꯍꯧꯕ? ꯏꯃꯥꯒꯤ ꯏꯕꯦꯝꯃ, ꯅꯍꯥꯛꯅ ꯅꯨꯄꯥ ꯑꯣꯏꯅ ꯄꯣꯛꯂꯛꯂꯝꯂꯕꯗꯤ ꯏꯃꯥꯅ ꯉꯁꯤ ꯋꯥꯔꯤꯕꯁꯦ ꯑꯁꯨꯛ ꯍꯥꯛꯅꯁꯨ ꯋꯥꯔꯝꯂꯣꯏꯗꯕꯅꯤꯀꯣ꯫ ꯑꯁꯤ ꯈꯟ ꯃꯃꯥ ꯑꯣꯏꯕꯤ ꯃꯍꯥꯛ ꯀꯞꯆꯕꯇꯅ ꯄꯣꯊꯥꯐꯝ ꯍꯥꯏꯕꯗꯨ ꯑꯣꯏꯔꯤ꯫ ꯂꯥꯏꯕꯛ ꯊꯤꯕꯤ ꯃꯆꯥ ꯅꯤꯉꯣꯜ ꯑꯁꯤꯗꯒꯤ ꯈꯟꯕꯗ ꯑꯌꯨꯛꯀꯤ ꯃꯇꯝꯅꯤ꯫ ꯑꯃꯨꯕ ꯃꯥꯡꯒꯣꯜ ꯃꯁꯤꯗ ꯂꯦꯞꯂꯒ ꯈꯝꯕꯤꯕꯨ ꯀꯧꯔꯛꯏ꯫ "ꯏꯇꯩꯃ, ꯏꯇꯩꯃ ꯂꯩꯕꯤꯕ꯭ꯔꯣ? ꯂꯩꯔꯕꯗꯤ ꯃꯄꯥꯟꯁꯤꯗ ꯑꯃꯨꯛꯇ ꯊꯣꯛꯄꯤꯔꯛꯎꯕ꯫ ꯑꯩꯅꯦ, ꯅꯅꯥꯎ ꯑꯃꯨꯕꯅꯤ꯫" "ꯑꯃꯨꯕ, ꯏꯅꯥꯎ ꯑꯣꯏꯔꯦ, ꯀꯥꯈꯠꯂꯛꯎ ꯂꯥꯎ꯫ ꯐꯤꯗꯥꯁꯤꯗ ꯉꯥꯏꯍꯥꯛ ꯐꯝꯁꯤꯗꯣ꯫ ꯏꯇꯩꯃꯁꯨ ꯅꯆꯥꯅꯨꯄꯤꯁꯦ ꯄꯥꯎ ꯇꯝꯂꯛꯏ ꯃꯥꯅ, ꯏꯇꯣꯜ ꯂꯥꯛꯑꯝꯃꯤ ꯍꯥꯏꯗꯅ꯫ ꯑꯗꯨ ꯑꯃꯨꯕ, ꯍꯟꯗꯛꯇꯤ ꯏꯇꯩꯃꯁꯦ ꯎꯄꯥꯏ ꯂꯩꯒꯗꯧ ꯃꯥꯟꯗ꯭ꯔꯦꯅꯦ꯫ ꯑꯩꯅ ꯄꯥꯠꯇ ꯏꯟ ꯈꯔ ꯁꯣꯟꯕ, ꯏꯟꯁꯥꯡ ꯈꯔ ꯍꯦꯛꯄꯁꯤꯅꯗꯤ ꯏꯃꯨꯡ ꯄꯨꯕ ꯐꯥꯎꯕ ꯌꯥꯝꯅ ꯋꯥꯅ ꯄꯨꯔꯦ꯫ ꯅꯣꯡꯃꯒꯤ ꯆꯔꯥ ꯑꯅꯤ ꯆꯥꯕ ꯐꯥꯎꯕ ꯋꯥꯅ ꯆꯥꯔꯦꯗꯣ꯫ ꯑꯗꯨꯅ ꯏꯇꯩꯃꯒꯤ ꯏꯕꯨꯡꯉꯣ, ꯏꯅꯥꯎꯅ ꯉꯥꯏꯕꯒꯤ ꯉꯥꯏꯕꯤꯕ, ꯃꯇꯝ ꯈꯖꯤꯛꯇꯪꯒ ꯉꯥꯏꯕꯤꯌꯨꯅꯦ꯫ ꯃꯁꯤ ꯅꯠꯇ꯭ꯔꯕꯗꯤ ꯎꯄꯥꯏ ꯑꯃꯠꯇ ꯂꯩꯒꯗꯧ ꯃꯥꯟꯗ꯭ꯔꯦ ꯏꯇꯩꯃ꯫" "ꯏꯇꯩꯃ, ꯑꯩꯁꯨ ꯏꯇꯩꯃꯒꯤ ꯂꯩꯇꯕ ꯌꯦꯡꯂꯒ ꯑꯗꯨꯃꯛ ꯂꯥꯛꯆꯔꯤꯕꯅꯤ꯫ ꯑꯗꯨꯕꯨ ꯍꯟꯗꯛꯇꯤ ꯃꯗꯣ ꯑꯩ ꯌꯥꯕ ꯉꯝꯂꯣꯏꯗꯧꯔꯦ꯫ ꯅꯈꯣꯏ ꯅꯅꯥꯎꯅꯨꯄꯤꯒꯤ ꯃꯧꯄ꯭ꯋꯥꯒꯤ ꯂꯝ ꯑꯃ ꯂꯩꯒꯅꯤ ꯍꯥꯏꯔꯛꯄ ꯌꯥꯝ ꯀꯨꯏꯔꯕꯅꯤ꯫ ꯑꯩꯉꯣꯟꯗ ꯃꯐꯝ ꯆꯥꯕ ꯂꯩꯔꯕꯗꯤ ꯏꯆꯦ ꯅꯨꯄꯥꯗꯨꯅ ꯃꯥ ꯂꯩꯖꯒꯦ ꯍꯥꯏꯔꯛꯄ꯫ ꯑꯗꯨꯅ, ꯁꯨꯝꯗꯧꯔꯁꯤ꯫ ꯍꯧꯖꯤꯛ ꯂꯩꯔꯤꯕ ꯏꯇꯩꯃꯒꯤ ꯏꯪꯈꯣꯜꯁꯦ ꯅꯅꯥꯎꯗ ꯁꯤꯟꯅꯕꯤꯔꯣ꯫ ꯃꯁꯤꯅ ꯏꯇꯩꯃꯅ ꯂꯧꯕꯤꯈꯤꯕ ꯁꯦꯜꯂꯦꯞ ꯁꯦꯟꯗꯣꯏ ꯄꯨꯟꯁꯤꯜꯂꯒ ꯑꯣꯏꯅꯔꯁꯤ꯫ ꯃꯁꯤꯗ ꯏꯇꯩꯃꯒꯤ ꯃꯣꯠꯁꯨ ꯍꯥꯏꯕꯤꯔꯛꯎ ꯍꯥꯏꯖꯔꯤꯕ꯫" ꯈꯝꯕꯤ ꯃꯊꯃꯣꯏꯗꯨ ꯄꯨꯕ ꯉꯝꯂꯛꯇ꯭ꯔꯦ꯫ ꯑꯗꯨꯕꯨ ꯇꯨꯃꯤꯟ ꯋꯥꯗꯤ ꯃꯆꯦꯠ ꯑꯃꯠꯇ ꯍꯥꯏꯗ ꯐꯝꯂꯤꯕꯤ ꯃꯆꯥꯗ ꯅꯨꯡꯁꯤꯅ ꯆꯤꯡꯅ ꯌꯦꯡꯖꯩ꯫ ꯃꯃꯥ ꯑꯣꯏꯕꯤ ꯃꯍꯥꯛꯅ ꯌꯥꯔꯦ ꯍꯥꯏꯗꯨꯅ ꯃꯅꯤꯡ ꯇꯝꯅ ꯍꯥꯏꯗꯣꯛꯄ ꯉꯝꯗ꯭ꯔꯦ꯫ ꯑꯗꯨꯕꯨ ꯎꯄꯥꯏꯗꯤ ꯂꯩꯇꯕꯅ ꯈꯣꯟꯖꯦꯜꯗꯨ ꯌꯥꯝ ꯇꯞꯅ ꯍꯥꯏꯔꯛꯏ, "ꯐꯔꯦ, ꯐꯔꯦ, ꯅꯍꯥꯛꯅ ꯍꯧꯖꯤꯛ ꯂꯩꯔꯤꯕ ꯏꯪꯈꯣꯜꯁꯦ ꯂꯧꯔꯣ꯫ ꯃꯁꯤ ꯅꯠꯇꯅ ꯏꯇꯩꯃꯒꯤ ꯎꯄꯥꯏ ꯂꯩꯒꯗꯕ ꯃꯥꯟꯗ꯭ꯔꯦ ꯏꯕꯨꯡꯉꯣ꯫" "ꯍꯥ, ꯑꯗꯨꯗꯤ ꯏꯇꯩꯃ, ꯍꯌꯦꯡꯁꯤ ꯑꯩ ꯏꯪꯈꯣꯜꯁꯦ ꯑꯩꯒꯤ ꯃꯤꯡꯗ ꯅꯃꯥ ꯍꯦꯛꯇ ꯑꯣꯟꯊꯣꯛꯆꯔꯒꯦ꯫ ꯑꯗꯨꯗꯤ ꯅꯅꯥꯎ ꯑꯃꯨꯛ ꯌꯧꯖꯔꯦꯀꯣ ꯏꯇꯩꯃ꯫" "ꯐꯔꯦ, ꯌꯧꯔꯣ, ꯌꯧꯔꯣ꯫" ꯂꯩꯁꯅꯥ ꯃꯄꯨꯛꯅꯤꯡ ꯅꯨꯡꯁꯤꯔꯛꯇꯨꯅ ꯃꯈꯣꯜꯗꯤ ꯊꯣꯛꯇ ꯇꯨꯃꯤꯟ ꯍꯤꯛ ꯍꯤꯛ ꯀꯞꯂꯤ꯫ ꯃꯆꯥꯒꯤ ꯃꯇꯧ ꯎꯕꯗ ꯃꯃꯥ ꯑꯣꯏꯕꯤ ꯃꯍꯥꯛꯁꯨ ꯈꯥꯡꯕ ꯉꯝꯗ ꯃꯆꯥꯕꯨ ꯅꯨꯡꯁꯤꯅ ꯊꯦꯝꯖꯤꯟꯕꯤꯔꯤ꯫ "ꯏꯃꯥꯒꯤ ꯏꯕꯦꯝꯃ, ꯀꯔꯤꯒꯤ ꯀꯞꯂꯤꯕꯅꯣ? ꯀꯞꯀꯅꯨ ꯏꯆꯥꯁꯤꯗꯤ꯫ ꯏꯆꯥꯒꯤꯗꯃꯛ ꯏꯃꯥ ꯂꯩꯔꯤꯕꯁꯤꯗꯤ꯫ ꯇꯣꯛꯂꯣ, ꯀꯞꯂꯅꯨ꯫ ꯏꯃꯥ ꯏꯆꯥ ꯀꯟꯅ ꯍꯣꯠꯅꯔꯒ ꯃꯁꯤꯗꯒꯤ ꯍꯦꯟꯕ ꯑꯃ ꯂꯩꯔꯒ ꯂꯣꯏꯔꯦꯗꯅ꯫" "ꯏꯃꯥ, ꯏꯪꯈꯣꯜ ꯃꯆꯦꯠ ꯑꯁꯤꯗꯒꯤ ꯏꯃꯥ ꯏꯆꯥꯅ ꯃꯅꯥ ꯃꯁꯤꯡ ꯈꯔ ꯊꯥꯖꯔꯒ ꯃꯗꯨꯗꯒꯤ ꯐꯪꯂꯛꯄ ꯁꯦꯜ ꯑꯗꯨꯅ ꯅꯣꯡꯃꯇ ꯑꯣꯏꯔꯕꯁꯨ ꯏꯃꯥ ꯑꯩꯈꯣꯏꯗꯒꯤ ꯆꯔꯥ ꯄꯨꯖꯔꯝꯕꯅꯤ꯫ ꯍꯧꯖꯤꯛꯇꯤ ꯑꯩꯈꯣꯏꯒꯤꯅꯤ ꯍꯥꯏꯕꯗ ꯀꯔꯤꯁꯨ ꯂꯩꯇ꯭ꯔꯦ꯫ ꯏꯃꯥ, ꯑꯩꯈꯣꯏ ꯃꯐꯝꯁꯦ ꯊꯥꯗꯣꯛꯂꯝꯂꯒ ꯀꯗꯥꯏꯗꯅꯣꯃ ꯂꯩꯈ꯭ꯔꯁꯦ꯫ ꯑꯩ ꯃꯈꯣꯏꯒ ꯄꯨꯟꯅ ꯂꯩꯃꯤꯟꯅꯕꯁꯦ ꯌꯥꯝ ꯀꯤꯁꯤꯜꯂꯛꯑꯦ, ꯏꯃꯥ꯫" "ꯃꯗꯨ ꯌꯥꯗꯦ꯫ ꯃꯐꯝ ꯑꯁꯤ ꯅꯪ ꯄꯥꯕꯨꯡꯅ ꯌꯥꯝ ꯋꯥꯅ ꯍꯣꯠꯅꯗꯨꯅ ꯌꯨꯝ ꯑꯁꯤ ꯁꯥꯔꯝꯕꯅꯤ꯫ ꯏꯃꯥꯅ ꯉꯁꯤꯐꯥꯎ ꯊꯧꯅꯥ ꯑꯣꯏꯔꯤꯕꯁꯤ ꯌꯨꯝ ꯑꯁꯤꯒꯤ ꯃꯄꯥꯜꯅꯅꯤ꯫ ꯃꯍꯥꯛꯅ ꯂꯩꯇ꯭ꯔꯕꯁꯨ ꯌꯨꯝ ꯑꯁꯤ ꯅꯍꯥꯛꯀꯤ ꯄꯥꯕꯨꯡꯅ ꯏꯃꯥ ꯏꯆꯥꯒꯤ ꯅꯥꯛꯇ ꯂꯦꯡꯗꯅ ꯂꯩꯔꯤ ꯈꯟꯗꯨꯅ ꯏꯃꯥꯅ ꯉꯁꯤꯐꯥꯎ ꯊꯧꯅꯥ ꯂꯩꯅ ꯏꯆꯥꯕꯨ ꯆꯥꯎꯅꯕ ꯌꯣꯛꯂꯛꯄꯅꯤ꯫ ꯏꯃꯥꯒꯤ ꯏꯕꯦꯝꯃ, ꯐꯔꯦ, ꯏꯃꯥ ꯏꯆꯥꯒꯤꯅꯦ ꯂꯥꯏꯕꯛꯀꯤ ꯅꯣꯡꯗꯝꯅꯤ ꯈꯜꯂꯁꯤ꯫ ꯏꯃꯥ, ꯑꯩꯁꯨ ꯏꯃꯥꯒꯨꯝ ꯊꯧꯅꯥ ꯂꯩꯕꯤ ꯑꯣꯏꯖꯒꯦꯀꯣ꯫ ꯅꯆꯥ ꯑꯩꯁꯦ ꯀꯌꯥꯗ ꯂꯥꯏꯕꯛ ꯐꯕꯤ ꯃꯆꯥꯅꯣ꯫ ꯏꯃꯥ ꯅꯍꯥꯛꯄꯨ ꯑꯩꯒꯤ ꯏꯃꯥ ꯑꯣꯏꯅ ꯐꯪꯖꯕꯁꯦ ꯃꯄꯣꯛ ꯃꯄꯣꯛ ꯈꯨꯗꯤꯡꯒꯤ ꯏꯃꯥ ꯅꯍꯥꯛꯀꯤ ꯅꯆꯥ ꯑꯣꯏꯅ ꯄꯣꯛꯆꯒꯦꯀꯣ꯫ ꯃꯁꯤꯗꯗꯤ ꯏꯃꯥꯅ ꯅꯆꯥꯗ ꯊꯧꯖꯥꯜ ꯄꯤꯕꯤꯌꯨ ꯏꯃꯥ꯫ ꯑꯣꯏꯖꯔꯣ, ꯑꯣꯏꯖꯔꯣ, ꯏꯃꯥꯒꯤ ꯏꯕꯦꯝꯃ꯫ ꯃꯄꯣꯛ ꯃꯄꯣꯛ ꯈꯨꯗꯤꯡ ꯏꯆꯥꯕꯨꯅꯦ ꯏꯃꯥꯒꯤ ꯏꯆꯥ ꯑꯣꯏꯅ ꯐꯪꯖꯒꯦꯀꯣ꯫ ꯏꯃꯥ ꯏꯆꯥ ꯃꯄꯣꯛ ꯃꯄꯣꯛ ꯈꯨꯗꯤꯡꯗ ꯏꯃꯥ ꯏꯆꯥ ꯑꯣꯏꯅ ꯇꯝꯂꯕ ꯑꯣꯏꯔꯁꯅꯨ ꯃꯄꯨ ꯃꯥꯅ꯫ ꯑꯁꯤ ꯍꯥꯏꯔꯒ ꯃꯃꯥ ꯃꯆꯥ ꯑꯅꯤꯗꯨ ꯄꯦꯟꯅ ꯀꯞꯃꯤꯟꯅꯔꯦ꯫ ꯑꯃꯨꯕꯅ, "ꯑꯩ ꯃꯃꯥ, ꯇꯥꯕ꯭ꯔꯥ? ꯂꯥꯎꯅꯦ ꯅꯪꯕꯣ꯫ ꯌꯥꯝ ꯅꯨꯡꯉꯥꯏ ꯄꯥꯎ ꯑꯃ ꯇꯝꯕꯤꯒꯦꯅꯦ ꯅꯪꯕꯣ꯫" ꯑꯃꯨꯕꯤꯅ, "ꯀꯔꯤ ꯂꯩꯔꯒꯦ ꯌꯥꯝ ꯍꯔꯥꯎꯅ ꯀꯧꯕꯤꯔꯛꯂꯤꯕꯁꯤꯕꯣ? ꯁꯦꯜꯒ ꯌꯥꯝꯅ ꯄꯤꯔꯛꯀꯗꯕ ꯍꯦꯛ ꯃꯥꯜꯂꯤꯗ꯫" "ꯍꯩ, ꯃꯁꯤꯒꯤ ꯅꯨꯄꯤꯁꯤ ꯃꯥꯒꯤ ꯃꯃꯤꯠ ꯑꯁꯤꯗ ꯁꯦꯜꯇ ꯎꯔꯒ ꯂꯩꯔꯕ꯭ꯔꯥ ꯈꯪꯗꯦ ꯇꯧꯔꯤꯁꯦ꯫ ꯃꯃꯩꯊꯪꯗꯗꯤ ꯅꯋꯥ ꯅꯄꯨꯔꯣꯏꯕꯩꯁꯨ ꯁꯦꯟꯐꯨ ꯑꯣꯏꯅ ꯎꯔꯝꯒꯅꯤꯀꯣ ꯅꯪ꯫" "ꯀꯩꯅꯣ ꯍꯥꯏꯒꯗꯧ ꯋꯥꯗꯤ ꯁꯨꯛꯍꯥꯏ ꯍꯥꯏꯗꯦ꯫ ꯋꯥꯁꯣꯏ ꯉꯥꯡꯂꯒ ꯍꯦꯛ ꯂꯩꯔꯗꯅ꯫ ꯊꯕꯛꯇꯣ ꯃꯥꯏ ꯄꯥꯛꯄꯤꯔꯛꯂꯕ꯭ꯔꯥ ꯍꯥꯏꯕꯅꯤ꯫" "ꯍꯣꯏꯅꯦ, ꯑꯩꯅ ꯆꯠꯄꯗꯕꯨ ꯃꯥꯏ ꯄꯥꯛꯇꯦ ꯍꯥꯏꯕ꯭ꯔꯣ? ꯍꯧꯖꯤꯛꯇꯤ ꯏꯪꯈꯣꯜ ꯑꯁꯤꯁꯨ ꯑꯩꯈꯣꯏꯒꯤ ꯑꯣꯏꯔꯦꯗꯅ꯫ ꯌꯨꯝꯐꯝ ꯑꯁꯤꯗ ꯃꯉꯥꯏꯔꯦ꯫ ꯑꯁꯤꯁꯨ ꯇꯞꯅ ꯇꯞꯅ ꯂꯧꯁꯤꯟꯁꯤ꯫ ꯍꯥꯊꯨ ꯍꯥꯊꯨ ꯇꯧꯔꯨꯕ ꯌꯥꯕ ꯅꯠꯇꯦꯀꯣ ꯃꯃꯥ꯫" "ꯅꯨꯡꯉꯥꯏꯔꯦꯗ ꯑꯣꯟꯊꯣꯛꯅ꯫ ꯃꯁꯤꯗ ꯇꯥꯅꯕ ꯍꯥꯏꯗꯅ ꯑꯩꯅ ꯁꯤꯟꯕ ꯈꯨꯖꯤꯟ ꯊꯧꯔꯥꯡꯅꯤ ꯀꯩꯅꯣ꯫ ꯃꯁꯤ ꯄꯨꯝꯕꯁꯦ ꯑꯩꯅ ꯍꯥꯏꯕꯗ ꯃꯈꯣꯏ ꯄꯥꯕꯨꯡꯅ ꯏꯜꯂꯝꯗ꯭ꯔꯕ꯫ ꯃꯈꯣꯏꯒꯤ ꯃꯔꯜ ꯃꯊꯨꯝꯁꯦ ꯑꯩꯈꯣꯏꯅ ꯐꯪꯕꯒꯤ ꯋꯥ ꯂꯩꯇꯦꯀꯣ꯫ ꯃꯁꯤ ꯄꯨꯝꯅꯃꯛꯁꯦ ꯅꯅꯥꯏ ꯑꯣꯏꯕꯤ ꯑꯩꯒꯤ ꯀꯣꯛꯅꯤ, ꯅꯠꯇ꯭ꯔꯣ?" "ꯃꯥꯅꯤ, ꯃꯥꯅꯤ꯫ ꯑꯩꯒꯤ ꯅꯨꯄꯤꯁꯦ ꯑꯩꯒꯤ ꯏꯐꯝꯗꯗꯤ ꯁꯅꯥꯗꯒꯤ ꯍꯦꯟꯕꯤ ꯃꯅꯤ ꯃꯨꯛꯇꯥꯅꯤ ꯀꯩꯅꯣ꯫ ꯅꯪꯁꯦ ꯑꯩꯒꯤ ꯅꯨꯄꯤ ꯑꯣꯏꯅ ꯇꯝꯕꯤꯔꯝꯂꯤꯕ ꯂꯥꯏꯁꯦ ꯃꯁꯛꯀ ꯎꯔꯝꯂꯕꯗꯤ ꯆꯥꯛ ꯆꯔꯥ ꯄꯤꯖꯕ ꯌꯥꯕꯖꯥꯠꯅꯤꯀꯣ꯫ ꯐꯈ꯭ꯔꯕ ꯂꯥꯏꯅꯤꯀꯣ ꯃꯃꯥ꯫ ꯑꯩ, ꯑꯗꯨ ꯉꯥꯏꯈꯣ, ꯅꯆꯥꯅꯨꯄꯥꯗꯨꯗꯤ ꯃꯁꯛ ꯎꯗꯦ꯫ ꯀꯗꯥꯏꯗ ꯑꯃꯨꯛ ꯆꯠꯈ꯭ꯔꯦ ꯍꯥ?" "ꯀꯩꯅꯣ, ꯃꯤ ꯄꯥꯈꯪꯅꯤ ꯀꯩꯅꯣ꯫ ꯀꯣꯏꯖꯁꯅꯨ꯫ ꯍꯧꯖꯤꯛ ꯀꯣꯏꯍꯧꯗꯅ ꯅꯨꯄꯤ ꯑꯉꯥꯡ ꯂꯩꯔꯕ ꯀꯥꯟꯗ ꯀꯣꯏꯕ ꯌꯥꯗꯧꯔꯤꯕ꯭ꯔꯣ? ꯏꯆꯥ ꯃꯊꯟꯇꯅꯤ꯫ ꯃꯥꯅ ꯇꯧꯅꯤꯡꯕ ꯇꯧꯁꯅꯨ꯫ ꯏꯆꯥꯁꯤꯒꯤꯗꯃꯛꯇꯅꯤ ꯉꯁꯤ ꯑꯩꯈꯣꯏꯅ ꯍꯤꯡꯂꯤꯕꯁꯦ꯫ ꯃꯈꯣꯏ ꯄꯥꯕꯨꯡ ꯋꯥꯈꯜ ꯇꯥꯕꯤꯌꯨ꯫" "ꯍꯣꯏ, ꯍꯣꯏ, ꯐꯔꯦ꯫ ꯏꯆꯥꯅ ꯑꯄꯥꯝꯕ ꯇꯧꯖꯔꯁꯅꯨꯀꯣ꯫ ꯑꯩꯅ ꯉꯁꯤ ꯇꯥꯟꯁꯤꯜꯂꯤꯕ ꯏꯔꯤꯜ ꯏꯊꯨꯝ ꯃꯌꯥꯝꯁꯦ ꯏꯆꯥ ꯑꯁꯤ ꯈꯛꯇꯒꯤꯅꯤꯅꯦ, ꯀꯅꯥꯒꯤꯁꯨ ꯅꯠꯇꯦ ꯀꯩꯅꯣ꯫" "ꯍꯣ, ꯑꯗꯨꯅꯕꯨ ꯍꯥꯏꯖꯔꯤꯕꯁꯤꯅꯤ ꯑꯩꯁꯨ꯫" ꯑꯁꯤ ꯍꯥꯏꯔꯒ ꯑꯅꯤꯗꯨ ꯌꯥꯝ ꯊꯋꯥꯏ ꯇꯥꯅ ꯅꯣꯛꯃꯤꯟꯅꯔꯤ꯫ ꯅꯨꯃꯤꯗꯥꯡ ꯋꯥꯏꯔꯝꯒꯤ ꯇꯥꯟꯖꯥꯅꯤ꯫ ꯊꯣꯏꯕ ꯂꯝꯄꯥꯛꯇ ꯃꯇꯥꯎ ꯊꯣꯏꯍꯦꯟ ꯂꯥꯛꯄ ꯉꯥꯏꯗꯨꯅ ꯂꯩꯔꯤ꯫ ꯊꯣꯏꯍꯦꯟ ꯁꯥꯂꯨ ꯑꯉꯥꯡꯕ ꯃꯆꯨꯒꯤ ꯐꯨꯔꯤꯠ ꯑꯃ ꯂꯤꯠꯇꯨꯅ ꯅꯣꯛꯐꯦꯠ ꯅꯣꯛꯐꯦꯠ ꯇꯧꯗꯨꯅ ꯃꯇꯥꯎꯒꯤ ꯅꯥꯛꯇ ꯂꯥꯛꯂꯤ꯫ ꯊꯣꯏꯕ ꯃꯇꯥꯎꯒꯤ ꯃꯑꯣꯡ ꯑꯗꯨ ꯎꯕꯗ ꯃꯃꯤꯠꯇꯨ ꯂꯥꯎꯊꯣꯛꯂꯒ ꯌꯦꯡꯂꯒ ꯂꯩꯔꯤ ꯇꯨꯃꯤꯟ꯫ ꯊꯣꯏꯍꯦꯟꯅ, "ꯍꯣꯏ ꯏꯇꯥꯎ ꯊꯣꯏꯕ, ꯀꯩꯅꯣ? ꯑꯩꯕꯨ ꯑꯃꯨꯛꯇ ꯎꯗ꯭ꯔꯤꯕ ꯃꯤꯗꯧꯅ ꯆꯥꯗꯧꯒ ꯌꯦꯡꯉꯤꯗꯨꯅ? ꯑꯩꯁꯤꯕꯨ ꯏꯇꯥꯎꯒꯤ ꯃꯤꯠꯇ ꯅꯨꯄꯤ ꯑꯣꯏꯅꯒ ꯎꯔꯕ꯭ꯔꯥ ꯍꯥꯏꯕ? ꯍꯥ? ꯀꯩꯅꯣ ꯇꯧꯔꯛꯏꯗꯨꯅ?" "ꯍꯣꯏ ꯃꯥ, ꯑꯩ ꯁ꯭ꯋꯥꯏꯗꯒꯤ ꯅꯠꯆꯗ꯭ꯔꯦꯀꯣ꯫" "ꯀꯩꯅꯣ ꯅꯪꯅ ꯑꯩ ꯎꯔꯒ ꯅꯣꯛꯏꯗꯨꯅ? ꯑꯩꯅ ꯉꯁꯤꯈꯛ ꯈꯔ ꯏꯁꯥ ꯅꯥꯟꯅꯒ ꯂꯥꯛꯄꯁꯤꯗ ꯅꯪ ꯀꯜꯂꯛꯏꯔꯕ? ꯍꯥ? ꯀꯜꯂꯛꯆꯧ꯫ ꯆꯝꯐꯨꯠ ꯅꯨꯄꯤꯅ ꯄꯥꯝꯕꯤꯗꯕꯁꯤꯗꯤ꯫" "ꯍꯣꯏ, ꯍꯣꯏ, ꯀꯜꯂꯛꯏꯕ ꯑꯩꯈꯣꯏꯗꯤ, ꯈꯪꯕ꯭ꯔꯣ? ꯑꯗꯣ ꯏꯇꯥꯎꯅ ꯅꯁꯥ ꯌꯥꯝ ꯅꯥꯟꯅ ꯂꯥꯛꯏꯁꯤꯕꯨ ꯀꯗꯥꯏ ꯆꯠꯂꯨꯁꯤ ꯍꯥꯏꯅꯣꯕ? ꯀꯔꯝꯕ ꯃꯐꯝꯗ ꯀꯣꯏꯔꯨꯁꯤ ꯍꯥꯏꯅꯣ? ꯑꯗꯣ ꯏꯇꯥꯎꯒꯤ ꯐꯨꯔꯤꯠ ꯃꯆꯨꯗꯣ ꯌꯥꯝ ꯐꯖꯩ꯫ ꯌꯥꯝ ꯆꯥꯟꯅꯈ꯭ꯔꯦꯕ, ꯑꯁꯦꯡꯕ, ꯑꯣꯟꯊꯣꯛꯅ ꯆꯥꯟꯅꯈ꯭ꯔꯦ꯫ ꯊꯥꯒꯠꯂꯤꯔ ꯁꯤꯊꯩꯔ ꯈꯪꯗ꯭ꯔꯦ꯫ ꯍꯣꯏ, ꯑꯗꯣ ꯉꯔꯥꯡ ꯃꯪꯗꯅꯦ ꯃꯁꯛ ꯌꯥꯝ ꯐꯖꯕꯤ ꯅꯨꯄꯤ ꯑꯃꯒ ꯅꯨꯡꯁꯤ ꯋꯥꯔꯤ ꯁꯥꯟꯅꯔꯝꯂꯤꯕ꯫ ꯑꯗ ꯃꯥꯅ, 'ꯇꯥ ꯊꯣꯏꯍꯦꯟ, ꯑꯩꯅ ꯇꯥ ꯊꯣꯏꯍꯦꯟꯗ ꯌꯥꯝ ꯂꯤꯠꯍꯟꯅꯤꯡꯕ ꯐꯨꯔꯤꯠ ꯃꯆꯨ ꯑꯃ ꯂꯩ꯫ ꯃꯗꯨ ꯂꯤꯠꯂꯕꯗꯤ ꯑꯩꯈꯣꯏꯅꯤ ꯅꯨꯡꯁꯤ ꯄꯟꯊꯨꯡ ꯁꯣꯏꯅ ꯑꯣꯏꯒꯅꯤ' ꯍꯥꯏꯔꯛꯏꯕ, ꯈꯪꯕ꯭ꯔꯥ? ꯑꯗ ꯑꯩꯅ ꯃꯥꯒ ꯊꯨꯡꯅꯅꯤꯡꯃꯟꯗꯅ ꯐꯨꯔꯤꯠꯁꯦ ꯃꯤꯉꯣꯟꯗꯒꯤ ꯋꯥꯏꯔꯒ ꯂꯤꯠꯂꯛꯂꯤꯕꯅꯤ ꯁꯤꯁꯨ꯫" "ꯍꯥ? ꯇꯥꯏꯕꯪꯒꯤ ꯅꯨꯄꯤ ꯅꯠꯇꯕ, ꯃꯪꯂꯥꯟꯒꯤ ꯅꯨꯄꯤ?" "ꯑꯣ, ꯂꯣꯏꯔꯦꯍꯦ ꯏꯇꯥꯎꯅ꯫ ꯅꯨꯄꯤꯗꯣ ꯃꯪꯗ ꯀꯣꯏꯔꯣ, ꯑꯗꯨꯒꯅꯦ ꯃꯪꯗ ꯑꯗꯨꯝ ꯂꯧꯔꯣ꯫ ꯑꯗꯨꯃꯥꯏꯅ ꯇꯧꯔꯗꯤ ꯁꯦꯜꯁꯨ ꯇꯤꯡꯂꯔꯣꯏ ꯂꯨꯍꯣꯡꯕꯒꯤ꯫ ꯑꯗꯨꯅ ꯐꯔꯦ꯫ ꯁꯛꯇꯥꯁꯤꯒ, ꯀꯨꯆꯨ ꯃꯇꯥꯁꯤꯒ, ꯐꯨꯔꯤꯠ ꯃꯆꯨꯁꯤꯒ ꯐꯖꯔꯦ꯫ ꯀ꯭ꯋꯥꯛꯅ ꯑꯉꯥꯡꯕ ꯀꯣꯔꯥꯡ ꯃꯄꯥꯜ ꯇꯣꯡꯕꯗꯣ ꯑꯗꯨ ꯌꯥꯝ ꯃꯥꯜꯂꯦ, ꯌꯥꯝ ꯄꯛꯆꯩꯀꯣ꯫" "ꯍꯦꯔꯥ, ꯑꯗꯨꯗꯤ ꯅꯪꯁꯨ ꯍꯥꯏꯃꯜꯂꯤꯗꯅ꯫ ꯏꯇꯥꯎ, ꯑꯩꯕꯨ ꯌꯥꯝ ꯊꯤꯕꯒꯤ ꯃꯑꯣꯡꯗ꯫ ꯑꯩꯁꯨ ꯑꯗꯨꯝ ꯌꯥꯕꯅꯤ ꯀꯩꯅꯣ꯫ ꯀꯨꯆꯨꯗꯕꯨ ꯈꯔ ꯃꯝꯈꯤꯕꯩ ꯋꯥꯅꯤ꯫ ꯑꯩꯁꯨ ꯅꯨꯄꯥꯅꯤ ꯀꯩꯅꯣ, ꯑꯗꯨꯁꯨ ꯄꯥꯈꯪ꯫ ꯆꯍꯤ 40 ꯁꯨꯔꯕ ꯄꯥꯈꯪꯅꯤ ꯀꯩꯅꯣ, ꯅꯠꯇ꯭ꯔꯣ? ꯏꯇꯥꯎꯒꯤ ꯋꯥꯍꯩꯗꯣ ꯑꯩꯉꯣꯟꯗ ꯄꯥꯜꯂꯤꯀꯣ꯫ ꯏꯇꯥꯎꯗ ꯍꯥꯏꯕ ꯅꯠꯇꯦ, ꯑꯩꯈꯣꯏꯅꯤꯗ ꯍꯥꯏꯕꯅꯤ꯫ ꯑꯗꯨꯗꯤ ꯑꯩꯈꯣꯏꯅꯤꯁꯤꯗꯤ ꯇꯥꯏꯕꯪꯄꯥꯟ ꯁꯦꯕꯥꯠꯅꯕ, ꯃꯥꯂꯦꯝ ꯈꯣꯡꯒꯥꯎꯅꯕ ꯍꯥꯏꯗꯣ ꯇꯥꯔꯦꯅꯦ ꯍꯥꯏꯁꯤꯗꯤ, ꯍꯥ? ꯑꯗ ꯇꯥꯏ꯫" ꯑꯁꯤ ꯍꯥꯏꯅꯔꯒ ꯑꯅꯤꯗꯨ ꯌꯥꯝ ꯀꯟꯅ ꯍꯦꯛꯇ ꯅꯣꯛꯂꯤ, ꯊꯋꯥꯏ ꯌꯥꯝ ꯇꯥꯅ꯫ ꯀꯔꯝꯕ ꯃꯇꯝꯗ, ꯀꯔꯝꯕ ꯄꯨꯡꯐꯝꯗ ꯂꯣꯏꯈꯤꯅꯤ ꯈꯪꯗꯕ ꯍꯦ ꯇꯥꯏꯕꯪ ꯈꯣꯡꯆꯠ꯫ ꯅꯍꯥꯛꯁꯦ ꯑꯣꯟꯊꯣꯛꯅꯁꯨ ꯃꯤꯅꯨꯡꯁꯤ ꯍꯩꯇꯦꯗ꯫ ꯑꯋꯥꯕ ꯄꯣꯠꯂꯨꯝ ꯄꯨꯔꯤꯕꯤ ꯀꯅꯥꯒꯨꯝꯕꯤ ꯑꯃꯅꯗꯤ ꯅꯍꯥꯛꯁꯦ ꯋꯥꯔꯧꯖꯩ꯫ ꯇꯨꯃꯤꯟ ꯀꯅꯥ ꯈꯪꯍꯟꯗ ꯎꯍꯟꯗ ꯋꯥꯔꯧꯖꯕ ꯈꯛꯇꯅꯤ꯫ ꯀꯔꯤ ꯎꯄꯥꯏ ꯂꯩꯔꯨꯈꯤꯅꯤ ꯅꯍꯥꯛꯀꯤ ꯅꯐꯝꯗ? ꯄꯥꯛꯂꯕ ꯄꯨꯟꯁꯤꯒꯤ ꯍꯤꯃꯥꯏꯁꯦ ꯆꯨꯝꯒꯦ ꯈꯟꯖꯩ, ꯑꯗꯨꯕꯨ ꯃꯥꯂꯪ ꯁꯥꯍꯨꯝ ꯑꯀꯟꯕ ꯃꯥꯒꯤ ꯏꯊꯛ ꯏꯄꯣꯝꯅ ꯀꯟꯈꯤꯕꯅ ꯍꯨꯝꯗꯨꯅ ꯄꯨꯕꯤꯈꯤ, ꯃꯥꯏꯀꯩ ꯁꯂꯥꯏ ꯈꯪꯗ ꯄꯨꯗꯨꯅ ꯆꯠꯈꯤ꯫ ꯄꯟꯊꯨꯡꯐꯝ ꯂꯩꯇꯕ ꯃꯐꯝ ꯑꯗꯨꯗ꯫ ꯑꯃꯨꯛꯁꯨ ꯍꯥꯏꯒꯦ, ꯄꯨꯟꯁꯤ ꯀꯧꯕ ꯅꯍꯥꯛꯁꯦ ꯏꯄꯥꯛ ꯏꯌꯥꯏꯗ ꯀꯥꯕ ꯀꯣꯡꯒꯣꯜꯅꯤ꯫ ꯀꯥꯏꯈꯤꯕ ꯃꯇꯝꯗ ꯑꯗꯨꯃꯛ ꯂꯣꯏꯈꯤꯕ ꯄꯨꯟꯁꯤ ꯈꯣꯡꯆꯠ ꯑꯁꯤꯁꯨ꯫ ꯑꯋꯥꯕꯒꯤ ꯃꯊꯛꯇ ꯑꯋꯥꯕ ꯑꯃ, ꯂꯩꯁꯅꯥꯒꯤ ꯃꯃꯥ ꯈꯝꯕꯤ ꯃꯁꯥ ꯌꯥꯝ ꯀꯟꯅ ꯅꯥꯗꯨꯅ ꯂꯩꯔꯦ꯫ ꯂꯩꯁꯅꯥ ꯇꯧꯐꯝ ꯈꯪꯗ ꯇꯨꯃꯤꯟ ꯇꯥꯁꯤꯟꯗꯨꯅ ꯀꯞꯂꯤ, ꯃꯈꯣꯜ ꯊꯣꯛꯇ꯫ ꯎꯄꯥꯏ ꯂꯩꯇ꯭ꯔꯦ ꯅꯨꯄꯤꯖꯥ ꯑꯣꯏꯕꯤ ꯃꯍꯥꯛꯀꯤ꯫ ꯂꯩꯁꯅꯥ ꯑꯁꯨꯝ ꯀꯞꯂꯝꯕꯗꯒꯤ ꯐꯨꯛ ꯍꯧꯒꯠꯇꯨꯅ ꯃꯈꯨꯔꯥ ꯑꯣꯏꯔꯤꯕ ꯑꯃꯨꯕꯒꯤ ꯅꯥꯛꯇ ꯂꯥꯛꯂꯤ꯫ "ꯏꯇꯣꯟ, ꯏꯟꯗꯣꯝꯆꯥ, ꯑꯩꯅꯦ ꯂꯩꯁꯅꯥꯅꯦ, ꯃꯄꯥꯟꯗ ꯑꯝꯇ ꯊꯣꯛꯄꯤꯔꯛꯎꯕ꯫" "ꯍꯩ, ꯂꯩꯁꯅꯥ, ꯀꯔꯤ ꯂꯩꯔꯦ? ꯅꯍꯥꯛꯅ ꯇꯥꯍ ꯇꯥꯍ ꯂꯥꯛꯏꯁꯤꯕꯣ?" "ꯏꯟꯗꯣꯝꯆꯥ, ꯏꯇꯣꯟꯕꯨ ꯂꯩꯇꯕ꯭ꯔꯥ? ꯑꯩ ꯏꯇꯣꯟꯗ ꯋꯥꯐꯝ ꯑꯝꯇ ꯍꯥꯏꯖꯒꯦ ꯂꯥꯛꯆꯕꯅꯤ꯫" "ꯅꯪꯅ ꯍꯥꯏꯅꯤꯡꯂꯤꯕꯗꯣ ꯍꯦꯛꯇ ꯍꯥꯏꯌꯨꯅꯦ꯫ ꯅꯇꯣꯟꯗꯣ ꯊꯕꯛ ꯆꯠꯈꯤꯌꯦ, ꯂꯩꯇꯦꯅꯦ꯫" "ꯑꯗꯨꯗꯤ ꯏꯟꯗꯣꯝꯆꯥꯗ ꯑꯗꯨꯝ ꯍꯥꯏꯖꯔꯒꯦ꯫ ꯏꯃꯥꯗꯣ ꯅꯥꯗꯨꯅ ꯂꯩꯕ ꯊꯥ ꯑꯃ ꯐꯥꯖꯤꯜꯂꯛꯀꯗꯧꯔꯦ꯫ ꯐꯕ ꯀꯧꯕ ꯂꯩꯇ꯭ꯔꯦ꯫ ꯃꯁꯥꯗꯨꯁꯨ ꯌꯥꯝ ꯁꯣꯟꯖꯤꯟꯈ꯭ꯔꯦ꯫ ꯑꯗꯨꯅ ꯅꯆꯥ ꯎꯄꯥꯏ ꯑꯝꯇ ꯂꯩꯖꯗ꯭ꯔꯦ꯫ ꯏꯟꯗꯣꯝꯆꯥꯅ ꯁꯦꯜ ꯈꯔꯗ ꯃꯇꯦꯡ ꯄꯥꯡꯕꯤ꯫ ꯅꯆꯥꯅ ꯉꯝꯅꯕ ꯁꯤꯡꯖꯒꯦ꯫" ꯑꯃꯨꯕꯤ ꯃꯊꯃꯣꯏꯗ ꯃꯣꯃꯣꯟ ꯅꯣꯛꯆꯩ꯫ "ꯏꯍꯦ, ꯏꯆꯦ ꯉꯝꯗ꯭ꯔꯦ ꯍꯥꯏꯕ ꯑꯣꯟꯊꯣꯛꯏꯗ꯫ ꯑꯩꯈꯣꯏꯅꯒ ꯌꯨꯝꯗ ꯉꯥꯏꯍꯥꯛꯇ ꯂꯩꯕ ꯁꯪꯗꯕꯒ ꯑꯝꯇ ꯈꯪꯗ꯭ꯔꯦ ꯇꯧꯔꯤꯁꯦ꯫ ꯐꯔꯦ, ꯐꯔꯦ, ꯏꯟꯗꯣꯝꯆꯥꯅꯦ ꯁꯦꯜ ꯂꯧꯊꯣꯛꯂꯨꯈꯤꯒꯦ, ꯉꯥꯏꯍꯥꯛ ꯐꯝꯂꯝꯃꯨꯀꯣ꯫" ꯑꯁꯤ ꯍꯥꯏꯔꯝꯂꯒ ꯆꯪꯈ꯭ꯔꯦ꯫ ꯉꯥꯏꯍꯥꯛ ꯂꯩꯔꯒ ꯃꯈꯨꯠꯇ ꯁꯦꯜ ꯄꯥꯏꯗꯨꯅ ꯄ꯭ꯔꯞ ꯄ꯭ꯔꯞ ꯊꯣꯛꯂꯛꯏ꯫ "ꯁꯦ, ꯁꯦ, ꯂꯩꯁꯅꯥ, ꯁꯦꯜꯁꯤ ꯄꯨꯔꯣ꯫ ꯑꯗꯨꯒꯅꯦ, ꯅꯃꯥꯗꯣ ꯑꯃꯥꯏꯕ ꯑꯃ ꯀꯧꯔꯒ ꯌꯦꯡꯊꯣꯛꯍꯜꯂꯨꯀꯣ꯫ ꯑꯩꯈꯣꯏꯁꯨ ꯍꯣꯔꯦꯟ ꯂꯥꯛꯀꯦ, ꯅꯈꯣꯏ ꯏꯇꯣꯟꯒ ꯄꯨꯜꯂꯒ꯫ ꯐꯔꯦ, ꯆꯠꯅꯕ ꯇꯧꯔꯣꯀꯣ, ꯑꯩꯁꯨ ꯀꯩꯊꯦꯜ ꯐꯥꯎꯗ ꯌꯧꯔꯨꯈꯤꯒꯦ ꯑꯃꯨꯛꯇ꯫" "ꯍꯣꯏ, ꯏꯟꯗꯣꯝꯆꯥ, ꯑꯗꯨꯗꯤ ꯅꯆꯥꯕꯨ ꯆꯠꯆꯔꯒꯦ꯫" "ꯅꯨꯡꯉꯥꯏꯔꯦꯗ ꯍꯧꯖꯤꯛꯇꯤ꯫ ꯑꯩꯒꯤ ꯅꯤꯡꯕ ꯄꯨꯝꯕ ꯂꯣꯏꯅ ꯊꯨꯡꯂꯒꯅꯤ꯫ ꯃꯁꯤꯅꯤ ꯑꯄꯪꯕꯒꯤ ꯃꯔꯜ ꯑꯁꯤꯡꯕꯅ ꯆꯥꯕ ꯍꯥꯏꯔꯤꯗꯣ꯫" ꯂꯩꯁꯅꯥ ꯃꯍꯥꯛ ꯑꯃꯥꯏꯕꯤ ꯊꯔꯣ ꯄꯨꯗꯨꯅ ꯃꯌꯨꯝ ꯌꯧꯔꯛꯂꯦ꯫ ꯈꯝꯕꯤꯅ ꯍꯤꯞꯂꯤꯕ ꯀꯥ ꯇꯝꯅ ꯃꯈꯣꯏ ꯆꯪꯁꯤꯜꯂꯛꯏ꯫ ꯊꯔꯣꯅ, "ꯕꯦꯝꯃ, ꯈꯝꯕꯤ, ꯏꯅꯥꯎꯕꯨ ꯅꯥꯕ ꯌꯥꯕ꯭ꯔꯣ? ꯅꯆꯦ ꯂꯥꯛꯂꯦ꯫ ꯅꯥꯕ ꯐꯔꯅꯤꯀꯣ꯫ ꯁꯤꯁꯦ, ꯅꯈꯨꯠꯇꯣ ꯑꯃꯨꯛꯇ ꯄꯤꯔꯛꯑꯣ꯫ ꯏꯆꯦ ꯑꯃꯨꯛꯇ ꯌꯦꯡꯒꯦꯀꯣ꯫ ꯌꯥꯔꯦ, ꯌꯥꯔꯦ, ꯄꯣꯊꯥꯔꯣ꯫ ꯀꯩꯁꯨ ꯇꯧꯔꯣꯏꯗ, ꯌꯥꯝ ꯊꯨꯅ ꯐꯔꯅꯤꯗ꯫" ꯊꯔꯣꯒ ꯂꯩꯁꯅꯥꯒ ꯃꯄꯥꯟꯗ ꯊꯣꯔꯛꯏ꯫ "ꯕꯦꯝꯃ, ꯅꯃꯥꯒꯤꯁꯤ ꯃꯇꯝ ꯈꯔꯗꯤ ꯁꯣꯏꯗꯅ ꯆꯪꯂꯅꯤ꯫ ꯑꯅꯥꯕꯁꯤ ꯐꯤꯕꯝ ꯈꯖꯤꯛ ꯁꯣꯛꯆꯤꯟꯈ꯭ꯔꯦ꯫ ꯈꯔ ꯉꯟꯅ ꯌꯦꯡꯂꯝꯂꯕꯗꯤ ꯑꯁꯨꯝꯅ ꯇꯧꯔꯝꯂꯣꯏꯗꯕꯅꯤꯅꯦꯁꯦ꯫ ꯏꯃꯥꯕꯣꯛ, ꯏꯃꯥꯒꯤꯁꯤꯕꯨ ꯐꯕ ꯁꯨꯡꯉꯝ ꯉꯝꯂꯔꯣꯏꯗ꯭ꯔꯥ?" "ꯉꯝꯒꯅꯤꯅꯦ, ꯑꯗꯨꯕꯨ ꯃꯇꯝ ꯈꯔꯗꯤ ꯆꯪꯂꯒꯅꯤ꯫ ꯅꯃꯥꯒꯤ ꯑꯅꯥꯕꯁꯤ ꯈꯔ ꯆꯣꯟꯊꯅ ꯂꯩꯔꯨꯕꯅ ꯄꯥꯛ ꯍꯦꯛ ꯐꯒꯠꯄꯗꯤ ꯉꯝꯂꯔꯣꯏ꯫ ꯍꯤꯗꯥꯛ ꯊꯥꯔꯒ ꯇꯞꯅ ꯇꯞꯅ ꯐꯒꯠꯂꯛꯀꯅꯤꯀꯣ, ꯀꯔꯤꯁꯨ ꯈꯟꯒꯅꯨ꯫ ꯍꯦꯟꯅ ꯈꯟꯖꯤꯜꯂꯨꯅꯨ ꯏꯆꯥꯁꯤꯗꯤ꯫ ꯁꯦ, ꯁꯦ, ꯏꯃꯥꯕꯣꯛꯅ ꯄꯤꯔꯤꯕ ꯍꯤꯗꯥꯛ ꯃꯅꯥꯁꯤ ꯏꯁꯤꯡꯗ ꯐꯨꯠꯂꯒ ꯃꯍꯤꯗꯣ ꯅꯨꯃꯤꯠ ꯈꯨꯗꯤꯡꯒꯤ ꯆꯥꯡ ꯅꯥꯏꯅ ꯄꯤꯊꯛꯎ꯫ ꯃꯁꯤ ꯑꯩꯈꯣꯏ ꯁ꯭ꯋꯥꯏꯗꯒ ꯐꯪꯕ ꯄꯣꯠ ꯅꯠꯇꯦ, ꯇꯥꯡꯈ꯭ꯔꯕ ꯍꯤꯗꯥꯛꯅꯤ꯫ ꯐꯔꯦ, ꯉꯁꯤꯒꯤꯗꯤ ꯏꯃꯥꯕꯣꯛ ꯆꯠꯅꯕ ꯇꯧꯔꯒꯦꯀꯣ꯫ ꯆꯌꯣꯜ ꯑꯃ ꯂꯩꯔꯒ ꯑꯃꯨꯛ ꯍꯦꯛ ꯂꯥꯛꯀꯦ꯫ ꯍꯣꯏ, ꯏꯃꯥꯕꯣꯛ꯫ ꯑꯁꯨꯝꯅ ꯃꯇꯝ ꯈꯔ ꯍꯧꯈ꯭ꯔꯦ, ꯑꯗꯨꯕꯨ ꯂꯩꯁꯅꯥ ꯃꯃꯥ ꯏꯕꯦꯝꯃ ꯈꯝꯕꯤ ꯃꯁꯥꯗꯨ ꯏꯐ ꯐꯒꯠꯄꯗꯤ ꯑꯣꯏꯗ꯭ꯔꯦ꯫ ꯃꯃꯥꯕꯨ ꯂꯥꯌꯦꯡꯗꯕꯗꯤ ꯌꯥꯗꯕꯅꯤꯅ ꯃꯈꯨꯔꯥ ꯑꯃꯨꯕꯗꯒꯤ ꯁꯦꯜ ꯑꯗꯨꯃꯛ ꯂꯧꯔꯒ ꯂꯥꯌꯦꯡꯂꯦ꯫ ꯑꯁꯨꯝ ꯁꯥꯡꯅ ꯂꯥꯌꯦꯡꯂꯛꯄꯅ ꯈꯝꯕꯤ ꯇꯞꯅ ꯇꯞꯅꯁꯨ ꯃꯁꯥꯗꯨꯁꯨ ꯐꯒꯠꯂꯛꯂꯦ꯫ ꯑꯗꯨꯕꯨ ꯃꯃꯥ ꯈꯝꯕꯤ ꯂꯥꯌꯦꯡꯕꯗ ꯁꯦꯜ ꯑꯌꯥꯝꯕ ꯆꯪꯈꯤꯕꯅ ꯏꯃꯨꯡꯗꯨꯗꯤ ꯈꯝ ꯊꯦꯡꯅ ꯋꯥꯕ ꯍꯥꯏꯕꯗꯨ ꯑꯣꯏꯔꯦ꯫ ꯅꯣꯡꯃꯒꯤ ꯆꯔꯥ ꯑꯅꯤ ꯆꯥꯕ ꯐꯥꯎꯕ ꯌꯥꯝ ꯋꯥꯅ ꯆꯥꯔꯦ꯫ ꯂꯩꯁꯅꯥ ꯏꯀꯥꯏꯒꯤ ꯄꯨꯝꯕ ꯊꯥꯗꯣꯛꯇꯨꯅ ꯂꯩꯀꯥꯏꯗ ꯆꯠ ꯆꯠꯇꯨꯅ ꯐꯤ ꯁꯨꯕ, ꯀꯣꯜ ꯂꯤꯛ ꯐꯦꯡꯕꯤꯕ, ꯏꯪꯈꯣꯜꯒꯤ ꯊꯕꯛ ꯁꯨꯕ ꯈꯨꯗꯤꯡ ꯇꯧꯔꯦ꯫ ꯃꯤꯅ ꯍꯥꯏꯔꯛꯄ ꯈꯨꯗꯤꯡ ꯂꯣꯏꯅ ꯇꯧꯕꯗ ꯃꯇꯥꯔꯦ꯫ ꯂꯩꯁꯅꯥ ꯊꯕꯛꯇ ꯆꯤꯜꯍꯥꯎ ꯊꯤꯈꯤꯗ꯭ꯔꯦ, ꯃꯍꯥꯛ ꯍꯤꯡꯅꯕꯒꯤ ꯂꯥꯟꯐꯝꯗ꯫ ꯑꯌꯨꯛꯀꯤ ꯃꯇꯝꯅꯤ, ꯂꯩꯁꯅꯥ ꯐꯤ ꯁꯨꯕ ꯂꯥꯛꯂꯤ꯫ ꯃꯍꯥꯛꯅ ꯊꯕꯛ ꯁꯨꯒꯗꯧꯔꯤꯕ ꯃꯐꯝ ꯑꯁꯤꯗ ꯃꯍꯥꯛꯀ ꯂꯦꯡꯒꯥ ꯑꯣꯏꯕꯤ ꯑꯃꯁꯨ ꯂꯩ꯫ ꯂꯩꯁꯅꯥ ꯃꯐꯝ ꯑꯗꯨ ꯌꯧꯔꯗꯨꯅ ꯐꯤ ꯑꯗꯨ ꯁꯨꯕ ꯍꯧꯔꯤ꯫ ꯇꯣꯝꯕꯤꯅ, "ꯁꯦ, ꯁꯤꯒꯤꯁꯦ ꯐꯖꯅ ꯏꯁꯨ ꯇꯥꯅ ꯁꯨꯀꯣ, ꯑꯉꯧꯕ ꯉꯥꯛꯇꯅꯤ꯫ ꯂꯥꯏ ꯈꯨꯔꯨꯝꯕꯗ ꯁꯦꯠꯇꯣꯏꯅꯤꯀꯣ꯫ ꯊꯕꯛ ꯇꯧꯕꯗ ꯁꯠ ꯁꯠ ꯇꯧꯕ ꯍꯩꯌꯨꯅꯦ꯫ ꯍꯣꯔꯦꯟ ꯊꯕꯛꯇꯤ ꯌꯥꯝ ꯇꯧꯔꯝꯃꯣꯏ, ꯑꯗꯨ ꯈꯨꯠꯁꯨꯃꯟꯗꯤ ꯃꯌꯥꯝ ꯍꯦꯛꯇ ꯂꯧꯈꯤꯅꯤ꯫ ꯁꯦ, ꯁꯠ ꯁꯠ ꯇꯧꯀꯣ꯫ ꯅꯕꯨꯛ ꯊꯟꯅ ꯆꯥꯕ ꯐꯪꯒꯦ ꯍꯥꯏꯔꯕꯗꯤ ꯈꯪꯂꯕ꯭ꯔꯥ, ꯃꯤꯅꯥꯏ ꯅꯨꯄꯤꯁꯤꯗꯤ?" ꯂꯩꯁꯅꯥ ꯋꯥꯍꯩ ꯑꯁꯤꯗ ꯃꯤꯠꯂꯨ ꯄꯤꯔꯥꯡꯗꯤ ꯏꯍꯧꯔꯦ, ꯑꯗꯨꯕꯨ ꯃꯍꯥꯛ ꯇꯨꯃꯤꯟꯅ ꯈꯥꯡꯖꯤꯟꯖꯩ, ꯋꯥꯍꯩ ꯑꯃꯠꯇꯗꯤ ꯍꯥꯏꯖꯕꯒꯤ ꯄꯥꯡꯒꯜ ꯊꯧꯅꯥꯗꯤ ꯂꯩꯇꯕꯅꯤꯅ꯫ ꯃꯣꯃꯣꯟꯅ, "ꯍꯩ ꯂꯩꯁꯅꯥ, ꯅꯪꯒꯤ ꯐꯤꯗꯨ ꯁꯨꯕ ꯂꯣꯏꯔꯒꯅꯦ, ꯁꯪꯒꯣꯏꯗ ꯐꯧ ꯊꯝꯂꯝꯕꯅꯤ꯫ ꯃꯗꯣ ꯈꯔ ꯁꯨꯝꯕꯜꯗ ꯍꯥꯞꯂꯒ ꯁꯨꯗꯣꯛꯑꯝꯃꯨꯀꯣ꯫ ꯅꯪꯒꯤꯁꯨ ꯉꯁꯤꯗꯤ ꯆꯦꯡ ꯑꯣꯏꯅ ꯄꯤꯔꯒꯦ, ꯉꯁꯤꯒꯤ ꯈꯨꯠꯁꯨꯃꯜꯗꯣ꯫" "ꯍꯣꯏꯅꯦ, ꯑꯩꯅ ꯂꯣꯏꯅ ꯉꯝꯅꯕ ꯍꯣꯠꯅꯖꯔꯝꯒꯦ ꯌꯥꯅꯤ꯫" ꯂꯩꯁꯅꯥ ꯐꯤꯗꯨ ꯁꯨꯕ ꯆꯥꯝꯊꯣꯛꯄ ꯂꯣꯏꯔꯒ ꯐꯖꯅ ꯐꯧꯗꯣꯛꯂꯤ꯫ ꯍꯦꯛ ꯂꯣꯏꯕꯒ ꯁꯪꯒꯣꯏꯗ ꯂꯥꯛꯇꯨꯅ ꯐꯧ ꯑꯗꯨ ꯁꯨꯝꯕꯜꯗ ꯍꯥꯞꯂꯒ ꯁꯨꯕ ꯍꯧꯔꯤ꯫ ꯑꯁꯨꯝ ꯂꯦꯞꯇꯅ ꯇꯧꯔꯛꯄꯅ ꯊꯕꯛ ꯑꯗꯨꯁꯨ ꯄꯨꯝꯂꯣꯏ ꯂꯣꯏꯕ ꯍꯥꯏꯕꯗꯨ ꯑꯣꯏꯔꯦ꯫ ꯂꯩꯁꯅꯥ ꯐꯖꯅ ꯈꯞꯇꯣꯛꯂꯕ ꯆꯦꯡ ꯑꯗꯨ ꯄꯨꯗꯨꯅ ꯂꯥꯛꯂꯒ ꯃꯥꯡꯒꯣꯜ ꯃꯁꯤꯗ ꯊꯝꯂꯒ ꯏꯃꯨꯡꯒꯤ ꯃꯤ ꯇꯥꯅꯕ ꯀꯧꯔꯛꯏ꯫ "ꯏꯅꯦ, ꯊꯕꯛ ꯄꯨꯝꯕ ꯂꯣꯏꯖꯔꯦ, ꯃꯄꯥꯟꯁꯤꯗ ꯑꯃꯨꯛꯇ ꯊꯣꯛꯄꯤꯔꯛꯎꯕ꯫" ꯃꯣꯃꯣꯟ, ꯇꯣꯝꯕꯤ, ꯃꯃꯥ ꯃꯆꯥ ꯑꯅꯤꯗꯨ ꯊꯣꯔꯛꯏ꯫ ꯃꯣꯃꯣꯟꯅ, "ꯂꯩꯁꯅꯥ, ꯂꯣꯏꯔꯕ꯭ꯔꯣ? ꯐꯔꯦ, ꯐꯔꯦ꯫ ꯅꯪꯒꯤ ꯐꯤꯗꯣ ꯃꯈꯥꯁꯤ ꯇꯤꯡꯊꯣꯔꯛꯎ꯫ ꯆꯦꯡꯁꯦ ꯍꯥꯞꯄꯤꯒꯦꯀꯣ꯫" "ꯍꯣꯏ ꯏꯅꯦ, ꯌꯥꯅꯤ, ꯍꯥꯞꯄꯤꯔꯛꯑꯣ꯫" ꯇꯣꯝꯕꯤꯅ, "ꯏꯃꯥ, ꯆꯦꯡꯗꯨ ꯌꯥꯝꯃꯟꯈ꯭ꯔꯦ꯫ ꯊꯕꯛꯅ ꯈꯖꯤꯛꯇꯪ ꯇꯧꯔꯦ꯫ ꯑꯗꯨꯒ ꯏꯃꯥꯅ ꯄꯤꯔꯤꯕ ꯆꯦꯡꯗꯨꯅ ꯕꯣꯔꯥ ꯑꯃ꯫ ꯑꯗꯨꯃꯥꯏꯅ ꯁꯨꯝ ꯄꯤ ꯈꯪꯗꯅꯅꯦ, ꯃꯤꯅꯥꯏ ꯃꯆꯥꯁꯤꯡꯁꯦ ꯅꯋꯥ ꯉꯥꯡꯉꯛꯑꯅꯤ꯫ ꯌꯥꯔꯣꯏ, ꯌꯥꯔꯣꯏ ꯏꯃꯥ, ꯑꯗꯨꯃꯥꯏꯅ ꯇꯧꯔꯗꯤ꯫" "ꯍꯩ, ꯃꯁꯤꯗꯤ ꯀꯔꯤ ꯋꯥꯉꯥꯡ ꯁꯉꯥꯡꯅꯣꯅꯦ ꯃꯁꯤꯕꯣ? ꯑꯗꯨꯃꯥꯏꯅ ꯀꯅꯥꯅ ꯍꯥꯏꯌꯨ ꯍꯥꯏꯒꯦ? ꯍꯥ? ꯅꯣꯏꯗꯤ ꯅꯈꯨꯠꯇ ꯍꯥꯝꯂꯒ ꯆꯥꯔꯤꯕ ꯀꯣ? ꯌꯦꯡꯉꯨ, ꯅꯁꯨꯡ ꯅꯃꯥꯟꯅꯕꯤ ꯑꯁꯤꯅ ꯎꯄꯥꯏ ꯂꯩꯇꯗꯨꯅ ꯌꯨꯝꯊꯣꯡ ꯌꯨꯝꯊꯣꯡ ꯀꯣꯏꯆꯠ ꯆꯠꯇꯅ ꯑꯐꯪ ꯑꯐꯪꯕ ꯊꯕꯛ ꯁꯨꯔꯒ ꯏꯃꯨꯡ ꯄꯨꯔꯤꯕꯁꯦ ꯅꯨꯡꯁꯤꯗ꯭ꯔꯣ? ꯑꯁꯨꯝꯅ ꯃꯥꯁꯨ ꯇꯧꯅꯤꯡꯕ ꯅꯠꯇꯦꯅꯦ, ꯎꯄꯥꯏ ꯂꯩꯇꯕꯒꯤ ꯇꯧꯔꯤꯕꯅꯤ꯫ ꯃꯇꯨꯡ ꯑꯃꯨꯛ ꯍꯟꯅ ꯋꯥꯍꯩꯗꯣ ꯍꯥꯏꯒꯅꯨꯀꯣ, ꯏꯃꯥꯒꯤ ꯏꯕꯦꯝꯃ꯫ ꯂꯩꯁꯅꯥ, ꯅꯪ ꯋꯥꯔꯧꯒꯅꯨꯀꯣ, ꯅꯈꯣꯏꯒꯤ ꯅꯇꯥꯁꯦ ꯋꯥꯉꯥꯡ ꯁꯉꯥꯡ ꯌꯥꯝ ꯍꯩꯇꯕꯅꯤ꯫" "ꯏꯅꯦ, ꯑꯩ ꯀꯩꯁꯨ ꯈꯟꯗꯦꯗ꯫ ꯅꯆꯥ ꯑꯩꯗꯤ ꯑꯁꯤꯒꯨꯝꯕ ꯋꯥꯍꯩꯁꯦ ꯇꯥꯃꯟꯗꯅ ꯀꯩꯁꯨ ꯈꯟꯗ꯭ꯔꯦ꯫ ꯃꯁꯤ ꯑꯩꯒꯤ ꯂꯥꯏꯕꯛꯅꯤ꯫ ꯑꯗꯣ ꯏꯇꯥ, ꯑꯩꯁꯨ ꯏꯇꯥꯒꯨꯝ ꯏꯃꯥ ꯏꯄꯥꯒꯤ ꯃꯔꯨꯝ ꯊꯨꯞꯅ ꯂꯩꯖꯅꯤꯡꯕꯅꯤ꯫ ꯑꯗꯨꯕꯨ ꯂꯥꯏꯕꯛ ꯊꯤꯕꯤ ꯅꯇꯥ ꯑꯩꯒꯤ ꯏꯔꯥꯏꯕꯛ ꯑꯁꯤꯗꯗꯤ ꯃꯄꯨ ꯃꯥꯅ ꯇꯝꯂꯝꯗ꯭ꯔꯦ꯫ ꯑꯋꯥꯕꯅ ꯏꯁꯔꯨꯛ ꯑꯣꯏꯌꯨ ꯇꯝꯕꯤꯔꯝꯅꯤ ꯅꯣꯡꯗꯝꯕ ꯃꯥꯅ꯫ ꯅꯇꯥ ꯑꯩꯅ ꯉꯁꯤ ꯏꯀꯥꯏ ꯏꯀꯤ ꯄꯨꯝꯕ ꯊꯥꯗꯣꯛꯇꯨꯅ ꯃꯤꯒꯤ ꯌꯨꯝꯗ ꯁꯤꯜꯂꯪꯕ ꯆꯠꯆꯔꯤꯕꯁꯦ ꯑꯩꯒꯤꯁꯨ ꯁꯣꯜꯂꯕꯤ, ꯂꯥꯏꯔꯕꯤ ꯏꯃꯥ ꯃꯥꯒꯤꯗꯃꯛ ꯈꯟꯗꯨꯅ ꯆꯠꯆꯔꯤꯕꯅꯤ꯫ ꯑꯩꯅ ꯁꯨꯗ꯭ꯔꯕꯗꯤ ꯀꯔꯝ ꯇꯧꯒꯅꯤ ꯏꯇꯥ? ꯃꯤꯑꯣꯏꯕ ꯀꯧꯕꯅꯤꯅ ꯑꯔꯥꯝ ꯈꯧꯔꯥꯡꯕꯁꯨ ꯐꯥꯎꯔꯛꯀꯅꯨ ꯌꯥꯗꯦꯗꯣ꯫ ꯀꯣꯛ ꯁꯤꯕꯁꯨ ꯉꯝꯗꯕ꯫" ꯇꯣꯝꯕꯤ ꯂꯩꯁꯅꯥꯒꯤ ꯋꯥꯍꯩ ꯑꯁꯤꯗ ꯂꯩꯁꯅꯥꯕꯨ ꯅꯨꯡꯁꯤꯅ ꯌꯦꯡꯗꯨꯅ ꯇꯨꯃꯤꯟ ꯂꯦꯞꯂꯤ꯫ ꯃꯍꯥꯛꯅ ꯌꯥꯝ ꯎꯁꯤꯠꯇꯅ ꯈꯜꯂꯨꯕ ꯑꯁꯤꯗ ꯃꯍꯥꯛꯁꯨ ꯌꯥꯝ ꯅꯨꯡꯉꯥꯏꯔꯛꯇ꯭ꯔꯤ꯫ ꯃꯇꯥꯁꯤꯒꯤ ꯑꯋꯥꯕ ꯋꯥꯍꯩꯁꯤ ꯇꯥꯔꯨꯕꯗꯒꯤ ꯇꯣꯝꯕꯤ ꯇꯞꯅ ꯂꯩꯁꯅꯥꯒꯤ ꯅꯥꯛꯇ ꯆꯪꯁꯤꯟꯗꯨꯅ ꯐꯝꯂꯒ ꯂꯩꯁꯅꯥꯗ ꯃꯈꯨꯠ ꯑꯗꯨ ꯆꯦꯠꯅ ꯄꯥꯏꯔꯛꯏ꯫ "ꯏꯇꯥ ꯂꯩꯁꯅꯥ, ꯅꯍꯥꯛ ꯅꯇꯥ ꯑꯩꯕꯨ ꯋꯥꯔꯧꯒꯅꯨꯀꯣ꯫ ꯏꯇꯥ, ꯑꯩꯅ ꯏꯇꯥꯕꯨ ꯌꯥꯝ ꯍꯟꯊꯕ ꯃꯤꯠꯌꯦꯡꯅ ꯌꯦꯡꯂꯨꯔꯦ꯫ ꯑꯗꯨꯕꯨ ꯉꯁꯤꯗꯤ ꯑꯩ ꯃꯤꯀꯞ ꯊꯣꯛꯂꯔꯦ꯫ ꯏꯇꯥꯒꯤ ꯋꯥꯍꯩ ꯇꯥꯕꯗ ꯅꯨꯡꯉꯥꯏꯅ ꯍꯤꯡꯅꯤꯡꯗꯕ ꯀꯅꯥꯁꯨ ꯂꯩꯔꯝꯂꯣꯏ꯫ ꯑꯗꯨꯕꯨ ꯑꯩꯈꯣꯏꯗꯤ ꯏꯄꯥ ꯏꯃꯥꯅ ꯑꯋꯥꯠꯄ ꯑꯝꯇ ꯂꯩꯍꯟꯗ ꯌꯣꯛꯄꯤꯔꯛꯄꯅ ꯑꯋꯥꯕ ꯂꯩꯇꯕ ꯍꯥꯏꯕꯗꯣ ꯀꯩꯁꯨ ꯈꯪꯂꯛꯇꯦ꯫ ꯃꯁꯤꯅ ꯃꯔꯝ ꯑꯣꯏꯗꯨꯅ ꯑꯋꯥꯕꯁꯨ ꯃꯁꯛ ꯈꯪꯗꯦ꯫ ꯑꯗꯨ ꯏꯇꯥ, ꯑꯩꯅ ꯋꯥꯁꯛꯂꯤ, ꯅꯇꯥ ꯑꯩꯒꯤ ꯄꯨꯟꯁꯤꯗ ꯂꯩꯔꯤꯈꯩꯗꯤ ꯉꯁꯤ ꯍꯥꯏꯕ ꯅꯨꯃꯤꯠ ꯑꯁꯤꯗꯒꯤ ꯍꯧꯔꯒ ꯏꯇꯥ ꯅꯍꯥꯛꯀꯤ ꯃꯇꯦꯡ ꯑꯩꯅ ꯁꯣꯏꯗꯅ ꯄꯥꯡꯕ ꯉꯝꯕ ꯑꯣꯏꯒꯦꯀꯣ꯫ ꯃꯁꯤꯃꯇꯪꯗꯤ ꯃꯄꯨ ꯃꯥꯅ ꯑꯩꯕꯨ ꯊꯧꯖꯥꯟꯕꯤꯁꯅꯨꯀꯣ ꯏꯇꯥ꯫ ꯏꯇꯥ, ꯋꯥꯍꯩ ꯑꯁꯤꯗ ꯉꯁꯤꯗꯤ ꯅꯇꯥꯒꯤ ꯊꯃꯣꯏꯁꯦ ꯑꯣꯟꯊꯣꯛꯅ ꯅꯨꯡꯉꯣꯟꯍꯜꯂꯦ꯫ ꯃꯇꯝ ꯄꯨꯝꯕ ꯑꯩꯈꯣꯏ ꯑꯅꯤ ꯂꯥꯞꯊꯣꯛꯅꯕ ꯍꯥꯏꯕꯗꯣ ꯂꯩꯇꯕ ꯑꯣꯏꯔꯁꯅꯨꯀꯣ ꯏꯇꯥ꯫" ꯃꯣꯃꯣꯟꯅ, "ꯅꯨꯡꯉꯥꯏꯔꯦ, ꯏꯆꯥ ꯑꯅꯤꯒꯤ ꯋꯥ ꯇꯥꯕꯗ ꯏꯅꯦ ꯄꯦꯜꯂꯦ꯫ ꯑꯗꯣ ꯂꯩꯁꯅꯥ, ꯅꯨꯃꯤꯠꯁꯤ ꯊꯦꯡꯂꯦ, ꯑꯗꯨꯅ ꯅꯍꯥꯛ ꯆꯠꯅꯕ ꯇꯧꯔꯣꯀꯣ꯫" "ꯑꯗꯨꯗꯤ ꯏꯃꯥ, ꯏꯇꯥ ꯇꯣꯝꯕꯤ, ꯑꯩ ꯑꯃꯨꯛ ꯆꯠꯂꯨꯈꯤꯒꯦꯀꯣ꯫" "ꯍꯣꯏ ꯏꯇꯥ, ꯑꯩ ꯍꯌꯦꯡ ꯅꯈꯣꯏꯗ ꯂꯥꯛꯀꯦ, ꯌꯥꯕ꯭ꯔꯥ?" "ꯍꯣꯏ, ꯑꯗꯣ ꯏꯇꯥ, ꯅꯨꯡꯊꯤꯜ ꯑꯣꯏꯅ ꯂꯥꯛꯄꯤꯌꯨ꯫ ꯑꯌꯨꯛꯇꯤ ꯑꯩ ꯃꯤꯒꯤ ꯊꯕꯛ ꯁꯨꯕ ꯆꯠꯇꯣꯏꯅꯤ꯫ ꯑꯩ ꯆꯠꯂꯦꯀꯣ꯫" ꯇꯣꯝꯕꯤꯁꯨ ꯍꯣꯏ ꯍꯥꯏꯗꯨꯅ ꯂꯩꯁꯅꯥꯅ ꯆꯠꯈꯤꯕꯗꯨ ꯅꯨꯡꯁꯤꯅ ꯌꯦꯡꯗꯨꯅ ꯂꯦꯞꯍꯧꯔꯤ ꯇꯨꯃꯤꯟ꯫ ꯈꯝꯕꯤꯅ, "ꯕꯦꯝꯃ, ꯏꯆꯥ ꯂꯥꯛꯂꯦꯗꯅ꯫ ꯑꯣ, ꯏꯆꯥꯁꯦ ꯑꯣꯟꯊꯣꯛꯅ ꯋꯥꯔꯝꯂꯅꯤꯗꯀꯣ꯫ ꯂꯥꯛꯑꯣ, ꯂꯥꯛꯑꯣ, ꯏꯃꯥꯒꯤ ꯅꯥꯛꯇ ꯉꯥꯏꯍꯥꯛ ꯄꯣꯊꯥꯈꯣ꯫ ꯑꯩꯈꯣꯏ ꯃꯥꯁꯤꯗꯤ꯫" "ꯍꯣꯏ ꯏꯃꯥ, ꯅꯆꯥ ꯀꯩꯁꯨ ꯋꯥꯗꯦꯀꯣ꯫ ꯍꯧꯖꯤꯛꯇꯤ ꯅꯆꯥ ꯂꯩꯁꯥꯕꯤ ꯐꯥꯔꯁꯤꯗꯤ ꯑꯄꯤꯛꯄ ꯑꯉꯥꯡ ꯃꯆꯥ ꯑꯣꯏꯗ꯭ꯔꯦꯕ꯫" "ꯈꯪꯗ꯭ꯔꯦ ꯕꯦꯝꯃ, ꯏꯃꯥꯒꯤ ꯏꯁꯥꯁꯤꯁꯨ ꯍꯥꯟꯅꯒꯨꯝ ꯀꯟꯗ꯭ꯔꯦ ꯇꯧꯔꯤꯁꯦ꯫ ꯏꯟꯖꯤꯡ ꯂꯣꯡꯈꯣꯜ ꯇꯧꯒꯗꯕꯁꯨ ꯏꯃꯥꯁꯦ ꯉꯝꯗ꯭ꯔꯦ꯫ ꯏꯁꯥꯅ ꯋꯥꯅ ꯃꯤꯒꯤꯗ ꯊꯕꯛ ꯆꯠꯄꯁꯦ ꯏꯃꯥ ꯌꯦꯡꯕ ꯉꯝꯗ꯭ꯔꯦ꯫ ꯏꯃꯥꯁꯦ ꯁꯤꯅꯤꯡꯂꯕꯁꯨ ꯏꯆꯥ ꯅꯍꯥꯛꯀꯤ ꯈꯟꯕꯗ ꯁꯤꯕꯁꯨ ꯉꯝꯗ꯭ꯔꯦ꯫ ꯅꯨꯡꯉꯥꯏꯐꯝ ꯈꯪꯗ꯭ꯔꯦꯅꯦ ꯏꯃꯥꯒꯤ ꯏꯕꯦꯝꯃ꯫" "ꯏꯃꯥ, ꯀꯔꯤꯒꯤ ꯑꯗꯨꯝꯅ ꯍꯥꯏꯔꯤꯕꯅꯣ? ꯑꯩꯈꯣꯏꯁꯦ ꯊꯧꯅꯥ ꯂꯩꯅ ꯍꯤꯡꯁꯦ꯫ ꯏꯃꯥ, ꯅꯆꯥꯒꯤ ꯏꯐꯝꯗ ꯀꯩꯁꯨ ꯏꯀꯥꯏꯕ ꯂꯩꯇꯦ꯫ ꯅꯆꯥꯅ ꯃꯤꯒꯤ ꯃꯄꯣꯠ ꯃꯔꯜ ꯍꯨꯔꯥꯜꯂꯨꯕ ꯅꯠꯇꯦ꯫ ꯏꯁꯥꯒꯤ ꯍꯨꯃꯥꯡ ꯃꯃꯜꯅ ꯁꯨꯖꯔꯒ ꯆꯥꯕꯅꯤ꯫ ꯃꯁꯤꯗ ꯀꯔꯤꯒꯤ ꯏꯀꯥꯏꯐꯝ ꯊꯣꯛꯄꯒꯦ? ꯑꯩꯈꯣꯏ ꯃꯤꯑꯣꯏꯕꯁꯦ, ꯏꯃꯥ, ꯃꯤꯅꯥꯏ ꯑꯣꯏꯗꯕ ꯑꯝꯇ ꯂꯩꯇꯦ꯫ ꯑꯄꯤꯛꯄꯗꯒꯤ ꯑꯆꯧꯕ ꯐꯥꯎ ꯃꯥꯒꯤ ꯃꯥꯒꯤ ꯁꯤꯟꯐꯝꯒꯤ ꯃꯇꯨꯡ ꯏꯟꯅ ꯂꯣꯏꯅ ꯃꯤꯒꯤ ꯃꯈꯥꯗ ꯂꯩꯅꯕ ꯉꯥꯛꯇꯅꯤꯗ꯫ ꯀꯅꯥꯁꯨ ꯅꯤꯡꯊꯧ ꯂꯣꯏꯅ ꯅꯠꯇꯦ꯫ ꯅꯤꯡꯊꯧ ꯐꯥꯎꯕ ꯃꯩꯇꯥꯟ ꯋꯥꯠꯂꯦ ꯍꯥꯏꯅꯔꯤꯗꯨꯗꯤ, ꯏꯃꯥ꯫ ꯆꯨꯝꯃꯤ, ꯏꯆꯥꯅ ꯍꯥꯏꯕ꯫ ꯏꯆꯥꯒꯤ ꯊꯧꯅꯥ ꯂꯤꯡꯖꯦꯜꯗꯤ ꯑꯇꯥꯡꯕꯅꯤ꯫ ꯅꯍꯥꯛꯄꯨ ꯏꯆꯥ ꯑꯣꯏꯅ ꯐꯪꯖꯕ ꯃꯃꯥ ꯑꯩꯁꯦ ꯀꯌꯥꯗ ꯂꯥꯏꯕꯛ ꯐꯔꯕꯅꯣ꯫ ꯏꯆꯥꯒꯤꯗꯃꯛ ꯏꯃꯥꯁꯨ ꯍꯤꯡꯈꯤꯅꯤ, ꯊꯧꯅꯥ ꯂꯩꯅ ꯍꯤꯡꯈꯤꯅꯤ꯫ ꯍꯣꯏ ꯏꯃꯥ, ꯑꯗꯨꯝꯅ ꯊꯧꯅꯥ ꯂꯩꯁꯤ꯫ ꯏꯃꯥ ꯏꯆꯥ ꯁꯣꯟꯊꯕ ꯌꯥꯗꯦ ꯏꯃꯥ꯫ ꯑꯗꯨ ꯏꯃꯥ, ꯂꯥꯛꯑꯣ, ꯑꯩꯅ ꯆꯦꯡ ꯄꯨꯔꯛꯂꯦ, ꯆꯥꯛ ꯊꯣꯡꯅꯕ ꯇꯧꯒꯦ꯫ ꯏꯃꯥꯁꯨ ꯃꯩ ꯅꯥꯛꯇ ꯐꯝꯂꯒ ꯑꯗꯨꯝ ꯂꯩꯕꯤꯌꯣꯕ꯫ ꯍꯣꯏ, ꯍꯣꯏ, ꯑꯗꯨꯅ ꯐꯔꯅꯤ꯫ ꯏꯃꯥꯅꯅꯦ, ꯏꯟꯁꯥꯡ ꯁꯦꯝꯖꯤꯟꯕꯤꯔꯛꯂꯒꯦꯀꯣ ꯏꯆꯥꯒꯤ꯫ ꯑꯌꯨꯛꯀꯤ ꯃꯇꯝꯅꯤ, ꯑꯃꯨꯕ ꯑꯃꯨꯕꯤ ꯃꯇꯩ ꯃꯅꯥꯎ ꯍꯧꯅꯗꯨꯅ ꯑꯉꯟꯕ ꯑꯌꯨꯛ ꯑꯁꯤꯗ ꯍꯧꯅꯗꯨꯅ ꯂꯥꯛꯂꯤ꯫ "ꯏꯇꯩꯃ, ꯅꯅꯥꯎ ꯂꯥꯛꯆꯔꯤꯌꯦ, ꯃꯄꯥꯟꯗ ꯑꯝꯇ ꯊꯣꯛꯄꯤꯔꯛꯎ, ꯋꯥ ꯑꯝꯇ ꯇꯥꯟꯅꯁꯤ ꯇꯧꯕꯅꯤ꯫" ꯑꯃꯨꯕ, "ꯍꯩꯃꯥ, ꯏꯅꯥꯎꯁꯨ ꯌꯥꯎꯔꯛꯂꯤꯗꯅ ꯁꯤꯗꯤ꯫ ꯀꯔꯤ ꯂꯩꯔꯒꯦ ꯅꯈꯣꯏ ꯑꯅꯤꯕꯨ? ꯍꯥꯏꯌꯨ, ꯍꯥꯏꯌꯨ꯫" "ꯏꯇꯩꯃ, ꯋꯥꯁꯦ ꯀꯣꯏꯊꯣꯛꯂꯔꯣꯏ, ꯍꯦꯛꯇ ꯍꯥꯏꯖꯒꯦ꯫ ꯏꯇꯩꯃꯅ ꯌꯥꯝꯅ ꯀꯟꯅ ꯅꯥꯗꯨꯅ ꯂꯩꯔꯤꯉꯩꯗ ꯅꯅꯥꯎꯅ ꯏꯆꯥ ꯂꯩꯁꯅꯥꯗ ꯄꯤꯖꯈꯤꯕ ꯁꯦꯜ ꯑꯗꯣ ꯑꯩꯒꯤ ꯅꯠꯆꯗꯦꯗꯣ꯫ ꯑꯩꯁꯨ ꯃꯇꯝ ꯑꯗꯨꯗ ꯈꯨꯠꯇ ꯁꯦꯜ ꯄꯠ ꯇꯠꯄ ꯇꯥꯟꯖꯥ ꯑꯣꯏꯈꯤꯕꯅ ꯃꯤꯉꯣꯟꯗꯒꯤ ꯂꯧꯔꯒ ꯄꯤꯖꯈꯤꯕꯅꯤ꯫ ꯍꯧꯖꯤꯛ ꯁꯦꯜ ꯑꯗꯣ ꯁꯤꯡꯂꯣ ꯍꯥꯏꯗꯅ ꯀꯟꯅ ꯍꯦꯛꯇ ꯍꯥꯏꯖꯤꯜꯂꯛꯂꯦ꯫ ꯃꯁꯤ ꯀꯔꯝ ꯇꯧꯁꯤꯒꯦ ꯈꯟꯅꯖꯒꯦ ꯍꯥꯏꯗꯅ ꯂꯥꯛꯆꯔꯤꯕꯅꯤ ꯅꯅꯥꯎꯅꯨꯄꯤꯒ ꯑꯩꯈꯣꯏ ꯑꯅꯤ꯫" ꯑꯃꯨꯕ, "ꯏꯇꯩꯃ ꯀꯔꯤ ꯍꯥꯏꯒꯗꯕꯅꯣ ꯈꯪꯗ꯭ꯔꯦ꯫ ꯍꯧꯖꯤꯛꯁꯨ ꯏꯆꯥꯁꯦ ꯍꯥꯟꯅꯒꯨꯝꯅ ꯀꯟꯗ꯭ꯔꯦ꯫ ꯑꯩꯅ ꯁꯨ ꯅꯣꯝꯕ ꯉꯝꯗ꯭ꯔꯕꯅꯤꯅ ꯅꯆꯥ ꯂꯩꯁꯥꯕꯤ ꯑꯁꯤꯅ ꯏꯃꯨꯡꯁꯦ ꯍꯧꯖꯤꯛ ꯍꯧꯖꯤꯛ ꯄꯨꯔꯤꯕꯅꯤꯗꯣ꯫ ꯆꯔꯥ ꯑꯅꯤ ꯆꯥꯅꯕ ꯍꯣꯠꯅꯕꯗ ꯑꯣꯟꯊꯣꯛꯅ ꯋꯥꯕ ꯍꯥꯏꯕꯗꯨ ꯑꯣꯏꯔꯦ꯫ ꯑꯗꯨꯅ ꯁꯦꯜꯗꯣ ꯃꯇꯝ ꯈꯔ ꯉꯥꯏꯕꯗ ꯀꯌꯥꯝ ꯀꯥꯏꯒꯗꯒꯦ? ꯏꯅꯥꯎꯅ ꯈꯔ ꯍꯥꯏꯅꯕꯤꯌꯨ ꯍꯥꯏꯕꯕꯨ ꯀꯔꯤ ꯈꯜꯂꯤꯕ?" ꯑꯃꯨꯕꯤꯅ, "ꯏꯆꯦ, ꯃꯗꯨ ꯀꯌꯥ ꯅꯨꯡꯉꯥꯏꯒꯗꯧ ꯃꯥꯟꯗꯦꯗ꯫ ꯑꯩꯈꯣꯏꯒꯤ ꯁꯦꯜ ꯑꯣꯏꯔꯕꯗꯤ ꯃꯐꯩꯗꯣ, ꯑꯗꯨꯁꯨ ꯅꯠꯇꯕꯅꯤꯅ ꯍꯥꯏꯖꯔꯤꯕ꯫ ꯑꯩꯈꯣꯏꯅ ꯁꯦꯜꯗꯣ ꯃꯔꯥꯡ ꯌꯥꯝ ꯀꯥꯏꯗꯅ ꯁꯠ ꯄꯤꯕ ꯉꯝꯕꯁꯨ ꯅꯠꯇꯦ꯫ ꯑꯩꯈꯣꯏꯁꯨ ꯍꯟꯗꯛꯇꯤ ꯌꯥꯝ ꯋꯥꯔꯦ꯫ ꯀꯣꯛꯇ ꯈꯨꯠ ꯍꯥꯞꯄ ꯍꯥꯏꯕꯗꯣ ꯃꯇꯥꯔꯦ ꯇꯧꯔꯤꯁꯦ꯫ ꯃꯤꯅꯗꯤ ꯑꯩꯈꯣꯏꯁꯦ ꯄꯪꯂꯩꯗ ꯂꯩꯕ ꯑꯣꯏꯅ ꯎꯕꯤꯕꯒꯤ ꯋꯥꯅꯤ꯫" ꯑꯃꯨꯕꯅ, "ꯃꯥꯅꯤ, ꯃꯥꯅꯤ, ꯅꯅꯥꯎ ꯅꯨꯄꯤꯅ ꯍꯥꯏꯔꯤꯕꯁꯦ ꯑꯣꯟꯊꯣꯛꯅ ꯆꯨꯝꯈ꯭ꯔꯕꯅꯤ꯫ ꯏꯇꯩꯃ, ꯑꯩꯈꯣꯏꯅ ꯍꯥꯏꯕꯗꯣ ꯌꯥꯔꯛꯀꯗꯧ ꯃꯥꯟꯗ꯭ꯔꯦ꯫ ꯃꯈꯣꯏꯁꯨ ꯏꯇꯩꯃꯒꯤ ꯂꯩꯇꯕꯗꯨ ꯎꯕꯤꯗꯅ ꯃꯌꯥꯝ ꯑꯁꯨꯛ ꯀꯨꯏꯕꯁꯦ ꯉꯥꯏꯗꯨꯅ ꯑꯃꯨꯛ ꯂꯩꯔꯛꯂꯦ꯫ ꯁꯦꯜꯒꯤ ꯃꯔꯦꯞꯇꯒꯤ ꯁꯦꯟꯗꯣꯏꯅꯕꯨ ꯍꯦꯟꯅ ꯌꯥꯝꯕ ꯍꯦꯜꯂꯝꯂꯅꯤ꯫ ꯃꯗꯨꯒ ꯄꯨꯂꯞ ꯄꯥꯁꯤꯜꯂꯕꯗꯤ ꯁꯦꯜꯁꯤ ꯑꯥ ꯌꯧꯔꯝꯂꯅꯤ꯫ ꯑꯗꯨꯅ ꯑꯊꯨꯕꯗ ꯄꯤꯊꯣꯛꯅꯕ ꯇꯧꯕꯤꯔꯣꯀꯣ, ꯏꯇꯩꯃ꯫" "ꯐꯔꯦ, ꯐꯔꯦ, ꯁꯤꯡꯗꯕ ꯌꯥꯗꯕꯅꯤꯅ ꯀꯔꯤꯅ ꯐꯒꯅꯤ ꯍꯥꯏꯕꯗꯣ ꯅꯆꯥꯅꯨꯄꯤꯒ ꯑꯃꯨꯛꯇ ꯇꯥꯟꯅꯈꯤꯒꯦ꯫" "ꯇꯥꯟꯅꯕꯤꯌꯨ, ꯇꯥꯟꯅꯕꯤꯌꯨ ꯏꯆꯦ꯫ ꯃꯤꯒꯤ ꯁꯦꯜꯗꯣ ꯑꯉꯥꯡ ꯅꯠꯇꯕꯅꯤꯅ ꯍꯥꯏꯖꯔꯤꯕ꯫ ꯑꯗꯨꯗꯤ ꯑꯩꯈꯣꯏ ꯑꯃꯨꯛ ꯌꯧꯖꯔꯦ꯫" ꯑꯁꯤ ꯍꯥꯏꯔꯝꯂꯒ ꯃꯈꯣꯏ ꯑꯅꯤꯗꯨ ꯅꯣꯛꯐꯦꯠ ꯇꯧꯗꯨꯅ ꯆꯠꯈ꯭ꯔꯦ꯫ "ꯕꯦꯝꯃ, ꯍꯧꯖꯤꯛ ꯀꯝꯗꯧꯁꯤꯒꯦ? ꯏꯃꯥ ꯋꯥꯈꯜꯁꯦ ꯄꯨꯕ ꯉꯝꯗ꯭ꯔꯦ꯫ ꯏꯃꯥ ꯄꯨꯛꯅꯤꯡꯗꯨ ꯁꯣꯟꯊꯃꯟꯈ꯭ꯔꯦ꯫ ꯏꯇꯣꯟꯅ ꯇꯧꯔꯛꯂꯤꯕꯁꯦ ꯌꯨꯝꯐꯝ ꯑꯁꯤ ꯄꯥꯝꯕꯒꯤꯅꯤ, ꯑꯇꯩꯒꯤ ꯅꯠꯇꯦ꯫ ꯑꯩꯈꯣꯏꯅ ꯃꯇꯝ ꯁꯥꯡꯅ ꯁꯨꯝ ꯂꯩꯔꯕꯗꯤ ꯃꯈꯣꯏꯗ ꯀꯥꯏꯔꯛꯀꯅꯤ ꯈꯟꯗꯨꯅ ꯃꯤꯒꯤꯅꯤ ꯍꯥꯏꯖꯤꯜꯂꯝꯂꯤꯕꯅꯤ꯫ ꯏꯃꯥ, ꯑꯩꯈꯣꯏ ꯃꯐꯝꯁꯤ ꯊꯥꯗꯣꯛꯇꯨꯅ ꯆꯠꯂꯁꯤ꯫ ꯃꯁꯤ ꯅꯠꯇꯅ ꯏꯕꯥ ꯏꯆꯥꯒꯤ ꯎꯄꯥꯏ ꯑꯝꯇ ꯂꯩꯒꯗꯧ ꯃꯥꯟꯗ꯭ꯔꯦ꯫ ꯑꯣꯟꯊꯣꯛꯅꯁꯨ ꯃꯤꯅꯨꯡꯁꯤ ꯍꯥꯏꯕꯗꯣ ꯃꯆꯦꯠ ꯑꯝꯇ ꯄꯣꯛꯇꯦ ꯃꯈꯣꯏꯗꯣ꯫ ꯏꯃꯥꯒꯤ ꯏꯕꯦꯝꯃ, ꯏꯃꯥꯕꯨ ꯀꯔꯤ ꯄꯥꯎꯈꯨꯝ ꯄꯤꯒꯗꯕꯅꯣ ꯈꯪꯗ꯭ꯔꯦ꯫ ꯅꯄꯥꯅ ꯊꯝꯕꯤꯔꯝꯕ ꯌꯨꯝꯐꯝ ꯑꯁꯦ ꯊꯥꯗꯣꯛꯇꯨꯅ ꯀꯔꯝꯅ ꯆꯠꯄ ꯉꯝꯒꯅꯤ? ꯏꯃꯥꯒꯤ ꯑꯔꯣꯏꯕ ꯃꯤꯀꯨꯞ ꯑꯗꯨꯁꯨ ꯃꯐꯝ ꯑꯁꯤꯗ ꯏꯃꯥꯗꯤ ꯑꯣꯏꯅꯤꯡꯂꯦ꯫ ꯑꯣꯟꯊꯣꯛꯅꯁꯨ ꯅꯣꯡꯗꯝ ꯊꯤꯅ ꯇꯝꯕꯤꯔꯝꯈ꯭ꯔꯕꯣꯏ, ꯍꯦ ꯅꯣꯡꯗꯝꯕ ꯅꯍꯥꯛꯅ꯫ ꯌꯦꯡꯈꯣ, ꯌꯦꯡꯈꯣ, ꯅꯈꯣꯏꯁꯨ ꯅꯃꯤꯠ ꯄꯦꯟꯅ, ꯅꯃꯤꯠ ꯄꯦꯟꯅ ꯌꯦꯡꯈꯣ꯫ ꯏꯃꯥ ꯏꯆꯥꯒꯤ ꯄꯨꯟꯁꯤꯒꯤ ꯀꯨꯝꯍꯩ ꯑꯁꯦ ꯈꯥꯡꯒꯦ꯫ ꯊꯋꯥꯏ ꯑꯁꯤꯅ ꯍꯛꯆꯥꯡ ꯄꯣꯂꯥꯡꯗꯒꯤ ꯃꯄꯥꯜ ꯊꯣꯛꯇ꯭ꯔꯤ ꯐꯥꯎꯕꯗꯤ꯫ ꯏꯃꯥ, ꯀꯞꯀꯅꯨ꯫ ꯏꯃꯥꯅ ꯑꯗꯨꯝꯅ ꯇꯧꯔꯕꯗꯤ ꯀꯔꯝꯅ ꯏꯃꯥ ꯏꯆꯥ ꯍꯤꯡꯕ ꯉꯝꯒꯅꯤ? ꯇꯣꯛꯄꯤꯔꯣ ꯀꯩꯗꯧꯕꯒꯦ ꯏꯃꯥ? ꯅꯆꯥꯒꯤ ꯈꯥꯡꯕ ꯉꯝꯕꯒꯤ ꯄꯜ ꯑꯁꯦ ꯉꯥꯡꯖꯕ ꯅꯆꯥ ꯇꯁꯦꯡꯅ ꯉꯝꯁꯤꯜꯂꯛꯇ꯭ꯔꯦ ꯏꯃꯥ꯫ ꯑꯁꯤ ꯍꯥꯏꯅꯗꯨꯅ ꯃꯃꯥ ꯃꯆꯥ ꯑꯅꯤꯗꯨ ꯆꯦꯠꯅ ꯀꯣꯟꯁꯤꯟꯅꯗꯨꯅ ꯀꯞꯂꯤ꯫ ꯀꯅꯥꯅꯁꯨ ꯊꯦꯝꯕꯤꯕ ꯌꯥꯎꯗꯦ, ꯃꯊꯃꯣꯏ ꯄꯦꯟꯅ ꯀꯞꯂꯤ꯫ ꯑꯌꯨꯛꯀꯤ ꯃꯇꯝꯅꯤ꯫ ꯈꯝꯕꯤ ꯑꯃꯨꯕꯒ ꯎꯅꯗꯨꯅ ꯌꯨꯝ ꯑꯗꯨ ꯃꯈꯣꯏꯗ ꯁꯤꯟꯅꯔꯝꯂꯦ, ꯑꯗꯨꯒ ꯌꯥꯝ ꯊꯨꯅ ꯄ꯭ꯔꯕꯞ ꯆꯠꯈ꯭ꯔꯦ ꯈꯝꯕꯤꯗꯨ꯫ ꯑꯃꯨꯕꯤꯅ, "ꯅꯨꯡꯉꯥꯏꯔꯦꯗ ꯉꯁꯤꯗꯤ꯫ ꯃꯈꯣꯏ ꯄꯥꯕꯨꯡ, ꯉꯥ ꯑꯆꯧꯕ ꯑꯃ ꯀꯩꯊꯦꯜꯗꯒꯤ ꯂꯩꯕꯤꯔꯨꯔꯣ꯫ ꯉꯥ ꯊꯣꯡꯕ ꯆꯥꯁꯤ ꯉꯁꯤꯗꯤ꯫ ꯃꯇꯝ ꯀꯨꯏꯅꯗꯒꯤ ꯏꯈꯣꯡ ꯑꯁꯤꯗ ꯌꯨꯗꯨ ꯂꯩꯔꯝꯕ ꯁꯥꯏ ꯇꯤꯡꯈꯪ ꯑꯃ ꯏꯈꯪ ꯍꯦꯛ ꯈꯪꯍꯧꯗꯅ ꯁꯠꯇꯣꯛꯈꯤꯕꯁꯤꯗꯤ ꯏꯁꯥꯁꯦ ꯋꯥꯏ ꯍꯦꯛ ꯁꯪꯉꯤꯗ꯫ ꯂꯥꯏꯃ, ꯅꯨꯡꯉꯥꯏꯔꯦ, ꯅꯨꯡꯉꯥꯏꯔꯦ꯫" ꯅꯨꯄꯤ ꯅꯈꯣꯏꯒꯤ ꯅꯀꯣꯛꯁꯦ ꯑꯣꯟꯊꯣꯛꯅꯁꯨ ꯋꯥꯈꯜ ꯂꯧꯁꯤꯡ ꯂꯩꯈ꯭ꯔꯦꯗ꯫ ꯑꯩꯒꯤ ꯅꯨꯄꯤꯁꯦ ꯂꯟꯒꯤ ꯃꯕꯦꯝꯃꯅꯤ, ꯃꯕꯦꯝ꯫ ꯅꯨꯡꯉꯥꯏꯔꯦ, ꯅꯨꯡꯉꯥꯏꯔꯦ ꯃꯃꯥ꯫ ꯍꯧꯖꯤꯛꯇꯤ ꯑꯩꯈꯣꯏ ꯑꯅꯤꯒꯤ ꯅꯤꯡꯕ ꯊꯨꯡꯕ ꯍꯥꯏꯕꯗꯨ ꯑꯣꯏꯔꯦꯗꯅ꯫ ꯍꯩ, ꯃꯔꯣꯏ ꯃꯄꯥꯡꯒꯗꯣ ꯁꯦꯝꯖꯤꯜꯂꯝꯃꯨ꯫ ꯑꯩ ꯊꯨꯅ ꯂꯥꯛꯀꯦꯀꯣ꯫ ꯀꯩꯊꯦꯜꯗꯒꯤ ꯉꯥꯖꯥꯎ ꯑꯃ ꯐꯠ ꯂꯩꯔꯨꯈꯤꯒꯦ꯫ ꯃꯃꯥ, ꯑꯩ ꯆꯠꯂꯦ ꯍꯦ꯫ ꯍꯣꯏ, ꯍꯣꯏ, ꯌꯧꯕꯤꯔꯨꯔꯣ꯫ ꯑꯩꯁꯨꯅꯦ, ꯃꯔꯣꯏꯗꯣ ꯁꯦꯝꯂꯝꯂꯒꯦ, ꯍꯥꯎꯅ ꯆꯥꯁꯤ꯫ ꯁꯣꯝꯗꯅ ꯂꯩꯁꯅꯥꯒꯤ ꯌꯨꯝꯗ ꯇꯣꯝꯕꯤꯒꯤ ꯃꯃꯥ ꯃꯆꯥ ꯑꯅꯤꯗꯨ ꯂꯩꯁꯅꯥ ꯍꯣꯏꯅ ꯌꯨꯝ ꯊꯥꯗꯣꯛꯇꯨꯅ ꯆꯠꯀꯅꯤ ꯇꯥꯕꯗ ꯅꯨꯡꯉꯥꯏꯇ꯭ꯔꯗꯨꯅ ꯂꯥꯛꯂꯤ꯫ ꯃꯣꯃꯣꯟꯅ, "ꯏꯆꯦ ꯈꯝꯕꯤ, ꯅꯅꯥꯎ ꯂꯥꯛꯂꯤꯌꯦ, ꯑꯃꯨꯛꯇ ꯊꯣꯛꯄꯤꯔꯛꯎꯕ꯫" "ꯍꯩꯃꯥ, ꯃꯣꯃꯣꯟ, ꯏꯅꯥꯎ ꯑꯣꯏꯔꯦ, ꯂꯥꯛꯑꯣ, ꯂꯥꯛꯑꯣ, ꯀꯥꯈꯠꯂꯛꯑꯣ꯫ ꯏꯕꯦꯝꯃ, ꯏꯆꯥꯁꯨ ꯌꯥꯎꯔꯛꯂꯤꯗꯅ꯫ ꯅꯇꯥꯁꯨꯅꯦ, ꯏꯃꯨꯡꯗ ꯂꯩꯍꯧꯕꯅꯤ, ꯍꯦꯛꯇ ꯆꯪꯉꯣ꯫" "ꯍꯣꯏ, ꯏꯃꯥꯕꯣꯛ꯫" "ꯏꯆꯦ, ꯇꯥꯔꯤꯕ ꯄꯥꯎ ꯑꯁꯤꯕꯨ ꯀꯔꯤꯅꯣ? ꯇꯁꯦꯡꯅ ꯇꯥꯗꯅ ꯊꯝꯕꯤꯔꯝꯕ ꯌꯨꯝ ꯑꯁꯦ ꯊꯥꯗꯣꯛꯇꯨꯅ ꯆꯠꯄꯗꯤ ꯏꯅꯥꯎꯗꯤ ꯇꯁꯦꯡꯅ ꯆꯠꯍꯟꯅꯤꯡꯗꯦ꯫ ꯃꯣꯃꯣꯟ, ꯏꯆꯦꯁꯨ ꯌꯨꯝꯁꯤ ꯊꯥꯗꯣꯛꯇꯨꯅ ꯃꯐꯝ ꯀꯩꯗꯁꯨ ꯆꯠꯅꯤꯡꯗꯦ꯫ ꯑꯗꯨꯕꯨ ꯎꯄꯥꯏ ꯂꯩꯔꯣꯏꯗꯧꯔꯤ꯫ ꯍꯟꯗꯛꯀꯤ ꯃꯇꯥꯡꯁꯦ ꯏꯄꯥ ꯏꯄꯨꯒꯤ ꯄꯥꯎꯔꯧꯗ ꯂꯥꯏꯔꯕꯗ ꯂꯥꯏ ꯆꯪꯉꯤ, ꯏꯅꯥꯛ ꯈꯨꯟꯕꯗ ꯁꯦꯜ ꯆꯪꯉꯤ ꯍꯥꯏꯕꯗꯣ ꯑꯁꯦꯡꯕ ꯋꯥꯍꯩ ꯑꯣꯏꯔꯝꯂꯦ꯫ ꯂꯥꯏꯔꯕ, ꯇꯣꯜꯂ ꯇꯥꯔꯕ ꯑꯩꯈꯣꯏꯒꯤꯗꯤ ꯃꯤꯆꯪ ꯁꯪꯒ ꯂꯩꯇꯦ꯫ ꯃꯇꯦꯡ ꯄꯥꯡꯕꯤꯕꯒꯤ ꯃꯍꯨꯠ ꯑꯩꯈꯣꯏꯒꯤ ꯑꯋꯥꯕꯗ ꯈꯨꯅꯤꯡ ꯀꯥꯡ ꯀꯥꯡꯗꯨꯅ ꯌꯦꯡꯕ ꯉꯥꯛꯇꯅꯤ꯫ ꯑꯗꯨꯕꯨ ꯏꯆꯦ ꯀꯅꯥꯗꯁꯨ ꯋꯥꯔꯧꯗ꯭ꯔꯦ꯫ ꯑꯩꯒꯤ ꯃꯇꯦꯡ ꯄꯥꯡꯕꯤꯗꯕꯒꯤ ꯀꯅꯥꯗꯕꯨ ꯋꯥꯔꯧꯒꯅꯤ? ꯀꯅꯥꯗ ꯋꯥꯀꯠꯂꯨꯒꯅꯤ? ꯃꯩꯁꯥ ꯑꯁꯤ ꯏꯁꯥ ꯏꯊꯟꯇ ꯈꯥꯡꯖꯕ ꯅꯠꯇꯅ ꯀꯔꯤꯁꯨ ꯎꯄꯥꯏ ꯂꯩꯇꯦ ꯏꯆꯦꯒꯤꯗꯤ꯫ ꯏꯆꯦ, ꯅꯅꯥꯎꯁꯨ ꯅꯨꯄꯥ ꯌꯥꯎꯗꯕ ꯌꯨꯝꯕꯥꯜꯅꯤ꯫ ꯅꯅꯥꯎ ꯅꯨꯄꯥ ꯍꯦꯛ ꯂꯩꯈꯤꯗꯕꯗꯒꯤ ꯀꯔꯤꯁꯨ ꯑꯍꯦꯟꯕ ꯇꯧꯕ ꯉꯝꯗ꯭ꯔꯦ꯫ ꯅꯅꯥꯎꯁꯨ ꯆꯔꯥꯗꯤ ꯍꯦꯟꯗꯦ ꯍꯥꯏꯕ ꯈꯛꯇ ꯃꯉꯥꯏꯔꯦ꯫ ꯑꯍꯦꯟꯕ ꯏꯔꯤꯜ ꯏꯊꯨꯝ ꯑꯃꯠꯇ ꯂꯩꯇ꯭ꯔꯦ ꯇꯧꯔꯤꯁꯦ꯫ ꯑꯩꯁꯨ ꯏꯆꯦꯒꯤ ꯃꯇꯦꯡ ꯌꯥꯝ ꯄꯥꯡꯖꯅꯤꯡꯕꯅꯤ, ꯑꯗꯨꯕꯨ ꯎꯄꯥꯏ ꯂꯩꯇ꯭ꯔꯦ꯫ ꯁꯦꯟꯐꯝ ꯑꯗꯨꯅ ꯌꯥꯝꯈꯤꯕꯅꯦ ꯏꯆꯦ꯫ ꯏꯅꯥꯎ, ꯋꯥꯍꯩ ꯑꯗꯨꯅ ꯏꯆꯦ ꯄꯦꯜꯂꯤ꯫ ꯃꯣꯃꯣꯟ, ꯏꯅꯥꯛ ꯈꯨꯟꯕ 10ꯅ ꯂꯥꯏꯔꯕ ꯑꯃ ꯌꯦꯡꯁꯤꯟꯕ ꯉꯝꯗꯦ ꯍꯥꯏꯔꯤꯕꯗꯨꯅꯤ꯫ ꯃꯁꯤ ꯏꯆꯦꯒꯤ ꯂꯥꯏꯕꯛꯇ ꯇꯝꯂꯝꯂꯕꯅꯤ꯫ ꯀꯔꯝꯅꯗꯤ ꯀꯛꯄ ꯉꯝꯂꯨꯅꯤ? ꯃꯄꯨ ꯃꯥꯅ ꯄꯤꯕ ꯇꯥꯏꯕꯪ ꯁꯤꯟꯊꯥꯅꯤ꯫ ꯑꯗꯨꯃꯛ ꯍꯔꯥꯎ ꯍꯔꯥꯎ ꯂꯧꯖꯕ ꯅꯠꯇꯅ ꯎꯄꯥꯏ ꯂꯩꯇꯦ꯫ ꯑꯗꯨꯕꯨ ꯏꯆꯦꯗ ꯋꯥꯔꯤꯕꯁꯦ ꯏꯆꯥ ꯂꯩꯁꯥꯕꯤ ꯑꯁꯤꯗꯒꯤꯅꯤ꯫ ꯑꯩꯈꯣꯏꯅ ꯍꯧꯖꯤꯛ ꯌꯨꯝ ꯑꯁꯤ ꯊꯥꯗꯣꯛꯇꯨꯅ ꯆꯠꯈ꯭ꯔꯒ ꯀꯅꯥꯒꯤꯗ ꯊꯨꯡꯂꯨꯅꯤ? ꯃꯁꯤꯅꯤ ꯏꯆꯦꯗ ꯋꯥꯔꯤꯕꯁꯤ꯫ ꯏꯆꯥꯁꯤꯅ ꯅꯨꯄꯥ ꯑꯣꯏꯔꯝꯂꯕꯗꯤ ꯏꯆꯥꯒꯤ ꯑꯋꯥꯕꯁꯦ ꯈꯔꯇ ꯑꯣꯏꯔꯕꯁꯨ ꯌꯥꯛꯂꯝꯒꯗꯕꯅꯤ꯫ ꯑꯩ ꯍꯧꯖꯤꯛ ꯈꯟꯐꯝ ꯊꯣꯛꯇ꯭ꯔꯦꯅꯦ, ꯈꯟꯐꯝ ꯊꯣꯛꯇ꯭ꯔꯦ ꯃꯣꯃꯣꯟ꯫ ꯏꯆꯦ, ꯑꯗꯨꯒꯤꯗꯤ ꯀꯔꯤꯁꯨ ꯋꯥꯕꯤꯔꯨꯔꯅꯨ꯫ ꯅꯈꯣꯏ ꯅꯅꯥꯎ ꯅꯨꯄꯥꯒ ꯌꯥꯝ ꯂꯨꯅ ꯇꯤꯟꯅꯔꯝꯕ ꯇꯥꯗ ꯑꯃ ꯂꯩꯌꯦ꯫ ꯂꯝꯗꯤ ꯈꯔ ꯂꯥꯞꯄꯤ, ꯁꯦꯛꯃꯥꯏꯗꯅꯤ꯫ ꯏꯆꯦꯅ ꯃꯐꯝ ꯑꯗꯨ ꯂꯩꯒꯦ ꯈꯟꯕꯤꯔꯕꯗꯤ ꯑꯩꯅ ꯐꯅꯕ ꯂꯣꯏꯅ ꯁꯤꯟꯖꯒꯦ ꯍꯥꯏꯖꯔꯤꯕ ꯏꯆꯦ꯫ ꯃꯈꯣꯏꯗꯣ ꯏꯅꯥꯛ ꯌꯥꯝꯅ ꯈꯨꯟꯕꯅꯤ꯫ ꯃꯐꯝ ꯑꯗꯨꯒꯤ ꯃꯤꯌꯥꯝ ꯄꯨꯝꯕ ꯃꯈꯣꯏꯅ ꯊꯕꯛ ꯄꯤꯕꯤꯗꯅ ꯍꯤꯡꯅꯕꯒꯤ ꯂꯝꯕꯤ ꯄꯤꯕꯤꯔꯤꯕ ꯃꯤꯁꯛꯅꯤ꯫ ꯃꯕꯨꯛ ꯃꯄꯥꯎꯁꯨ ꯌꯥꯝ ꯐꯕꯅꯤ ꯏꯆꯦ꯫ ꯏꯆꯦ, ꯆꯝꯁꯨ ꯌꯥꯝ ꯆꯝꯕꯅꯤ꯫ ꯏꯅꯥꯛ ꯈꯨꯜꯂꯦ ꯍꯥꯏꯕꯒꯤ ꯅꯥꯄꯜꯒ ꯑꯃꯠꯇ ꯂꯩꯇꯕꯅꯤ ꯏꯆꯦ꯫ ꯃꯣꯃꯣꯟ, ꯏꯆꯦ ꯃꯐꯝ ꯑꯗꯨꯗ ꯑꯣꯏꯅ ꯂꯩꯔꯒꯦ꯫ ꯃꯗꯨꯅ ꯐꯔꯅꯤ ꯈꯜꯂꯤ꯫ ꯅꯍꯥꯛꯅ ꯏꯃꯥ ꯏꯆꯥꯅ ꯂꯩꯅꯕ ꯃꯐꯝꯗ ꯁꯤꯟꯕꯤꯌꯨ꯫ ꯃꯁꯤ ꯅꯠꯇ꯭ꯔꯕꯗꯤ ꯏꯆꯦꯒꯤ ꯎꯄꯥꯏ ꯑꯃꯠꯇ ꯂꯩꯒꯗꯧ ꯃꯥꯟꯗ꯭ꯔꯦꯅꯦ ꯏꯕꯦꯝꯃ꯫" "ꯏꯆꯦ, ꯑꯗꯨꯗꯤ ꯁꯨꯝꯗꯧꯔꯁꯤ꯫ ꯍꯌꯦꯡꯁꯦ ꯑꯩ ꯍꯥꯟꯅ ꯃꯐꯝ ꯑꯗꯨꯗ ꯆꯠꯂꯒꯦ꯫ ꯑꯗꯨꯒ ꯑꯊꯨꯕꯗ ꯏꯆꯦ ꯍꯣꯏꯅ ꯂꯩꯕ ꯌꯥꯅꯕ ꯁꯤꯜꯂꯒꯦ꯫ ꯏꯆꯦ, ꯏꯍꯦ, ꯋꯥꯔꯤ ꯁꯥꯔꯤꯉꯩ ꯑꯩꯗꯤ ꯏꯀꯥꯎ ꯀꯥꯎꯏꯗꯅ꯫ ꯏꯆꯦ, ꯅꯅꯥꯎꯅ ꯆꯦꯡꯁꯨ ꯉꯥꯁꯨ ꯂꯣꯏꯅ ꯄꯨꯖꯔꯛꯂꯤꯕꯅꯤ꯫ ꯉꯁꯤꯗꯤ ꯑꯩꯈꯣꯏ ꯄꯨꯟꯅ ꯍꯥꯎꯅ ꯆꯥꯛ ꯆꯥꯎꯔꯒꯦ ꯈꯟꯗꯅ ꯍꯦꯛꯇ ꯂꯥꯛꯆꯔꯕꯅꯤ ꯅꯆꯥ ꯑꯁꯤꯒ꯫ ꯏꯆꯦꯒꯤ ꯃꯣꯃꯣꯟ ꯏꯅꯥꯎ ꯃꯉꯥꯏꯔꯦ ꯑꯩꯈꯣꯏꯒꯤ ꯏꯇꯦꯡ ꯄꯥꯡꯕꯤꯔꯤꯁꯦ꯫ ꯏꯅꯥꯎꯗꯤ ꯑꯇꯥꯡꯕꯅꯤ꯫ ꯏꯆꯦꯅ ꯀꯅꯥꯒꯤ ꯃꯐꯝꯗ ꯀꯥꯏꯗꯕ ꯂꯥꯟꯗꯕꯃꯛꯇ ꯑꯣꯏꯔꯕꯗꯤ ꯏꯅꯥꯎꯒꯤ ꯄꯨꯟꯁꯤ ꯅꯨꯡꯉꯥꯏ ꯌꯥꯏꯐꯕꯗ ꯑꯣꯏꯔꯣꯀꯣ꯫ ꯏꯆꯦ ꯌꯥꯝ ꯄꯦꯜꯂꯦ ꯉꯁꯤꯗꯤ꯫" "ꯏꯆꯦ, ꯃꯈꯣꯏꯁꯨ ꯃꯤꯅꯤ꯫ ꯅꯈꯣꯏ ꯅꯅꯥꯎ ꯅꯨꯄꯥ ꯃꯣꯔꯥ ꯅꯨꯄꯤꯅ ꯉꯝꯕꯁꯦ ꯅꯣꯡꯃꯗꯤ ꯃꯥꯒꯤꯁꯨ ꯃꯇꯝ ꯂꯥꯛꯈꯤꯅꯤ꯫ ꯑꯇꯣꯞꯄꯁꯨ ꯅꯠꯇꯕ, ꯑꯗꯨꯒ ꯃꯤꯒꯤ ꯃꯔꯜ ꯍꯛꯅ ꯄꯥꯝꯕ ꯃꯥꯗꯤꯅꯦ, ꯉꯁꯤ ꯏꯆꯦꯗ ꯇꯥꯔꯤꯕ ꯑꯋꯥꯕꯁꯤꯗꯒꯤꯅꯦ ꯁꯔꯨꯛ 100 100 ꯍꯦꯟꯕ ꯑꯣꯏꯔꯁꯅꯨ꯫ ꯃꯤꯐꯠꯇ ꯄꯥꯡꯗꯕ, ꯃꯇꯨꯒꯤ ꯋꯥ ꯇꯥꯗ꯭ꯔꯕꯗꯤ ꯊꯕꯛ ꯑꯃꯠꯇ ꯇꯧꯕꯁꯨ ꯉꯝꯗꯕ, ꯇꯥꯏꯕꯪꯄꯥꯟ ꯁꯦꯕꯥꯠꯅꯕ ꯅꯨꯄꯤꯒꯤ ꯐꯅꯦꯛ ꯏꯟꯕ ꯅꯨꯄꯥ꯫ ꯇꯨꯀꯠꯆꯩ ꯃꯁꯤꯒꯤ ꯅꯨꯄꯥ ꯑꯁꯤ꯫" "ꯃꯣꯃꯣꯟ, ꯅꯆꯦꯅ ꯂꯥꯏꯔꯕꯤ ꯑꯣꯏꯔꯨꯕꯅꯅꯤ꯫ ꯐꯔꯦ, ꯂꯥꯛꯑꯣ, ꯏꯃꯨꯡꯗ ꯆꯪꯂꯁꯤ꯫ ꯑꯩꯈꯣꯏ ꯄꯨꯟꯅꯅꯦ ꯆꯥꯛ ꯊꯣꯡꯅꯕ ꯇꯧꯔꯨꯔꯁꯤ꯫" ꯃꯣꯃꯣꯟ ꯍꯣꯏ ꯍꯥꯏꯗꯨꯅ ꯑꯅꯤꯗꯨ ꯏꯃꯨꯡꯂꯣꯝꯗ ꯆꯪꯈ꯭ꯔꯦ꯫ ꯃꯊꯪꯒꯤ ꯅꯨꯃꯤꯠꯅꯤ꯫ ꯃꯣꯃꯣꯟꯅ ꯃꯃꯥ ꯃꯆꯥꯒꯤ ꯂꯩꯐꯝ ꯑꯗꯨ ꯍꯥꯏꯅꯕꯗ ꯍꯔꯥꯎ ꯍꯔꯥꯎ ꯌꯥꯕꯤꯔꯛꯂꯦ꯫ ꯃꯣꯃꯣꯟ ꯌꯥꯝ ꯍꯔꯥꯎꯅ ꯃꯌꯨꯝꯗ ꯍꯜꯂꯛꯂꯦ꯫ ꯃꯣꯃꯣꯟ ꯂꯩꯁꯅꯥꯒꯤ ꯃꯃꯥ ꯃꯆꯥꯗꯁꯨ ꯄꯥꯎꯁꯤ ꯇꯝꯖꯩ꯫ ꯈꯝꯕꯤꯁꯨ ꯌꯥꯝꯅ ꯍꯔꯥꯎꯅ ꯃꯣꯃꯣꯟꯒ ꯋꯥꯔꯤ ꯇꯧꯔꯤ꯫ ꯑꯁꯨꯝꯅ ꯅꯨꯃꯤꯠ ꯑꯗꯨꯃꯁꯨ ꯍꯧꯈ꯭ꯔꯦ꯫ ꯃꯇꯝ ꯃꯥꯅ ꯑꯁꯨꯝ ꯆꯠꯈꯤꯕꯅ ꯂꯩꯁꯅꯥꯒꯤ ꯃꯃꯥ ꯃꯆꯥ ꯃꯌꯨꯝ ꯊꯥꯗꯣꯛꯄꯒꯤ ꯃꯇꯝꯗꯣ ꯑꯣꯏꯔꯛꯂꯦ꯫ ꯂꯩꯁꯅꯥ ꯏꯃꯨꯡ ꯑꯁꯤꯗ ꯃꯃꯥ ꯃꯆꯥ ꯑꯅꯤꯗꯨ ꯃꯈꯣꯏꯅ ꯄꯨꯒꯗꯕ ꯄꯣꯠ ꯑꯗꯨ ꯄꯣꯠꯌꯣꯝ ꯑꯗꯨꯗ ꯌꯣꯝꯁꯤꯜꯂꯤ꯫ "ꯕꯦꯝꯃ, ꯆꯠꯅꯕ ꯇꯧꯔꯁꯤ꯫ ꯂꯝ ꯌꯥꯝ ꯁꯥꯡꯕꯅꯤꯅ꯫" "ꯍꯣꯏ ꯏꯃꯥ, ꯂꯣꯏꯔꯦ꯫ ꯄꯣꯠ ꯍꯥꯞꯄꯁꯨ ꯀꯩꯁꯨ ꯍꯦꯟꯅ ꯄꯨꯒꯗꯕ ꯅꯠꯇꯕꯅꯤꯅ ꯂꯣꯏꯔꯦ ꯏꯃꯥ꯫" ꯈꯝꯕꯤ ꯃꯤꯠꯂꯨ ꯑꯅꯤꯗꯒꯤ ꯄꯤ ꯃꯥꯗꯤ ꯏꯍꯧꯔꯛꯂꯦ꯫ ꯀꯞꯂꯔꯣꯏ ꯈꯥꯡꯁꯤꯜꯂꯒꯦ ꯈꯟꯕꯅꯤ꯫ ꯊꯃꯣꯏ ꯃꯥꯁꯨ ꯅꯨꯡꯒꯨꯝ ꯀꯟꯈ꯭ꯔꯕ ꯊꯃꯣꯏ ꯑꯣꯏꯔꯒꯦ ꯈꯜꯂꯨꯕꯅꯤ꯫ ꯑꯗꯨꯕꯨ ꯅꯨꯡꯁꯤꯔꯕ ꯌꯨꯝ ꯑꯁꯤꯅ ꯇꯨꯃꯤꯟ ꯃꯃꯥ ꯃꯆꯥꯗ ꯌꯦꯡꯗꯨꯅ ꯆꯠꯈꯤꯅꯨ ꯍꯥꯏꯗꯨꯅ ꯈꯥꯝꯂꯛꯄꯒꯨꯝ ꯐꯥꯎꯔꯤ ꯊꯃꯣꯏꯗ ꯏꯍꯨꯜ ꯑꯃꯁꯨ꯫ "ꯍꯦ ꯅꯨꯡꯁꯤꯔꯕ ꯌꯨꯝ, ꯅꯍꯥꯛ ꯑꯩꯈꯣꯏꯕꯨ ꯋꯥꯔꯧꯒꯅꯨꯀꯣ꯫ ꯀꯔꯤꯒꯨꯝꯕ ꯃꯄꯨ ꯃꯥꯅ ꯑꯩꯈꯣꯏꯕꯨ ꯑꯃꯨꯛ ꯍꯟꯅ ꯊꯧꯖꯥꯟꯕꯤꯔꯕꯗꯤ ꯃꯐꯝ ꯑꯁꯤꯗ ꯑꯃꯨꯛ ꯍꯜꯂꯛꯄ ꯉꯝꯖꯒꯦꯀꯣ꯫ ꯅꯍꯥꯛꯀꯤ ꯅꯔꯨꯝ ꯊꯨꯞꯇꯨꯅ ꯏꯃꯥ ꯏꯆꯥ ꯁꯥꯡꯂꯕ ꯃꯇꯝ ꯀꯌꯥ ꯑꯃ ꯂꯦꯜꯂꯛꯂꯦ꯫ ꯑꯗꯨꯕꯨ ꯉꯁꯤꯗꯤ ꯅꯍꯥꯛꯄꯨ ꯊꯥꯗꯣꯛꯇꯨꯅ ꯆꯠꯆꯔꯒꯦꯀꯣ꯫ ꯃꯈꯣꯏ ꯄꯥꯕꯨꯡ, ꯅꯍꯥꯛꯅ ꯊꯝꯕꯤꯔꯝꯕ ꯃꯐꯝ ꯑꯁꯤꯗ ꯅꯅꯥꯏ ꯑꯣꯏꯕꯤ ꯑꯩꯒꯤꯁꯨ ꯑꯔꯣꯏꯕ ꯃꯇꯝ ꯐꯥꯎꯕ ꯂꯩꯖꯅꯤꯡꯕꯅꯤ꯫ ꯑꯗꯨꯕꯨ ꯂꯥꯏꯕꯛ ꯊꯤꯕꯤ ꯅꯅꯥꯏ ꯑꯣꯏꯕꯤ ꯑꯩꯒꯤ ꯏꯐꯝꯗꯗꯤ ꯇꯝꯕꯤꯔꯝꯗ꯭ꯔꯦꯗꯀꯣ꯫ ꯅꯍꯥꯛ ꯑꯩꯕꯨ ꯋꯥꯔꯧꯕꯤꯒꯅꯨꯀꯣ ꯃꯈꯣꯏ ꯄꯥꯕꯨꯡ꯫ ꯑꯩ ꯉꯁꯤꯗꯤ ꯅꯪꯅ ꯍꯨꯟꯗꯣꯛꯄꯤꯔꯝꯂꯕꯤ ꯃꯔꯥꯏꯕꯛ ꯊꯤꯍꯧꯔꯕꯤ ꯏꯆꯥ ꯑꯁꯤꯒ ꯃꯐꯝ ꯑꯁꯤ ꯊꯥꯗꯣꯛꯇꯨꯅ ꯆꯠꯆꯔꯒꯦꯀꯣ ꯃꯈꯣꯏ ꯄꯥꯕꯨꯡ꯫ ꯏꯃꯥ, ꯀꯞꯂꯅꯨ, ꯀꯩꯗꯧꯕꯒꯦ? ꯅꯆꯥꯁꯨ ꯈꯥꯡꯕꯗ ꯌꯥꯝ ꯋꯥꯔꯦ꯫ ꯑꯩꯈꯣꯏ ꯃꯐꯝ ꯑꯁꯤꯗ ꯁꯣꯏꯗꯅ ꯑꯃꯨꯛ ꯍꯜꯂꯛꯄ ꯉꯝꯅꯕ ꯏꯃꯥ ꯏꯆꯥ ꯀꯟꯅ ꯊꯕꯛ ꯁꯨꯔꯒ ꯁꯦꯜ ꯇꯥꯜꯂꯨꯔꯁꯤ꯫ ꯏꯃꯥ, ꯂꯥꯛꯑꯣ, ꯆꯠꯅꯕ ꯇꯧꯔꯁꯤ꯫ ꯏꯃꯥꯒꯤ ꯏꯕꯦꯝꯃ, ꯏꯃꯥ ꯀꯞꯂꯔꯣꯏ꯫ ꯐꯔꯦ, ꯆꯠꯅꯕ ꯇꯧꯔꯁꯤ꯫ ꯂꯥꯛꯑꯣ, ꯂꯥꯛꯑꯣ꯫ ꯃꯃꯥ ꯃꯆꯥ ꯑꯅꯤꯗꯨ ꯏꯃꯨꯡꯗꯒꯤ ꯊꯣꯔꯛꯇꯨꯅ ꯆꯠꯄ ꯍꯧꯔꯛꯂꯦ꯫ ꯃꯃꯥ ꯃꯆꯥ ꯑꯅꯤꯗꯨ ꯌꯨꯝ ꯑꯗꯨꯗ ꯅꯨꯡꯁꯤꯅ ꯁꯤꯡꯅ ꯌꯦꯡꯗꯨꯅ ꯇꯥꯔꯛꯂꯤꯕ ꯄꯤꯗꯨ ꯇꯩꯊꯣꯛ ꯇꯩꯊꯣꯛꯅ ꯂꯝꯕꯤ ꯇꯝꯅ ꯊꯣꯔꯛꯂꯤ꯫ ꯇꯣꯝꯕꯤꯒꯤ ꯃꯃꯥ ꯃꯆꯥꯁꯨ ꯃꯈꯣꯏꯕꯨ ꯎꯅꯕ ꯂꯥꯛꯂꯤ꯫ ꯇꯣꯝꯕꯤꯅ, "ꯏꯇꯥ ꯂꯩꯁꯅꯥ, ꯅꯍꯥꯛ ꯅꯨꯡꯉꯥꯏꯅ ꯂꯩꯌꯨꯀꯣ꯫ ꯅꯇꯥ ꯑꯩꯁꯨ ꯏꯇꯥꯕꯨ ꯎꯅꯕ ꯂꯥꯛꯀꯅꯤ ꯏꯇꯥ꯫" ꯈꯝꯕꯤꯅ, "ꯏꯕꯦꯝꯃ, ꯏꯃꯥꯈꯣꯏ ꯆꯠꯂꯨꯈꯤꯒꯦꯀꯣ꯫ ꯃꯣꯃꯣꯟ, ꯅꯆꯦ ꯆꯠꯂꯨꯈꯤꯒꯦꯀꯣ꯫ ꯏꯆꯥ ꯇꯣꯝꯕꯤꯒ ꯅꯈꯣꯏ ꯑꯅꯤ ꯃꯔꯛ ꯃꯔꯛꯇ ꯑꯩꯈꯣꯏꯕꯨ ꯎꯅꯕ ꯂꯥꯛꯎꯀꯣ꯫" "ꯀꯔꯤꯒꯤ ꯂꯥꯛꯑꯣꯏꯗꯒꯦ ꯏꯆꯦ? ꯁꯣꯏꯗꯅ ꯂꯥꯛꯀꯅꯤ꯫ ꯀꯔꯤꯁꯨ ꯋꯥꯕꯤꯒꯅꯨ꯫ ꯏꯆꯦꯒꯤ ꯅꯅꯥꯎ ꯑꯩ ꯂꯩꯖꯔꯤꯕꯁꯤꯗꯤ꯫ ꯂꯩꯁꯅꯥ, ꯃꯐꯝ ꯑꯗꯨꯗ ꯅꯨꯡꯉꯥꯏꯅ ꯂꯩꯔꯨꯔꯣꯀꯣ꯫" "ꯍꯣꯏꯅꯦ, ꯏꯇꯥ ꯇꯣꯝꯕꯤ, ꯅꯍꯥꯛ ꯁꯣꯏꯗꯅ ꯅꯇꯥ ꯑꯩꯕꯨ ꯎꯅꯕ ꯂꯥꯛꯄꯤꯌꯨꯀꯣ꯫ ꯏꯇꯥ ꯂꯥꯞꯅꯔꯦ ꯈꯟꯗꯨꯅ ꯅꯇꯥ ꯑꯩꯕꯨ ꯃꯤꯔꯥꯏꯕꯤꯒꯅꯨꯀꯣ ꯏꯇꯥ꯫" ꯇꯣꯝꯕꯤ ꯃꯇꯥꯁꯤꯒꯤ ꯋꯥꯍꯩꯁꯤꯗ ꯃꯇꯥꯕꯨ ꯅꯨꯡꯁꯤꯅ ꯀꯣꯟꯗꯨꯅ ꯑꯅꯤꯗꯨ ꯀꯞꯃꯤꯟꯅꯔꯤ꯫ "ꯏꯇꯥ, ꯑꯩ ꯁꯣꯏꯗꯅ ꯏꯇꯥꯕꯨ ꯎꯅꯕ ꯂꯥꯛꯀꯅꯤ꯫ ꯍꯛꯆꯥꯡ ꯑꯅꯤ ꯁꯨꯖꯔꯕꯁꯨ ꯊꯋꯥꯏ ꯃꯥꯗꯤ ꯑꯃꯠꯇꯅꯤ ꯏꯇꯥ, ꯑꯩꯈꯣꯏ ꯑꯅꯤꯁꯦ꯫ ꯏꯇꯥꯒꯤ ꯄꯨꯛꯅꯤꯡ ꯑꯩ ꯂꯣꯏꯅ ꯈꯪꯂꯤꯕꯅꯤ ꯏꯇꯥ꯫ ꯂꯩꯁꯅꯥꯅ, "ꯃꯇꯝꯁꯤ ꯊꯦꯡꯈ꯭ꯔꯦ, ꯑꯩꯈꯣꯏ ꯆꯠꯅꯕ ꯇꯧꯔꯒꯦꯀꯣ꯫" ꯂꯩꯁꯅꯥꯒꯤ ꯃꯃꯥ ꯃꯆꯥ ꯑꯅꯤꯁꯨ ꯅꯨꯡꯉꯥꯏꯇ ꯅꯨꯡꯉꯥꯏꯇ ꯆꯠꯄ ꯍꯧꯈ꯭ꯔꯦ꯫ ꯇꯣꯝꯕꯤ, ꯃꯣꯃꯣꯟ, ꯃꯃꯥ ꯃꯆꯥ ꯑꯅꯤꯗꯨꯁꯨ ꯌꯥꯝ ꯅꯨꯡꯉꯥꯏꯇ ꯌꯦꯡꯗꯨꯅ ꯂꯩꯍꯧꯔꯤ꯫ ꯑꯃꯨꯕꯒ ꯃꯍꯥꯛꯀꯤ ꯅꯨꯄꯤꯒꯗꯤ ꯃꯈꯣꯏꯅ ꯆꯠꯈꯤꯕꯗꯨ ꯂꯣꯟꯅ ꯌꯦꯡꯗꯨꯅ ꯂꯩꯍꯧꯏ꯫ ꯑꯅꯤꯗꯨ ꯌꯥꯝ ꯍꯔꯥꯎꯅ ꯄꯦꯟꯖꯅ ꯑꯈꯥꯝ ꯃꯤꯅꯣꯛ ꯅꯣꯛꯂꯤ꯫ ꯃꯇꯝ ꯈꯔ ꯍꯧꯈ꯭ꯔꯦ꯫ ꯂꯩꯁꯅꯥꯒꯤ ꯃꯃꯥ ꯃꯆꯥ ꯂꯩꯔꯤꯕꯁꯤ ꯊꯣꯏꯕ ꯍꯣꯏꯒꯤ ꯌꯨꯝꯗꯅꯤ꯫ ꯊꯣꯏꯕꯒꯤ ꯌꯨꯝꯗꯒꯤ ꯃꯃꯥ ꯃꯆꯥ ꯂꯩꯔꯤꯕ ꯑꯁꯤꯒ ꯈꯖꯤꯛ ꯂꯥꯞꯅꯩ꯫ ꯃꯈꯣꯏꯅ ꯂꯩꯅꯕ ꯍꯥꯏꯗꯨꯅ ꯁꯪꯇꯞ ꯃꯆꯥ ꯑꯃ ꯁꯥꯗꯨꯅ ꯂꯩꯕꯗꯨꯗ ꯃꯃꯥ ꯃꯆꯥꯅ ꯆꯪꯖꯐꯝ ꯂꯧꯗꯨꯅ ꯂꯩꯔꯤꯕꯅꯤ꯫ ꯃꯃꯥ ꯃꯆꯥ ꯑꯅꯤ ꯂꯩꯔꯤꯕꯁꯤ ꯊꯥꯒꯤ ꯁꯦꯜ ꯄꯤꯔꯒ ꯂꯩꯔꯤꯕꯅꯤ꯫ ꯂꯩꯁꯅꯥ ꯃꯍꯥꯛ ꯂꯩꯁꯥꯕꯤꯅꯤ ꯍꯥꯏꯕ ꯀꯥꯎꯈ꯭ꯔꯦ꯫ ꯂꯩꯁꯥꯕꯤ ꯑꯃꯅꯤ ꯍꯥꯏꯗꯨꯅ ꯀꯦꯕ ꯅꯥꯟꯕꯁꯨ ꯑꯃꯠꯇ ꯇꯧꯈꯤꯗ꯭ꯔꯦ꯫ ꯌꯨꯝ ꯄꯥꯜꯂꯕꯤ ꯃꯧ ꯑꯃꯒꯨꯝ ꯊꯕꯛꯇ ꯃꯥꯏ ꯑꯣꯟꯁꯤꯟꯈ꯭ꯔꯦ꯫ ꯊꯣꯏꯕꯒꯤ ꯃꯃꯥꯁꯨ ꯅꯨꯡꯂꯩꯉꯣꯏ ꯄꯦꯛꯐꯝꯗ ꯊꯕꯛ ꯁꯨꯕ ꯌꯥꯎꯔꯤ꯫ ꯂꯩꯁꯅꯥꯒꯤ ꯃꯃꯥ ꯈꯝꯕꯤꯅꯁꯨ ꯃꯍꯥꯛꯅ ꯑꯉꯝꯕ ꯊꯕꯛ ꯇꯧꯗꯨꯅ ꯃꯃꯥ ꯃꯆꯥ ꯑꯅꯤꯗꯨ ꯍꯤꯡꯅꯕꯒꯤ ꯂꯥꯟꯐꯝꯗ ꯂꯥꯟꯊꯦꯡꯅꯈ꯭ꯔꯦ꯫ ꯊꯣꯏꯕꯅ, "ꯏꯃꯥ, ꯇꯥꯕ꯭ꯔꯣ? ꯏꯃꯥ, ꯀꯥꯏ ꯂꯩꯒꯦ? ꯑꯝꯇ ꯂꯥꯛꯄꯤꯌꯨ, ꯏꯃꯥ!" ꯁꯅꯥꯅ, "ꯍꯥꯏ, ꯀꯩꯅꯣ? ꯉꯔꯥꯛꯄꯤꯁꯤ ꯃꯉꯥꯏꯅꯦ, ꯂꯥꯛ ꯂꯥꯛꯇꯅ ꯍꯦꯛꯇ ꯀꯧꯔꯛꯂꯤꯕꯁꯤꯕꯣ? ꯍꯥ? ꯀꯔꯤ ꯂꯩꯔꯦ ꯏꯃꯥꯒꯤꯕꯨꯡꯉꯣ? ꯀꯇꯜ ꯂꯥꯕ ꯅꯪꯕꯣ? ꯁꯦꯜ ꯄꯤꯌꯨ ꯍꯥꯏꯕ ꯑꯣꯏꯔꯝꯒꯅꯤꯅꯦ꯫ ꯑꯇꯩꯒꯤ ꯑꯣꯏꯔꯝꯂꯣꯏꯕ, ꯂꯥꯛ ꯂꯥꯛꯇꯅ ꯀꯧꯔꯤꯁꯤ꯫ ꯋꯥꯈꯜꯗꯤ ꯌꯥꯝ ꯐꯕꯤꯔꯤꯖꯥꯠꯅꯤꯅꯦ ꯑꯩꯈꯣꯏ ꯄꯂꯦꯝꯃ ꯅꯨꯡꯁꯤꯕꯤꯁꯦ꯫ ꯁꯦꯜ ꯄꯤꯌꯨꯅ ꯀꯧꯖꯕ ꯅꯠꯇꯦꯅꯦ ꯏꯃꯥ꯫ ꯀꯗꯥꯏꯗꯒꯤꯅꯣꯁꯨ ꯈꯪꯗꯕ ꯃꯤ ꯌꯨꯝꯗ ꯊꯝꯕ ꯂꯩꯍꯜꯂꯤꯁꯤ ꯀꯩꯒꯤꯅꯣ ꯍꯥꯏꯕꯅꯤ꯫ ꯅꯣꯏ ꯃꯤꯅ ꯄꯤꯔꯛꯄ ꯁꯦꯟꯗꯣꯏꯁꯦ ꯌꯥꯝ ꯄꯥꯝꯕ꯭ꯔꯕ? ꯅꯨꯄꯥ ꯑꯣꯏꯔꯗꯤ ꯈꯔꯁꯨ ꯃꯐꯩ꯫ ꯑꯗꯨꯗꯤ ꯅꯠꯇꯦ꯫ ꯃꯧꯅꯤ ꯂꯩꯁꯥꯕꯤꯅꯤꯁꯨ ꯃꯊꯣꯡ ꯃꯔꯝ ꯈꯪꯗꯕ ꯃꯤ ꯉꯥꯛꯇ ꯊꯝꯖꯤꯜꯂꯤ꯫ ꯁꯣꯏꯗꯅ ꯋꯥꯊꯣꯛ ꯂꯥꯟꯊꯣꯛ ꯊꯣꯛꯂꯛꯑꯣꯏ ꯍꯥꯏꯅꯤꯡꯉꯥꯏ ꯂꯩꯇꯦꯀꯣ ꯏꯃꯥ꯫ ꯒ꯭ꯌꯥꯟ ꯇꯥꯕꯤꯌꯨꯀꯣ꯫ ꯑꯩꯈꯣꯏꯒꯤ ꯊꯥꯛꯁꯨ ꯈꯔ ꯌꯦꯡꯕ ꯐꯩꯀꯣ ꯏꯃꯥ꯫ ꯍꯩ, ꯃꯁꯤꯗꯤ ꯇꯞꯅ ꯍꯥꯏꯌꯨꯅꯦ ꯅꯪꯕꯣ꯫ ꯑꯁꯤꯗ ꯂꯩꯔꯤꯕ ꯃꯃꯥ ꯃꯆꯥꯁꯦ ꯐꯠꯇꯕ ꯃꯤ ꯅꯠꯇꯦꯀꯣ, ꯌꯥꯝ ꯐꯕ ꯃꯤꯅꯤ ꯃꯈꯣꯏꯁꯦ꯫ ꯃꯔꯥꯏꯕꯛ ꯊꯤꯕꯗꯒꯤ ꯃꯐꯝ ꯑꯁꯤꯗ ꯇꯥꯡꯖꯐꯝ ꯊꯤꯔꯛꯄꯅꯤꯀꯣ, ꯃꯈꯣꯏꯕꯨ ꯂꯥꯟꯅ ꯎꯒꯅꯨꯀꯣ ꯏꯕꯨꯡꯉꯣ꯫ ꯌꯥꯔꯦ, ꯌꯥꯔꯦ, ꯇꯣꯛꯄꯤꯔꯣ꯫ ꯍꯌꯦꯡ ꯐꯠꯇ ꯅꯨꯡꯗ ꯊꯣꯛꯂꯒꯅ ꯏꯃꯥꯒ ꯄꯥꯕꯨꯡꯒ ꯅꯣꯏꯅꯤꯒꯤ ꯁꯔꯨꯛ ꯑꯣꯏꯖꯧꯀꯣ꯫ ꯑꯩ ꯌꯥꯎꯍꯜꯂꯛꯄ ꯁꯨꯡꯌꯥ ꯌꯥꯔꯣꯏ ꯍꯥꯏꯁꯤꯅꯤ꯫ ꯑꯩ ꯆꯠꯂꯦ ꯊꯕꯛ ꯃꯐꯝ ꯆꯠꯂꯒꯦ꯫ ꯄꯥꯕꯨꯡꯅ ꯉꯁꯤꯗꯣ ꯑꯩ ꯑꯣꯏꯅ ꯊꯕꯛ ꯁꯨꯔꯤ ꯃꯐꯝꯗꯣ ꯌꯦꯡꯁꯤꯜꯂꯝꯃꯣꯅ ꯍꯥꯏꯔꯝꯃꯤ꯫ ꯄꯥꯕꯨꯡꯗꯤ ꯑꯔꯥꯞꯄ ꯆꯠꯀꯅꯤꯅ ꯍꯥꯏꯔꯝꯕꯅꯤ ꯉꯁꯤꯁꯦ꯫ ꯍꯣꯏ, ꯍꯣꯏ, ꯐꯔꯦ꯫ ꯏꯆꯥꯅ ꯈꯔ ꯌꯦꯡꯁꯤꯜꯂꯨꯔꯣꯀꯣ꯫ ꯉꯁꯤꯒꯤꯗꯤ ꯏꯃꯥꯁꯨ ꯏꯃꯨꯡꯒꯤ ꯊꯕꯛ ꯑꯃꯨꯛꯇ ꯂꯣꯏꯁꯤꯜꯂꯨꯈꯤꯒꯦꯀꯣ ꯑꯗꯨꯗꯤ꯫ ꯍꯣꯏ, ꯏꯃꯥ, ꯑꯩ ꯆꯠꯂꯦꯀꯣ꯫ ꯑꯁꯤ ꯍꯥꯏꯔꯝꯂꯒ ꯑꯗꯨꯃꯛ ꯆꯠꯈ꯭ꯔꯦ ꯊꯣꯏꯕ꯫ ꯊꯕꯛ ꯃꯐꯝ ꯌꯧꯔꯗꯨꯅ ꯃꯌꯥꯝꯅ ꯊꯕꯛ ꯁꯨꯔꯤꯕꯗꯨ ꯌꯦꯡꯁꯤꯟꯗꯨꯅ ꯂꯩꯔꯤ꯫ ꯊꯣꯏꯕꯅ, "ꯃꯁꯤꯒꯤ ꯅꯨꯄꯤ ꯑꯃꯣꯠꯄꯤꯁꯦ ꯊꯕꯛ ꯁꯨꯕꯗꯗꯤ ꯏꯁꯨ ꯌꯥꯝ ꯇꯥꯏꯅꯦ꯫ ꯃꯁꯛꯁꯤꯒ ꯃꯧꯔ ꯂꯩꯁꯥꯕꯤꯔꯁꯨ ꯈꯪꯗꯦ ꯇꯧꯔꯤꯁꯤ꯫ ꯌꯦꯡꯕꯗ ꯇꯣꯛ ꯌꯦꯡꯅꯤꯡꯗꯦ ꯃꯁꯛꯁꯤ ꯎꯕꯗꯅꯦ꯫ ꯇꯤꯂꯥꯏꯈꯨꯝꯕꯤ ꯆꯨꯔꯦ ꯏꯁꯥꯁꯦ꯫" ꯂꯩꯁꯅꯥ ꯇꯨꯡ ꯃꯥꯡꯗ ꯀꯅꯥ ꯂꯩ ꯂꯩꯇꯦ ꯑꯝꯇ ꯎꯗꯦ꯫ ꯃꯍꯥꯛꯀꯤ ꯍꯥꯏꯕꯕꯨ ꯊꯕꯛ ꯁꯨꯍꯧꯕ ꯑꯁꯤꯇꯅꯤ꯫ ꯊꯕꯛ ꯈꯔ ꯍꯦꯟꯅ ꯁꯨꯍꯧꯔꯒ ꯈꯨꯠꯁꯨꯃꯟ ꯈꯔ ꯍꯦꯟꯅ ꯐꯪꯖꯕ ꯑꯁꯤꯅꯤ ꯃꯍꯥꯛꯅ ꯄꯥꯝꯖꯕ ꯍꯥꯏꯕꯕꯨ꯫ ꯀꯣꯅꯨꯅ, "ꯂꯩꯁꯅꯥ, ꯃꯌꯥꯝꯁꯨ ꯄꯣꯊꯥꯅꯈ꯭ꯔꯦ꯫ ꯑꯩꯈꯣꯏꯅꯤꯁꯨ ꯉꯥꯏꯍꯥꯛ ꯄꯣꯊꯥꯈꯤꯁꯤ꯫ ꯏꯆꯦꯒꯤ ꯉꯥꯃꯨꯛ ꯌꯧꯔꯛꯏ, ꯆꯥꯃꯤꯟꯅꯁꯤ ꯂꯥꯛꯑꯣ ꯏꯆꯦꯒ꯫" "ꯍꯣꯏ ꯏꯆꯦ꯫" ꯂꯩꯁꯅꯥ, ꯀꯣꯅꯨ ꯎꯔꯨꯝ ꯑꯃꯗ ꯂꯥꯛꯇꯨꯅ ꯐꯝꯂꯤ, ꯑꯗꯨꯒ ꯀꯣꯅꯨꯅ ꯉꯥꯃꯨꯛ ꯄꯨꯊꯣꯔꯛꯇꯨꯅ ꯑꯅꯤꯗꯨ ꯆꯥꯃꯤꯟꯅꯔꯤ꯫ ꯂꯩꯁꯅꯥ ꯅꯨꯡꯁꯥ ꯁꯥꯕꯁꯤꯗ ꯃꯀꯣꯛꯀꯤ ꯀꯣꯛꯁꯦꯠ ꯑꯗꯨ ꯂꯧꯊꯣꯛꯂꯒ ꯍꯪꯆꯤꯠ ꯂꯥꯡꯖꯩ꯫ "ꯂꯩꯁꯅꯥ, ꯏꯅꯥꯎꯗꯤ ꯁꯛꯄꯨ ꯑꯣꯟꯊꯣꯛꯅ ꯐꯖꯈ꯭ꯔꯦꯗ꯫ ꯅꯍꯥꯟ ꯃꯈꯩ ꯀꯣꯛꯇ ꯐꯤ ꯌꯦꯠꯁꯤꯟꯕꯗꯨꯗ ꯈꯪꯗꯕꯅꯤꯗꯅ꯫ ꯑꯣꯟꯊꯣꯛꯅ ꯐꯖꯩꯌꯦ ꯃꯤ꯫ ꯂꯩꯁꯅꯥ, ꯅꯨꯄꯥ ꯅꯍꯥꯅꯒ ꯎꯈꯤꯕ ꯊꯣꯛꯂꯕꯗꯤ ꯉꯥꯎꯗꯅ ꯆꯠꯅꯈꯤꯕ ꯇꯥꯔꯦꯀꯣ ꯁꯣꯏꯗꯅ꯫" "ꯏꯆꯦꯒꯤ ꯋꯥꯁꯤꯗꯤ ꯏꯀꯥꯏꯖꯔꯦꯗ꯫ ꯀꯩꯁꯨ ꯐꯖꯗꯕꯅꯤꯗ ꯏꯆꯦ꯫ ꯏꯆꯦꯅ ꯅꯅꯥꯎꯕꯨ ꯅꯨꯡꯁꯤꯕꯤꯕꯒꯤ ꯄꯪꯊꯥꯗ ꯊꯥꯒꯠꯄꯤꯔꯦ ꯇꯧꯔꯤꯁꯦ꯫" "ꯍꯥꯏꯖꯤꯟꯕꯒ ꯅꯠꯇꯦ, ꯑꯣꯟꯊꯣꯛꯅ ꯐꯖꯩ꯫ ꯏꯆꯝ ꯆꯝꯅ ꯌꯦꯡꯕꯗ ꯄꯨꯛꯅꯤꯡ ꯍꯨꯕ ꯍꯥꯏꯕꯗꯣ ꯑꯣꯏꯌꯦ ꯑꯁꯦꯡꯕ꯫" ꯂꯩꯁꯅꯥ ꯃꯈꯣꯜ ꯊꯣꯛꯅ ꯅꯣꯛꯂꯤ ꯀꯣꯅꯨꯒꯤ ꯋꯥꯍꯩ ꯑꯁꯤꯗ꯫ ꯃꯌꯥꯝꯗꯣ ꯑꯃꯨꯛ ꯊꯕꯛ ꯁꯨꯕ ꯍꯧꯅꯈ꯭ꯔꯦ꯫ ꯊꯣꯏꯕꯅ, "ꯊꯕꯛ ꯁꯨꯕꯤꯔꯤꯕꯁꯤꯡ ꯉꯁꯤ ꯁꯦꯜ ꯄꯤꯒꯅꯤꯀꯣ, ꯊꯕꯛ ꯂꯣꯏꯔꯒ ꯈꯨꯠꯁꯨꯃꯟ ꯂꯧꯕ ꯂꯥꯛꯄꯤꯌꯨ꯫" ꯑꯁꯤ ꯍꯥꯏꯔꯝꯂꯒ ꯆꯠꯈ꯭ꯔꯦ꯫ ꯂꯩꯁꯅꯥꯅ, "ꯏꯆꯦ, ꯑꯁꯤꯕꯨ ꯀꯅꯥꯅꯣ? ꯅꯍꯥꯟꯈꯩꯗꯤ ꯎꯗꯦ꯫ ꯑꯩꯈꯣꯏ ꯃꯌꯥꯝꯒꯤ ꯊꯕꯛ ꯌꯦꯡꯅꯅꯕ ꯂꯩꯕ ꯃꯤ ꯑꯣꯏꯔꯖꯥꯠꯂꯣ ꯁꯤꯕꯣ?" "ꯍꯩ, ꯅꯠꯇꯦꯀꯣ꯫ ꯈꯨꯔꯥꯏ ꯏꯕꯨꯡꯉꯣꯒꯤ ꯑꯃꯠꯇ ꯄꯣꯛꯆꯕ ꯃꯆꯥꯅꯨꯄꯥꯅꯤ꯫ ꯊꯕꯛ ꯌꯦꯡꯁꯤꯟꯕ ꯂꯥꯛꯂꯤꯕꯅꯤ꯫ ꯅꯪꯕꯨ ꯃꯣꯏꯗ ꯂꯩ ꯍꯥꯏꯕꯗꯥꯏꯅꯦ? ꯑꯁꯤ ꯈꯪꯗ꯭ꯔꯣ ꯍꯥꯏꯁꯤꯕꯣ?" "ꯈꯪꯗꯤꯌꯦ ꯏꯆꯦ꯫ ꯉꯁꯤꯅ ꯑꯍꯥꯟꯕ ꯎꯕꯅꯤ꯫ ꯑꯩꯗꯤ ꯌꯨꯝꯗ ꯀꯌꯥꯁꯨ ꯂꯩꯇꯦ꯫ ꯊꯕꯛ ꯁꯨꯐꯝꯁꯤꯗ ꯑꯌꯥꯝꯕ ꯂꯩꯔꯤꯕꯅꯤꯅ ꯈꯪꯗꯕꯅꯤ꯫" "ꯑꯣ, ꯈꯨꯔꯥꯒꯤ ꯃꯆꯥ ꯑꯣꯏꯔꯦꯀꯣ?" "ꯎꯝ, ꯃꯥꯅꯤ꯫ ꯑꯗꯣ ꯁꯛꯇꯤ ꯌꯥꯝ ꯐꯖꯕꯅꯤ꯫ ꯑꯗꯨꯒ ꯔꯥꯁꯤ ꯌꯥꯝ ꯀꯪꯕꯅꯤ꯫ ꯃꯤ ꯌꯥꯝ ꯎꯁꯤꯠꯇꯕꯅꯤ ꯃꯁꯤ ꯅꯨꯄꯥꯁꯦ꯫ ꯃꯀꯣꯛ ꯆꯥꯛꯄꯅꯤ, ꯃꯇꯣꯝꯇ ꯄꯣꯛꯄꯒꯤ ꯍꯧꯅꯕꯤ꯫ ꯏꯆꯦꯗꯤ ꯃꯁꯦ ꯀꯌꯥ ꯍꯩꯅꯈꯤꯗ꯭ꯔꯦ꯫ ꯊꯛ ꯈꯥ ꯌꯥꯝ ꯅꯥꯏꯗꯕꯅꯦ ꯁꯦ꯫ ꯃꯄꯥ ꯃꯃꯥ ꯁꯦꯜ ꯄꯥꯏꯔꯕꯅꯤꯅ ꯀꯦꯅ ꯃꯧꯅ ꯊꯝꯂꯛꯄꯒꯤ ꯑꯣꯏꯔꯤꯅꯤ꯫ ꯃꯈꯣꯏꯗꯤ ꯑꯋꯥꯠꯄ ꯑꯝꯇ ꯂꯩꯇꯕꯅꯤꯅ ꯃꯤꯒꯤ ꯑꯋꯥꯕꯁꯨ ꯀꯌꯥ ꯎꯔꯝꯃꯣꯏ꯫ ꯑꯗꯨꯅꯅꯤ ꯏꯆꯦ꯫" "ꯂꯩꯁꯅꯥ, ꯊꯕꯛꯁꯨ ꯂꯣꯏꯔꯕꯅꯤꯅ ꯃꯌꯥꯝꯁꯨ ꯃꯍꯩ ꯃꯍꯩ ꯀꯥꯟꯅꯈ꯭ꯔꯦ꯫ ꯑꯩꯈꯣꯏꯁꯨ ꯀꯥꯔꯁꯤ, ꯈꯨꯠꯁꯨꯃꯟ ꯂꯧꯔꯁꯤꯀꯣ꯫" "ꯍꯣꯏ ꯏꯆꯦ, ꯑꯩꯗꯤ ꯁꯦꯜꯁꯦ ꯁꯨꯛꯂꯦꯝ ꯂꯦꯝꯕ ꯅꯥꯏꯗꯦ ꯇꯧꯔꯤꯁꯦ꯫ ꯑꯩꯈꯣꯏꯅ ꯂꯩꯔꯤꯕ ꯌꯨꯝ ꯑꯗꯨꯒꯤꯁꯨ ꯁꯦꯜ ꯄꯤꯗꯣꯏꯅꯤ꯫ ꯊꯥ ꯍꯦꯜꯂꯕꯅꯤ ꯇꯧꯔꯤꯁꯦ꯫ ꯑꯗꯨꯒ ꯑꯔꯦꯝꯕ ꯈꯔꯗꯨꯅ ꯏꯃꯨꯡꯒꯤ ꯆꯥꯅꯅꯕ ꯑꯃꯨꯛ ꯂꯩꯈꯤꯕꯗ ꯁꯦꯜ ꯑꯝꯇ ꯂꯦꯝꯍꯧꯗꯦ꯫ ꯑꯁ, ꯈꯪꯗ꯭ꯔꯦꯗ ꯄꯨꯟꯁꯤꯁꯦ, ꯁꯨꯃꯥꯏꯅ ꯁꯨꯝ ꯂꯩꯗꯧ ꯃꯥꯜꯂꯦ ꯏꯆꯦ꯫ ꯍꯥꯏ, ꯑꯗꯨꯝꯅ ꯀꯔꯤꯒꯤ ꯍꯥꯏꯔꯤꯕꯅꯣ ꯏꯅꯥꯎꯁꯤꯗꯤ? ꯃꯤꯑꯣꯏꯕ ꯑꯩꯈꯣꯏꯒꯤ ꯈꯣꯡꯆꯠꯇꯤ ꯑꯀꯥ ꯑꯀꯨꯝ ꯅꯥꯏꯕ ꯄꯨꯟꯁꯤꯅꯤ꯫ ꯑꯃꯨꯛ ꯅꯨꯡꯉꯥꯏꯕ, ꯑꯃꯨꯛ ꯋꯥꯕ, ꯈꯨꯕꯥꯛ ꯈꯨꯅꯝꯒꯤ ꯄꯨꯟꯁꯤꯅꯤ ꯀꯥꯎꯒꯅꯨ꯫ ꯄꯨꯟꯁꯤ ꯂꯝꯕꯤꯁꯤ ꯅꯤꯡꯍꯟꯅꯕ ꯌꯥꯗꯦ꯫ ꯈꯨꯗꯨꯝ ꯆꯦꯠꯅ ꯈꯥ ꯆꯤꯛꯇꯨꯅ ꯃꯥꯡꯗ ꯆꯪꯁꯤꯟꯕ ꯉꯝꯒꯗꯕꯅꯤ꯫ ꯑꯁꯥ ꯑꯃꯒ ꯂꯣꯏꯅꯗꯨꯅ ꯏꯅꯥꯎꯁꯤꯗꯤ꯫ ꯍꯣꯏ ꯏꯆꯦ, ꯅꯅꯥꯎ ꯈꯪꯖꯔꯅꯤ꯫ ꯑꯩꯁꯨ ꯀꯟꯅ ꯍꯣꯠꯅꯒꯅꯤ ꯁꯣꯏꯗꯅ꯫ ꯑꯗꯨꯅꯤꯗꯅ, ꯂꯥꯛꯑꯣ, ꯁꯦꯜ ꯂꯧꯔꯨꯁꯤ꯫ ꯑꯁꯤ ꯍꯥꯏꯔꯒ ꯁꯦꯜ ꯂꯧꯕ ꯆꯪꯁꯤꯜꯂꯤ꯫ ꯑꯁꯨꯝꯅ ꯂꯩꯁꯅꯥꯁꯨ ꯈꯨꯠꯁꯨꯃꯜ ꯐꯪꯂꯗꯨꯅ ꯃꯌꯨꯝ ꯃꯥꯏꯀꯩꯗ ꯍꯜꯂꯛꯂꯤ ꯌꯥꯝ ꯍꯔꯥꯎꯅ꯫ ꯑꯌꯨꯛꯀꯤ ꯃꯇꯝꯅꯤ꯫ ꯃꯃꯥ ꯈꯝꯕꯤꯁꯨ ꯊꯣꯏꯕꯒꯤ ꯃꯃꯥ ꯁꯅꯥꯒꯤ ꯑꯉꯝꯕ ꯊꯕꯛ ꯃꯇꯦꯡ ꯄꯥꯡꯕ ꯆꯠꯈꯤꯕ ꯇꯥꯟꯖꯥꯅꯤ꯫ ꯊꯣꯏꯕ ꯂꯩꯁꯅꯥ ꯍꯣꯏꯅ ꯂꯩꯔꯤꯕꯗꯨꯗ ꯄ꯭ꯔꯞ ꯄ꯭ꯔꯞ ꯂꯥꯛꯂꯤ꯫ ꯌꯨꯝꯁꯤ ꯀꯅꯥ ꯂꯩꯒꯦ? ꯑꯃꯨꯛꯇ ꯊꯣꯛꯄꯤꯔꯣ꯫ ꯇꯥꯗ꯭ꯔꯣ ꯀꯧꯔꯤꯁꯤꯕꯣ? ꯃꯅꯥꯒ ꯂꯣꯏ ꯄꯪꯉꯕ ꯖꯥꯠꯂ ꯇꯧꯔꯤꯁꯤꯅ? ꯀꯔꯤ ꯇꯥꯛꯄꯤꯒꯗꯕ? ꯍꯦꯛꯇ ꯇꯥꯛꯄꯤꯌꯨ ꯌꯥꯅꯤ꯫ ꯅꯣꯏꯅ ꯂꯩꯔꯤꯕꯁꯤꯒꯤ ꯁꯦꯜ ꯄꯤꯗ꯭ꯔꯤ ꯍꯥꯏꯅꯦ, ꯑꯗꯨ ꯂꯧꯕ ꯂꯥꯛꯂꯤꯕꯅꯤ꯫ ꯁꯠ ꯁꯠ ꯄꯤꯔꯣ, ꯑꯩ ꯊꯕꯛ ꯌꯥꯝ ꯆꯤꯜꯂꯤ꯫ ꯑꯗꯣ ꯏꯕꯨꯡ ꯍꯥꯏꯅ ꯍꯦꯛꯇ ꯀꯧꯖꯒꯦ꯫ ꯁꯦꯜꯗꯣ ꯊꯥ ꯑꯃꯒꯤꯇꯪ ꯑꯣꯏꯅ ꯄꯤꯖꯒꯦ꯫ ꯃꯊꯪ ꯄꯨꯟꯅ ꯄꯤꯊꯣꯛꯆꯒꯦ ꯍꯥꯏꯕꯕꯨ꯫ ꯌꯥꯔꯣꯏ, ꯍꯧꯖꯤꯛ ꯄꯨꯂꯞ ꯄꯤꯌꯨ꯫ ꯁꯨꯃꯥꯏꯅ ꯁꯨꯝ ꯇꯧꯗꯣꯏ ꯑꯣꯏꯔꯒꯗꯤ ꯅꯈꯣꯏ ꯑꯇꯣꯞꯄ ꯃꯐꯝ ꯑꯃ ꯌꯦꯡꯖꯧ꯫ ꯃꯐꯝꯁꯤꯗꯗꯤ ꯃꯗꯨ ꯌꯥꯔꯣꯏꯀꯣ, ꯈꯪꯗꯕ꯭ꯔꯥ? ꯀꯔꯤ ꯊꯣꯛꯑꯦꯅ ꯇꯧꯔꯤꯅꯣ ꯈꯪꯗꯦꯅꯦ꯫ ꯑꯩꯈꯣꯏ ꯏꯃꯥꯒ ꯄꯥꯕꯨꯡꯒꯁꯤꯅ ꯃꯊꯣꯡ ꯃꯔꯝ ꯈꯪꯗꯕ ꯃꯤꯁꯤꯡꯁꯦ ꯍꯦꯛ ꯊꯝꯖꯤꯜꯂꯤ꯫ ꯀꯅꯥꯅꯣ ꯀꯔꯤꯅꯣꯁꯨ ꯈꯪꯗꯕꯁꯤꯗ꯫ ꯂꯩꯁꯅꯥ ꯊꯣꯏꯕꯒꯤ ꯋꯥꯍꯩꯁꯤꯗ ꯃꯊ꯭ꯋꯥꯏ ꯅꯨꯡꯉꯥꯏꯇ꯭ꯔꯦ꯫ ꯐꯤꯖꯤꯗ ꯄꯨꯜꯂꯤꯕ ꯁꯦꯜꯗꯨ ꯇꯞꯅ ꯂꯧꯊꯣꯔꯛꯂꯒ ꯊꯣꯏꯕꯗ ꯄꯤꯔꯛꯂꯤ꯫ ꯏꯕꯨꯡ, ꯁꯦꯜꯗꯨ ꯁꯤꯗ ꯂꯩꯖꯔꯦ꯫ ꯑꯃꯨꯛꯇ ꯁꯨꯕ꯭ꯔꯥ ꯌꯦꯡꯕꯤꯌꯨ꯫ ꯊꯣꯏꯕ ꯁꯦꯜꯗꯨ ꯂꯧꯔꯒ ꯀꯔꯤꯁꯨ ꯍꯥꯏꯔꯝꯗꯅ ꯇꯨꯃꯤꯟꯅ ꯆꯠꯈ꯭ꯔꯦ꯫ ꯑꯣꯟꯊꯣꯛꯅ ꯃꯤꯅꯨꯡꯁꯤ ꯂꯩꯈꯤꯗ꯭ꯔꯦꯗꯀꯣ꯫ ꯀꯝꯗꯧꯅꯤ? ꯁꯦꯜꯁꯨ ꯑꯝꯇ ꯂꯩꯇ꯭ꯔꯦ꯫ ꯍꯧꯖꯤꯛꯀꯤꯗꯤ ꯆꯦꯡꯁꯦ ꯆꯔꯥꯗꯤ ꯀꯣꯟꯅꯔꯅꯤ꯫ ꯍꯣꯔꯦꯟꯒꯤꯗꯤ ꯑꯝꯇ ꯂꯩꯇ꯭ꯔꯦ ꯇꯧꯔꯤꯁꯦ꯫ ꯐꯔꯦ, ꯍꯧꯖꯤꯛꯀꯤꯁꯨ ꯍꯣꯔꯦꯟꯒꯤꯁꯨ ꯀꯣꯟꯅꯅꯕ ꯎꯇꯤ ꯍꯦꯛꯇ ꯊꯣꯡꯖꯤꯜꯂꯒꯦ꯫ ꯃꯁꯤꯅ ꯐꯔꯅꯤ꯫ ꯄꯨꯛ ꯊꯟꯅꯁꯨ ꯆꯥꯕ ꯌꯥꯕ꯫ ꯃꯁꯤꯅ ꯂꯥꯏꯔꯕ ꯑꯩꯈꯣꯏꯒꯤꯗꯤ ꯁꯤꯗ ꯍꯤꯗꯥꯛ ꯍꯥꯏꯕꯗꯨ ꯑꯣꯏꯔꯦ꯫ ꯈꯝꯕꯤ ꯃꯌꯨꯝꯗ ꯍꯜꯂꯛꯂꯤ ꯐꯤꯗ ꯆꯦꯡ ꯈꯔ ꯄꯨꯔꯗꯨꯅ꯫ ꯕꯦꯝꯃ, ꯏꯆꯥꯕꯨ ꯆꯥꯛ ꯂꯣꯏꯔꯕ꯭ꯔꯣ? ꯂꯣꯏꯔꯕꯗꯤ ꯆꯥꯅꯕ ꯇꯧꯔꯁꯤ ꯏꯆꯥꯁꯤꯗꯤ꯫ ꯏꯃꯥꯁꯨ ꯋꯥꯕꯅ ꯂꯣꯏꯔꯦ ꯉꯁꯤꯗꯤ꯫ ꯅꯨꯡꯊꯤꯜ ꯑꯃꯨꯛ ꯅꯃꯥꯕꯣꯛꯅꯅꯦ ꯉꯥ ꯃꯩ ꯊꯥꯃꯤꯟꯅꯁꯦ ꯍꯥꯏꯍꯧꯏ꯫ ꯊꯤꯔꯨ ꯊꯤꯔꯨ, ꯆꯥꯔꯁꯤ꯫ ꯍꯣꯏ ꯏꯃꯥ, ꯏꯟꯁꯥꯡꯁꯦ ꯎꯇꯤ ꯑꯣꯏꯅ ꯍꯦꯛꯇ ꯊꯣꯡꯖꯤꯜꯂꯤ, ꯃꯁꯤ ꯑꯣꯏꯅ ꯆꯥꯔꯁꯤꯕ꯫" "ꯍꯣꯏꯗ, ꯏꯃꯥꯒꯤꯗꯤ ꯏꯌꯥꯗ ꯌꯥꯏꯗ꯫ ꯑꯗꯣ ꯏꯃꯥ, ꯌꯨꯝꯕꯨ ꯏꯃꯥꯕꯣꯛꯀꯤ ꯃꯆꯥꯅꯨꯄꯥꯗꯣ ꯂꯥꯛꯂꯝꯃꯤ꯫ ꯑꯗꯨꯒ ꯁꯦꯜ ꯂꯣꯏꯅ ꯁꯨꯅ ꯄꯤꯗ꯭ꯔꯗꯤ ꯌꯨꯝꯁꯤꯗ ꯃꯈꯥ ꯇꯥꯅ ꯂꯩꯕ ꯌꯥꯔꯣꯏ ꯍꯥꯏꯔꯛꯄꯗꯒꯤ ꯂꯩꯔꯝꯕ ꯁꯦꯜꯈꯩ ꯂꯣꯏꯅ ꯄꯤꯊꯣꯛꯈ꯭ꯔꯦ꯫ ꯑꯗꯨꯅ ꯆꯦꯡꯁꯨ ꯃꯔꯥꯡ ꯀꯥꯏꯗ꯭ꯔꯦ ꯇꯧꯔꯤꯁꯦ꯫" "ꯐꯔꯦ, ꯐꯔꯦ, ꯏꯆꯥꯁꯤꯗꯤ꯫ ꯏꯃꯥꯅꯅꯦ ꯍꯣꯔꯦꯟ ꯅꯃꯥꯕꯣꯛꯇ ꯍꯥꯏꯔꯒ ꯆꯦꯡ ꯈꯔ ꯂꯧꯔꯛꯂꯒꯦ꯫ ꯍꯧꯖꯤꯛꯁꯨ ꯏꯃꯥꯅ ꯆꯦꯡ ꯈꯔ ꯄꯨꯔꯛꯄꯅꯤ, ꯀꯔꯤꯁꯨ ꯈꯜꯂꯨꯔꯅꯨ ꯏꯆꯥꯁꯤꯗꯤ꯫" ꯅꯨꯡꯊꯤꯜꯒꯤ ꯃꯇꯝꯅꯤ꯫ ꯈꯝꯕꯤꯅ, "ꯕꯦꯝꯃ, ꯏꯆꯥꯕꯨ ꯊꯕꯛ ꯆꯠꯇꯣꯏ ꯅꯠꯇ꯭ꯔꯣ, ꯍꯥ?" "ꯏꯃꯥ, ꯉꯁꯤꯗꯤ ꯆꯠꯂꯔꯣꯏ꯫ ꯉꯁꯤꯗꯤ ꯊꯕꯛ ꯂꯦꯞꯁꯦ ꯍꯥꯏꯔꯛꯑꯦ ꯉꯔꯥꯡ꯫" "ꯑꯗꯨꯗꯤ ꯌꯥꯝ ꯐꯔꯦ꯫ ꯏꯃꯥꯒ ꯄꯨꯟꯅꯅꯦ ꯅꯃꯥꯕꯣꯛ ꯍꯣꯏꯗ ꯆꯠꯂꯨꯔꯁꯤ꯫ ꯂꯥꯎ, ꯂꯥꯎ꯫" ꯂꯩꯁꯅꯥꯁꯨ ꯍꯣꯏ ꯍꯥꯏꯗꯨꯅ ꯃꯃꯥ ꯃꯆꯥ ꯑꯅꯤꯗꯨ ꯂꯥꯛꯂꯤ꯫ ꯁꯅꯥꯒꯤ ꯌꯨꯝ ꯌꯧꯔꯗꯨꯅ ꯃꯈꯣꯏ ꯑꯍꯨꯝ ꯄꯨꯟꯅ ꯊꯕꯛ ꯇꯧꯔꯤ꯫ ꯂꯩꯁꯅꯥꯅ ꯈꯔꯥꯏꯗ ꯉꯥꯗꯨ ꯁꯜꯂꯤ꯫ ꯃꯐꯝ ꯆꯥꯅ ꯇꯥꯟꯖꯥꯁꯤꯗ ꯊꯣꯏꯕ ꯃꯃꯥꯕꯨ ꯀꯧ ꯀꯧꯗꯨꯅ ꯂꯥꯛꯂꯤ꯫ "ꯃꯁꯤꯒꯤ ꯑꯉꯥꯡ ꯑꯁꯦ ꯑꯃꯨꯛ ꯍꯧꯔꯛꯂꯦ꯫ ꯏꯕꯨꯡꯉꯣ, ꯏꯃꯥꯁꯦ ꯂꯩꯅꯦ, ꯂꯥꯛꯑꯣ ꯃꯅꯤꯡꯗ꯫" "ꯀꯩꯅꯣ ꯏꯃꯥꯅ ꯇꯧꯔꯝꯃꯤꯁꯤꯅ? ꯑꯩꯅ ꯐꯤ ꯁꯨꯔꯝꯃꯣ ꯍꯥꯏꯔꯒ ꯑꯝꯇ ꯁꯨꯔꯝꯗꯦ꯫ ꯍꯧꯖꯤꯛꯄꯨ ꯀꯔꯤ ꯁꯦꯠꯂꯒ ꯆꯠꯇꯣꯏꯅꯣ ꯍꯥꯏꯕꯅꯤꯗ?" "ꯍꯩ, ꯅꯪꯗꯤ ꯅꯈꯨꯠ ꯄꯥꯟꯗ꯭ꯔꯥ? ꯍꯥ? ꯁꯨꯕ ꯌꯥꯗ꯭ꯔꯥ ꯍꯥꯏꯕ? ꯑꯩꯒꯤ ꯊꯕꯛ ꯃꯇꯥꯁꯤꯗ ꯅꯪ ꯃꯉꯥꯏꯔꯦꯅꯦ, ꯍꯥ? ꯅꯨꯡꯁꯤꯔꯦ꯫ ꯁꯦꯠꯅꯤꯡꯉꯥꯏ ꯂꯩꯇ꯭ꯔꯒ ꯈꯨꯗꯩ ꯁꯦꯠꯂ ꯀꯣꯛ ꯆꯠꯂꯨ꯫ ꯃꯗꯨꯅ ꯐꯔꯅꯤ ꯅꯪꯗꯤ꯫" "ꯀꯩꯅꯣ ꯑꯩꯈꯣꯏ ꯏꯃꯥꯁꯤꯗꯤ? ꯀꯩꯅꯣꯝꯅꯤ ꯁꯤꯗꯤ꯫ ꯑꯁꯤꯕꯨ ꯋꯥꯅꯤꯅꯕ ꯖꯥꯠ ꯖꯥꯠ ꯌꯥꯝ ꯉꯥꯡꯉꯤ꯫ ꯌꯥꯔꯣꯏꯀꯣ, ꯍꯧꯖꯤꯛ ꯑꯝꯇ ꯁꯨꯕꯤꯌꯨ ꯍꯥꯏꯁꯤꯅꯤ꯫" "ꯏꯕꯦꯝꯃ ꯂꯩꯁꯅꯥ, ꯅꯕꯨꯡꯒꯤ ꯐꯤꯁꯦ ꯑꯃꯨꯛꯇ ꯁꯨꯕꯤꯔꯨꯁꯣ꯫ ꯏꯃꯥꯕꯣꯛꯀꯅꯦ ꯅꯃꯥꯒ ꯑꯩꯈꯣꯏꯅꯤ ꯇꯧꯍꯧꯔꯒꯦ ꯀꯣ꯫" "ꯍꯣꯏ ꯏꯃꯥꯕꯣꯛ, ꯌꯥꯅꯤ꯫" ꯑꯁꯤ ꯍꯥꯏꯔꯒ ꯂꯩꯁꯅꯥ ꯐꯤ ꯃꯌꯥꯝ ꯊꯝꯂꯤꯕ ꯃꯐꯝ ꯑꯁꯤꯗ ꯂꯥꯛꯂꯤ꯫ ꯑꯗꯨꯒ ꯐꯤꯗꯨ ꯁꯨꯕ ꯍꯧꯈ꯭ꯔꯦ꯫ ꯂꯩꯁꯅꯥ ꯃꯀꯣꯛꯇ ꯈꯨꯝꯂꯤ ꯐꯤꯗꯨ ꯂꯧꯊꯣꯛꯂꯒ ꯐꯤ ꯃꯌꯥꯝꯗꯨ ꯂꯣꯏꯅꯕ ꯌꯥꯝ ꯀꯟꯅ ꯁꯨꯔꯤ꯫ ꯇꯥꯟꯖꯥꯁꯤꯗ ꯊꯣꯏꯕ ꯂꯩꯁꯅꯥꯒꯤ ꯅꯥꯛꯇ ꯂꯥꯛꯏ꯫ "ꯁꯤꯁꯨ ꯁꯨꯗꯣ, ꯐꯖꯅ ꯁꯨꯀꯣ, ꯏꯁꯨ ꯇꯥꯅ꯫" ꯂꯩꯁꯅꯥ ꯃꯃꯥꯏꯗꯨ ꯁꯠ ꯅꯣꯟꯈꯠꯂꯒ ꯄꯥꯎꯈꯨꯝ ꯄꯤꯔꯛꯏ꯫ "ꯐꯅꯤ, ꯐꯖꯅ ꯏꯁꯨ ꯇꯥꯅ ꯇꯧꯖꯒꯦ꯫" ꯊꯣꯏꯕ ꯂꯩꯁꯅꯥꯒꯤ ꯃꯁꯛ ꯎꯕꯗ ꯃꯁꯥꯗꯨ ꯇꯔꯪ ꯆꯠꯈ꯭ꯔꯦ꯫ ꯇꯨꯃꯤꯟ ꯃꯃꯤꯠꯀ ꯀꯨꯞꯀꯅꯤ ꯀꯥꯎꯕ ꯃꯈꯩ ꯌꯦꯡꯗꯨꯅ ꯂꯩꯈ꯭ꯔꯦ꯫ ꯂꯩꯁꯅꯥ ꯊꯣꯏꯕꯒꯤ ꯃꯇꯧ ꯑꯁꯤꯗ ꯃꯍꯥꯛ ꯏꯉꯛ ꯉꯛꯅ ꯌꯦꯡꯂꯝꯂꯒ ꯇꯨꯃꯤꯟ ꯂꯨꯞꯊꯔꯒ ꯐꯤꯗꯨ ꯁꯨꯕ ꯍꯧꯈ꯭ꯔꯦ꯫ ꯊꯣꯏꯕ ꯋꯥꯈꯜ ꯈꯜꯂꯛꯂꯤ꯫ ꯃꯍꯥꯛ ꯈꯖꯤꯛ ꯏꯀꯥꯏꯔꯞ ꯇꯧꯖꯩ, ꯑꯗꯨꯒ ꯄ꯭ꯔꯞ ꯄ꯭ꯔꯞ ꯆꯠꯈ꯭ꯔꯦ꯫ "ꯀꯩꯅꯣ ꯃꯁꯤꯕꯣ, ꯉꯥꯎꯖꯥꯠꯂꯣ? ꯃꯤ ꯌꯦꯡꯕꯕꯨ ꯆꯥꯗꯧꯒ ꯌꯦꯡꯉꯤꯁꯤꯕꯣ? ꯃꯁꯤꯒꯤ ꯅꯨꯄꯥꯁꯦ ꯃꯀꯣꯛ ꯆꯥꯛꯄ꯭ꯔꯥ ꯈꯪꯗꯦꯅꯦ꯫ ꯀꯤꯕꯨ ꯀꯤꯖꯩ, ꯃꯤꯠꯌꯦꯡꯅꯤ ꯀꯥꯏꯅ꯫" ꯊꯣꯏꯕꯅ, "ꯏꯃꯥꯏ, ꯀꯔꯤ ꯈꯨꯐꯖꯅꯣ ꯁꯤꯗꯤ? ꯁꯥꯊꯤꯅ ꯐꯖꯩꯍꯦ꯫ ꯀꯥꯟꯅꯗꯦ꯫ ꯃꯁꯤ ꯑꯩꯒꯤ ꯑꯣꯏꯗꯕ ꯌꯥꯗ꯭ꯔꯦ꯫ ꯑꯩꯗꯤ ꯅꯍꯥꯟꯈꯩꯕꯨ ꯈꯪꯗꯦꯅꯦ꯫ ꯏꯅꯥꯛꯇ ꯅꯛꯅ ꯁꯥꯠꯄꯤ ꯂꯩꯔꯥꯡꯁꯦ ꯃꯒꯨꯟ ꯌꯥꯝ ꯂꯩꯔꯝꯃꯤꯗꯅ꯫ ꯃꯁꯤ ꯕ꯭ꯔꯞ ꯕ꯭ꯔꯞ ꯍꯦꯛꯇ ꯅꯨꯡꯁꯤꯍꯧꯗ꯭ꯔꯗꯤ ꯃꯤꯅ ꯁꯣꯏꯗꯅ ꯍꯥꯟꯈꯤꯕ ꯇꯥꯔꯦ꯫ ꯃꯁꯤꯒꯤ ꯅꯨꯄꯤꯁꯤ ꯑꯣꯏꯔꯕꯗꯤ ꯌꯥꯔꯦ, ꯑꯩ ꯌꯨꯝ ꯄꯥꯜꯂꯒꯦ꯫ ꯀꯨꯏꯃꯜꯂꯦ ꯄꯥꯈꯪ ꯑꯣꯏꯔꯛꯄ꯫ ꯑꯗꯨꯅ ꯄꯥꯈꯪ ꯐꯝ ꯍꯩꯗꯣꯛꯂꯒꯦ꯫ ꯅꯨꯡꯉꯥꯏꯔꯦ꯫ ꯃꯁꯥꯅ ꯌꯥꯔꯦ ꯂꯧꯔꯅꯤ, ꯌꯥꯗ꯭ꯔꯁꯨ ꯂꯧꯔꯅꯤ꯫ ꯑꯩ ꯊꯣꯏꯕꯅꯤ ꯊꯣꯏꯕ꯫" ꯁꯣꯝꯗꯅ ꯑꯃꯨꯕꯒꯤ ꯃꯆꯥꯅꯨꯄꯥ ꯈꯥꯕ ꯅꯨꯄꯤ ꯑꯃꯃꯨꯛ ꯆꯦꯟ ꯑꯃꯃꯨꯛ ꯆꯦꯟ ꯇꯧꯕꯅ ꯃꯈꯣꯏꯒꯤ ꯂꯩꯖꯔꯝꯕ ꯂꯧ ꯏꯪꯈꯣꯜ ꯃꯈꯩ ꯂꯣꯏꯅ ꯌꯣꯟꯈ꯭ꯔꯦ꯫ ꯅꯨꯄꯤ ꯑꯃꯠꯇ ꯂꯩꯔꯛꯇ꯭ꯔꯦ, ꯌꯥꯝ ꯉꯥꯎꯁꯤꯟꯅꯕ ꯅꯨꯄꯥꯅꯤ ꯍꯥꯏꯗꯨꯅ꯫ ꯍꯧꯖꯤꯛꯇꯤ ꯑꯃꯨꯕ ꯑꯃꯨꯕꯤꯒꯤ ꯅꯥꯄꯜ ꯄꯨꯝꯕ ꯃꯔꯩ ꯆꯥꯏꯊꯔꯛꯂꯦ꯫ ꯃꯀꯣꯛꯇ ꯃꯈꯨꯠ ꯍꯥꯞꯄ ꯍꯥꯏꯕꯗꯨ ꯑꯣꯏꯔꯦ꯫ ꯃꯈꯣꯏꯅ ꯉꯝꯃꯤ ꯃꯇꯥꯒꯨꯝ ꯃꯤꯒꯤ ꯃꯔꯜ ꯃꯊꯨꯝꯕꯨ ꯂꯦꯝꯅ ꯂꯧꯕ ꯄꯥꯝꯈꯤꯕꯒꯤ ꯃꯍꯩ ꯃꯈꯣꯏꯁꯨ ꯐꯪꯂꯛꯂꯦ꯫ ꯃꯈꯣꯏ ꯍꯧꯖꯤꯛꯇꯤ ꯂꯥꯏꯔꯕꯗ ꯈꯝ ꯊꯦꯡꯕ ꯍꯥꯏꯕꯗꯨ ꯑꯣꯏꯔꯦ꯫ ꯂꯩꯀꯥꯏ ꯃꯤꯌꯥꯝꯁꯨ ꯃꯈꯣꯏꯕꯨ ꯅꯨꯡꯁꯤꯗꯕꯅ ꯍꯟꯅ ꯐꯥꯎꯕ ꯌꯦꯡꯕꯤꯗꯦ꯫ ꯀꯅꯥꯅꯁꯨ ꯃꯈꯣꯏꯅ ꯍꯪꯕꯗ ꯀꯔꯤꯒꯨꯝꯕ ꯄꯣꯠ ꯆꯩ ꯑꯃꯠꯇ ꯄꯤꯕꯤꯗ꯭ꯔꯦ꯫ ꯃꯈꯣꯏ ꯈꯨꯜ ꯑꯗꯨꯗ ꯅꯥꯏꯇꯣꯝ ꯇꯥꯕ ꯍꯥꯏꯕꯗꯨ ꯑꯣꯏꯔꯦ꯫ ꯅꯨꯃꯤꯗꯥꯡꯒꯤ ꯃꯇꯝꯅꯤ꯫ ꯃꯃꯥ ꯃꯄꯥꯅ ꯂꯩꯕ ꯆꯥꯛꯈꯨꯝ ꯑꯁꯤꯗ ꯊꯣꯏꯕ ꯃꯍꯥꯛꯁꯨ ꯆꯪꯂꯛꯂꯤ꯫ "ꯄꯥꯕꯨꯡ, ꯏꯃꯥ, ꯉꯁꯤꯗꯤ ꯅꯆꯥ ꯀꯔꯤꯒꯨꯝꯕ ꯑꯝꯇ ꯍꯥꯏꯖꯒꯦ꯫ ꯌꯥꯒꯗ꯭ꯔꯥ? ꯌꯥꯕꯤꯗꯕꯁꯨ ꯌꯥꯔꯣꯏꯀꯣ?" ꯆꯥꯎꯕꯅ, "ꯀꯔꯤꯅꯣ ꯍꯥꯏꯌꯨꯗꯅ, ꯍꯥꯏꯗꯅꯗꯤ ꯀꯔꯝꯅ ꯌꯥꯒꯅꯤ?" "ꯁꯤꯕꯨ ꯀꯃꯥꯏ ꯍꯥꯏꯗꯣꯏꯅꯣ ꯇꯧꯔꯤꯁꯤꯕꯣ? ꯏꯁꯥꯒꯤ ꯅꯨꯄꯤꯕꯨ ꯏꯄꯥꯗ ꯍꯥꯏꯔꯤꯁꯤꯕꯨ? ꯃꯥꯏꯁꯦ ꯏꯀꯥꯏꯕꯅ ꯂꯩꯅꯨꯡꯗ ꯆꯪꯅꯤꯡꯕ ꯍꯥꯏꯗꯣ ꯑꯣꯏꯔꯦ ꯇꯧꯔꯤꯁꯦ꯫ ꯍꯥꯏꯗꯕ ꯌꯥꯗꯦ꯫ ꯑꯩ ꯆꯍꯤꯁꯤ ꯌꯥꯗ꯭ꯔꯦ꯫" "ꯑꯩ, ꯀꯔꯤꯅꯣꯅꯦ? ꯋꯥꯗꯤ ꯑꯝꯇ ꯍꯥꯏꯗꯦ, ꯑꯗꯨꯒ ꯃꯇꯣꯝꯇ ꯃꯨꯔꯨꯝ ꯃꯨꯔꯨꯝ ꯁꯣꯜꯂꯤꯁꯤꯕꯣ? ꯃꯁꯤ ꯑꯉꯥꯡꯁꯤꯗꯤ ꯃꯊꯣꯡ ꯂꯥꯏꯃ ꯆꯥꯗꯦꯗ꯫" "ꯄꯥꯕꯨꯡ, ꯅꯆꯥꯒꯤ ꯃꯇꯥꯡꯗ ꯏꯃꯥꯒ ꯋꯥ ꯑꯝꯇ ꯍꯥꯏꯅꯗ꯭ꯔꯣ? ꯑꯩꯁꯦ ꯁꯨꯃꯥꯏꯅ ꯁꯨꯝ ꯂꯩꯔꯣ ꯍꯥꯏꯔꯣ? ꯀꯩꯅꯣ ꯈꯪꯗꯦꯕ꯫" ꯁꯅꯥꯅ, "ꯍꯥꯏ, ꯑꯗꯨꯗꯤ ꯅꯁꯥꯅ ꯒ꯭ꯌꯥꯟ ꯇꯥꯒꯗꯕꯅꯤꯀꯣ꯫ ꯑꯩꯈꯣꯏꯗꯤ ꯍꯌꯦꯡꯃꯛ ꯏꯃꯧ ꯄꯨꯔꯛꯎ ꯍꯥꯏꯔꯤꯕꯅꯤꯅꯦ꯫ ꯅꯪꯅꯗꯤ ꯅꯨꯄꯤꯒꯤ ꯋꯥꯗꯤ ꯄꯟꯕꯗꯤ ꯑꯝꯇ ꯌꯥꯗꯦ꯫ ꯑꯗꯨꯒ꯫" "ꯉꯥꯏꯈꯣ, ꯉꯥꯏꯈꯣ ꯃꯃꯥ꯫ ꯑꯗꯣ ꯏꯄꯥꯒꯤ ꯑꯆꯧꯕ, ꯏꯆꯥꯅ ꯍꯥꯏꯔꯤꯁꯤ ꯄꯥꯕꯨꯡ ꯍꯥꯏꯅꯕ ꯆꯠꯂꯨ ꯍꯥꯏꯔꯤꯕ꯭ꯔꯥ? ꯀꯗꯥꯏꯗꯒꯤꯅꯣ? ꯍꯥ? ꯍꯦꯛꯇ ꯄꯥꯕꯨꯡꯗ ꯍꯥꯏꯌꯨ꯫ ꯍꯌꯦꯡ ꯍꯦꯛꯇ ꯄꯥꯕꯨꯡ ꯁꯣꯏꯗꯅ ꯆꯠꯂꯒꯦ꯫ ꯍꯥꯏꯌꯨ, ꯍꯥꯏꯌꯨ꯫ ꯀꯔꯤꯒꯤ ꯃꯁꯤꯗ ꯏꯀꯥꯏꯅꯤꯡꯉꯥꯏ ꯂꯩꯒꯦ ꯏꯆꯥꯁꯤꯗꯤ?" "ꯄꯥꯕꯨꯡ, ꯅꯆꯥꯅ ꯑꯩꯒꯤ ꯄꯨꯟꯁꯤ ꯈꯣꯡꯂꯣꯏ ꯑꯣꯏꯒꯦ ꯈꯜꯂꯤꯕꯁꯦ ꯑꯇꯩ ꯀꯅꯥꯝꯇ ꯅꯠꯇꯦ꯫ ꯑꯩꯈꯣꯏꯗ ꯂꯩꯔꯤꯕ ꯂꯩꯁꯅꯥꯁꯤꯅꯤ꯫ ꯃꯥ ꯅꯠꯇ꯭ꯔꯕꯗꯤ ꯅꯆꯥ ꯅꯨꯄꯤ ꯊꯤꯔꯣꯏ ꯈꯜꯂꯤ꯫ ꯕꯤꯗꯣꯜꯂꯕꯤ ꯃꯍꯥꯛꯄꯨ ꯅꯆꯥꯅ ꯌꯥꯝ ꯅꯨꯡꯁꯤꯔꯨꯔꯦ꯫ ꯅꯆꯥꯅ ꯂꯥꯟꯈꯤꯕ ꯌꯥꯎꯔꯕꯁꯨ ꯅꯆꯥꯕꯨ ꯉꯥꯛꯄꯤꯌꯨ꯫ ꯍꯥ, ꯐꯔꯦ, ꯐꯔꯦ꯫ ꯏꯆꯥꯅꯕꯨ ꯄꯥꯝꯂꯕꯗꯤ ꯄꯥꯕꯨꯡꯗꯤ ꯀꯔꯤꯁꯨ ꯀꯥꯏꯗꯦ꯫ ꯄꯥꯕꯨꯡꯗꯤ ꯂꯥꯏꯔ ꯅꯪ ꯂꯩꯇꯦ, ꯆꯞ ꯃꯥꯟꯅꯩꯀꯣ꯫ ꯑꯗꯨꯕꯨ ꯂꯨꯔꯤꯕꯁꯦ ꯅꯨꯄꯤ ꯃꯆꯥ ꯃꯆꯥꯅ ꯌꯥꯔꯛꯀꯗ꯭ꯔꯥ ꯁꯤꯅꯤ꯫ ꯃꯍꯥꯛꯁꯨ ꯂꯩꯁꯥꯕꯤꯅꯤ, ꯑꯗꯨꯅ ꯃꯍꯥꯛꯀꯤ ꯈꯪꯅ ꯆꯥꯟꯅꯕ ꯂꯩꯔꯝꯂꯕꯗꯤ ꯋꯥꯐꯝꯁꯦ ꯑꯔꯦꯝꯕꯗ ꯇꯥꯒꯗꯧꯔꯤꯕꯅꯤ꯫ ꯑꯩꯈꯣꯏꯅ ꯉꯝꯃꯤ ꯃꯇꯥꯒꯨꯝ ꯇꯧꯕ ꯌꯥꯕ ꯅꯠꯇꯕꯅꯤꯅ꯫ ꯄꯥꯕꯨꯡꯅ ꯍꯥꯟꯅ ꯍꯥꯏꯕꯤꯌꯨ, ꯌꯥꯔꯛꯇ꯭ꯔꯒꯅ ꯃꯗꯣ ꯅꯆꯥ ꯑꯩꯒꯤ ꯏꯊꯧ ꯑꯣꯏꯖꯔꯒꯦ꯫ ꯍꯥꯏ, ꯏꯃꯥꯒꯤ ꯏꯕꯨꯡꯉꯣ, ꯍꯥꯏꯔꯒ ꯌꯦꯡꯈꯤꯁꯤꯀꯣ, ꯇꯍꯥ ꯇꯍꯥ ꯊꯕꯛ ꯇꯧꯕꯁꯦ ꯃꯥꯏ ꯄꯥꯛꯇꯕꯅꯤ꯫ ꯃꯁꯤꯗꯤ ꯃꯩ ꯏꯁꯤꯡ ꯆꯪꯗꯦꯗꯣ ꯍꯦꯛ ꯃꯇꯥꯏ꯫ ꯊꯣꯏꯕ ꯃꯃꯥꯒꯤ ꯋꯥꯁꯤꯗ ꯃꯍꯥꯛ ꯏꯀꯥꯏꯔꯛꯇꯨꯅ ꯇꯨꯃꯤꯟ ꯍꯧꯒꯠꯂꯒ ꯆꯪꯈ꯭ꯔꯦ꯫ ꯃꯄꯥ ꯃꯃꯥ ꯑꯣꯏꯔꯤꯕ ꯃꯈꯣꯏꯁꯨ ꯃꯆꯥꯒꯤ ꯃꯇꯧ ꯑꯁꯤꯗ ꯅꯣꯛꯇꯨꯅ ꯂꯩꯍꯧꯏ꯫ ꯆꯥꯎꯕꯅ, "ꯕꯦꯝꯃ, ꯈꯝꯕꯤ, ꯇꯥꯕ꯭ꯔꯥ? ꯑꯩ ꯂꯥꯛꯂꯦ꯫ ꯃꯄꯥꯟꯗ ꯑꯃꯨꯛꯇ ꯊꯣꯛꯂꯛꯎ꯫" "ꯇꯥꯗ, ꯐꯤꯗꯥꯁꯤꯗ ꯐꯝꯕꯤꯌꯨ꯫ ꯀꯔꯤ ꯂꯩꯕꯤꯔꯕꯒꯦ ꯇꯥꯗꯅ ꯏꯊꯥ ꯊꯥꯖꯗꯅ ꯂꯦꯡꯕꯤꯔꯛꯂꯤꯕꯁꯤꯕꯣ? ꯍꯦꯛꯇ ꯇꯥꯛꯄꯤꯌꯨ꯫" "ꯕꯦꯝꯃ, ꯋꯥꯐꯝꯁꯦ ꯀꯣꯏꯔꯨꯕꯒꯤ ꯀꯥꯟꯅꯕ ꯂꯩꯇ꯭ꯔꯦ꯫ ꯁꯨꯝꯗꯧꯕꯅꯤ, ꯏꯕꯦꯝꯃꯒꯤ ꯏꯆꯥꯅꯨꯄꯤꯁꯦ ꯑꯩꯒꯤ ꯏꯆꯥꯅꯨꯄꯥꯒꯤ ꯏꯃꯧ ꯑꯣꯏꯖꯔꯒꯦ꯫ ꯃꯁꯤꯗ ꯏꯕꯦꯝꯃꯅ ꯀꯔꯤ ꯈꯜꯂꯤꯕ? ꯍꯦꯛꯇ ꯍꯥꯏꯕꯤꯌꯨ꯫" "ꯇꯥꯗ, ꯋꯥꯐꯝ ꯑꯁꯤꯕꯨ ꯀꯔꯝꯅ ꯍꯣꯏ ꯍꯥꯏꯒꯅꯤ? ꯏꯃꯥ ꯏꯆꯥꯗꯤ ꯃꯐꯝ ꯑꯁꯤꯗ ꯁꯩꯗꯥꯡꯗꯨ ꯂꯩꯖꯔꯤꯕꯅꯤ꯫ ꯏꯆꯥꯁꯤꯒꯤ ꯂꯨꯍꯣꯡꯕꯒꯤ ꯁꯦꯜ ꯑꯃꯠꯇ ꯂꯩꯖꯗ꯭ꯔꯤ꯫ ꯃꯔꯝ ꯑꯁꯤ ꯂꯩꯕꯅ ꯍꯣꯏ ꯍꯥꯏꯅ ꯍꯦꯛꯇ ꯌꯥꯕ ꯉꯝꯂꯣꯏꯗꯧꯔꯤ ꯇꯥꯗ꯫" "ꯑꯗꯨꯒꯤꯗꯤ ꯀꯔꯤꯁꯨ ꯈꯜꯂꯨꯔꯅꯨ ꯏꯕꯦꯝꯃ꯫ ꯑꯩꯅ ꯐꯅꯕ ꯂꯣꯏꯅ ꯁꯤꯜꯂꯒꯦꯀꯣ꯫ ꯏꯆꯥꯅꯨꯄꯤꯕꯨ ꯌꯥꯅꯕ ꯑꯃꯨꯛꯇ ꯏꯕꯦꯝꯃꯅ ꯍꯥꯏꯅꯕꯤꯔꯣ꯫ ꯑꯊꯨꯕ ꯃꯇꯝꯗ ꯏꯆꯥꯅꯤꯁꯦ ꯂꯨꯍꯣꯡꯕꯤꯔꯁꯤꯀꯣ꯫ ꯅꯈꯣꯏꯒꯤ ꯍꯥꯟꯅ ꯂꯩꯔꯝꯕ ꯌꯨꯝꯐꯝ ꯑꯗꯨꯁꯨ ꯑꯩꯅ ꯏꯕꯦꯝꯃꯒꯤ ꯅꯐꯝꯗ ꯁꯣꯏꯗꯅ ꯁꯤꯟꯅꯒꯅꯤ꯫ ꯀꯔꯤꯁꯨ ꯈꯜꯂꯨꯔꯅꯨ ꯍꯧꯖꯤꯛꯇꯤ꯫" "ꯇꯥꯗ, ꯏꯃꯥ ꯏꯆꯥꯒꯤꯗꯤ ꯇꯥꯗꯁꯦ ꯃꯤꯠꯅ ꯎꯕ ꯏꯁꯣꯔꯃꯛꯅꯤ꯫ ꯑꯩꯒꯤ ꯃꯔꯥꯏꯕꯛ ꯊꯤꯔꯕꯤ ꯏꯆꯥꯕꯨ ꯏꯃꯧ ꯑꯣꯏꯖꯒꯦ ꯇꯥꯛꯄꯤꯔꯛꯄꯁꯦ, ꯊꯛꯇ ꯊꯣꯛꯂꯤꯕ ꯅꯨꯃꯤꯠ ꯑꯁꯦ ꯏꯈꯨꯠꯅ ꯂꯥꯝꯕ ꯐꯪꯖꯕꯒ ꯆꯞ ꯃꯥꯟꯅꯈ꯭ꯔꯦ ꯉꯁꯤꯗꯤ ꯇꯥꯗ꯫" "ꯏꯕꯦꯝꯃꯅ ꯍꯔꯥꯎ ꯍꯔꯥꯎ ꯌꯥꯕꯤꯔꯛꯄ ꯌꯥꯝ ꯅꯨꯡꯉꯥꯏꯖꯔꯦ꯫ ꯐꯔꯦ, ꯑꯗꯨꯗꯤ ꯑꯊꯨꯕꯗ ꯅꯨꯃꯤꯠ ꯂꯦꯞꯅꯔꯁꯤꯀꯣ꯫ ꯑꯗꯨꯗꯤ ꯑꯩꯁꯨ ꯑꯃꯨꯛ ꯆꯠꯈ꯭ꯔꯒꯦ꯫" "ꯐꯅꯤ, ꯐꯅꯤ ꯇꯥꯗ꯫" ꯅꯨꯃꯤꯗꯥꯡꯒꯤ ꯃꯇꯝꯅꯤ꯫ ꯂꯩꯁꯅꯥ ꯃꯍꯥꯛ ꯂꯨꯍꯣꯡꯕ ꯉꯝꯂꯣꯏ ꯍꯥꯏꯗꯨꯅ ꯍꯥꯏꯔꯤ꯫ ꯅꯨꯄꯥꯁꯤ ꯃꯍꯥꯛ ꯄꯥꯝꯗꯦ꯫ ꯃꯍꯥꯛ ꯌꯨꯝ ꯄꯥꯟꯗꯅ ꯁꯨꯝ ꯂꯩꯖꯔꯒꯦ ꯍꯥꯏꯗꯨꯅ ꯍꯥꯏꯔꯤ꯫ "ꯏꯕꯦꯝꯃ, ꯅꯨꯄꯥ ꯃꯆꯥꯁꯦ ꯌꯥꯝꯅ ꯐꯕ ꯃꯤꯅꯤꯅꯦ꯫ ꯃꯉꯣꯟꯗ ꯑꯋꯥꯠꯄ ꯑꯝꯇ ꯂꯩꯇꯦꯅꯦ꯫ ꯏꯆꯥꯕꯨ ꯋꯥꯈꯜ ꯑꯝꯇ ꯇꯥꯎꯅꯦ, ꯑꯝꯇ ꯈꯜꯂꯨ꯫ ꯀꯩꯗꯧꯒꯦ? ꯅꯍꯥꯛꯅ ꯅꯨꯡꯉꯥꯏꯅ ꯂꯩꯈꯤꯕꯗꯨꯅꯤ ꯏꯃꯥꯅ ꯄꯥꯝꯂꯤꯕꯁꯦ꯫ ꯏꯆꯥꯒꯤ ꯃꯊꯧ ꯂꯣꯏꯁꯤꯟꯗꯅ ꯁꯤꯕ ꯏꯃꯥ ꯄꯥꯝꯗꯦꯅꯦ꯫" "ꯑꯗꯨꯝꯅ ꯍꯥꯏꯒꯅꯨ ꯏꯃꯥ꯫ ꯅꯨꯄꯥꯁꯦ ꯑꯆꯥꯎꯔꯝ ꯌꯥꯝꯅ ꯄꯥꯝꯕ ꯃꯤꯅꯤ꯫ ꯃꯍꯥꯛꯁꯦ ꯂꯥꯏꯔꯕ ꯃꯤꯕꯨ ꯅꯨꯡꯁꯤꯕ ꯍꯩꯕ ꯃꯤꯗꯥ ꯅꯠꯇꯦ꯫ ꯃꯄꯥ ꯐꯔꯒ ꯃꯆꯥ ꯂꯣꯏꯅ ꯐꯒꯅꯤ ꯍꯥꯏꯕ ꯂꯩꯇꯦ꯫ ꯑꯩ ꯅꯨꯄꯥꯁꯤ ꯄꯥꯝꯗꯦ꯫ ꯏꯃꯥ, ꯍꯌꯦꯡ ꯇꯨꯡꯗ ꯏꯃꯥ ꯅꯤꯡꯉꯝꯗꯕ ꯂꯥꯛꯇ꯭ꯔꯤꯉꯩ ꯅꯆꯥꯅ ꯍꯥꯏꯖꯕꯁꯤꯗ ꯌꯥꯕꯤꯌꯨ ꯏꯃꯥ꯫" ꯈꯝꯕꯤ ꯃꯆꯥꯅ ꯌꯨꯝ ꯄꯥꯜꯂꯔꯣꯏ ꯍꯥꯏꯔꯦ ꯍꯥꯏꯗꯨꯅ ꯃꯍꯥꯛꯁꯨ ꯍꯥꯏꯗꯣꯛꯄ ꯂꯥꯛꯂꯤ꯫ ꯃꯃꯥ ꯑꯣꯏꯕꯤ ꯃꯍꯥꯛ ꯅꯨꯡꯉꯥꯏꯐꯝ ꯈꯪꯗ꯭ꯔꯤ꯫ ꯆꯥꯎꯕꯁꯨ, ꯃꯃꯥ ꯏꯕꯦꯝꯃ ꯁꯅꯥꯁꯨ ꯅꯨꯡꯉꯥꯏꯐꯝ ꯈꯪꯗ꯭ꯔꯤ꯫ ꯊꯣꯏꯕꯁꯨ ꯁꯥꯟꯅꯔꯤꯕ ꯋꯥꯔꯤ ꯄꯨꯝꯕ ꯂꯣꯏꯅ ꯇꯥꯔꯤꯕꯅꯤ꯫ ꯃꯍꯥꯛ ꯃꯁꯥꯗꯨ ꯁꯥꯎꯅꯤꯡꯕ ꯁꯨꯝ ꯁꯨꯝ ꯍꯦꯟꯒꯠꯂꯛꯏ꯫ ꯅꯨꯃꯤꯗꯥꯡ ꯋꯥꯏꯔꯝꯒꯤ ꯇꯥꯟꯖꯥꯅꯤ꯫ ꯂꯩꯁꯅꯥ ꯄꯨꯈ꯭ꯔꯤꯗ ꯏꯁꯤꯡ ꯁꯣꯛꯂꯤ꯫ ꯊꯣꯏꯕ ꯂꯩꯁꯅꯥꯒꯤ ꯅꯥꯛꯇ ꯅꯛꯅ ꯂꯦꯞꯂꯤ꯫ "ꯀꯩꯒꯤꯅꯣ ꯅꯪꯅ ꯂꯨꯍꯣꯡꯕ ꯉꯝꯃꯣꯏ ꯍꯥꯏꯔꯤꯗꯤ? ꯑꯩꯕꯨ ꯄꯥꯝꯗꯕꯒꯤꯔꯥ? ꯁꯦꯡꯅ ꯄꯥꯎꯈꯨꯝ ꯄꯤꯔꯣ꯫ ꯑꯩ ꯍꯧꯖꯤꯛ ꯅꯪꯒꯤ ꯄꯥꯎꯈꯨꯝ ꯇꯥꯕ ꯄꯥꯝꯃꯤ꯫" "ꯑꯁꯦꯡꯕꯅꯤ꯫ ꯑꯩ ꯌꯨꯝ ꯄꯥꯜꯂꯔꯣꯏ ꯂꯦꯞꯆꯈ꯭ꯔꯦ꯫ ꯑꯗꯨꯒꯤꯅꯤ꯫ ꯑꯗꯣꯝꯕꯨ ꯄꯥꯝꯗꯕꯒꯤ ꯅꯠꯆꯗꯦ꯫ ꯑꯩꯈꯣꯏꯗꯤ ꯌꯥꯝꯅ ꯂꯥꯏꯔꯕꯤꯅꯤ꯫ ꯏꯄꯥ ꯏꯃꯥ ꯄꯨ ꯄꯥꯡꯁꯨꯅ ꯂꯩꯇ꯭ꯔꯕꯤ ꯗꯣꯜꯂꯕꯤꯅꯤ꯫ ꯑꯩꯒꯨꯝꯕ ꯐꯤꯃꯟ ꯁꯦꯠꯄꯤ ꯑꯃꯣꯠꯄꯤ ꯑꯩꯕꯨ ꯈꯣꯏꯗꯥꯕꯤꯕꯒꯤꯗꯃꯛꯇꯗꯤ ꯑꯗꯣꯝꯕꯨ ꯊꯥꯒꯠꯆꯔꯤ꯫ ꯑꯩꯒꯤ ꯑꯁꯥ ꯇꯧꯕꯤꯒꯅꯨ꯫ ꯑꯗꯣꯝꯒꯤ ꯄꯨꯟꯁꯤꯒ ꯆꯥꯟꯅꯖꯕꯤ, ꯃꯁꯛ ꯃꯇꯧ ꯐꯖꯕꯤ ꯑꯃ ꯌꯦꯡꯕꯤꯌꯨ ꯍꯥꯏꯖꯔꯤ꯫" "ꯑꯩ ꯑꯇꯣꯞꯄ ꯅꯨꯄꯤ ꯑꯝꯇ ꯅꯨꯡꯁꯤꯈꯤꯕ ꯂꯩꯇꯦ꯫ ꯑꯗꯨꯒ ꯃꯁꯤꯃꯇꯪ ꯃꯨꯟꯅ ꯇꯥꯈꯣ꯫ ꯉꯁꯤ ꯐꯥꯎꯕ ꯊꯣꯏꯕꯅ ꯍꯤꯡꯂꯛꯄꯁꯤꯗ ꯅꯨꯄꯤ ꯑꯃꯠꯇꯗ ꯑꯄꯥꯝ ꯅꯨꯡꯁꯤꯕ ꯄꯣꯛꯈꯤꯕ ꯂꯩꯇ꯭ꯔꯤ꯫ ꯑꯗꯨꯕꯨ ꯑꯩꯁꯦ ꯅꯍꯥꯛꯄꯨ ꯎꯔꯨ ꯃꯤꯀꯨꯞ ꯑꯗꯨꯗꯗꯤ ꯅꯍꯥꯛꯁꯦ ꯑꯩꯒꯤ ꯑꯣꯏꯔꯒꯦ ꯈꯟꯈ꯭ꯔꯦ꯫ ꯑꯗꯨꯅ ꯅꯍꯥꯛꯅ ꯑꯩꯉꯣꯟꯗꯒꯤ ꯆꯦꯟꯒꯦ ꯈꯜꯂꯕꯁꯨ ꯑꯣꯏꯊꯣꯛꯂꯔꯣꯏ ꯍꯥꯏꯖꯔꯤꯕ꯫ ꯑꯩꯅ ꯍꯥꯏꯖꯔꯤꯁꯤꯗ ꯍꯔꯥꯎ ꯍꯔꯥꯎ ꯌꯥꯕꯤꯌꯨ, ꯅꯠꯇ꯭ꯔꯕꯗꯤ ꯑꯐꯕ ꯑꯣꯏꯔꯣꯏ꯫" "ꯑꯩꯉꯣꯟꯗ ꯁꯤꯡꯅꯔꯛꯀꯅꯨ꯫ ꯑꯩꯁꯨ ꯁꯤꯡꯅꯕ ꯌꯥꯕ ꯅꯨꯄꯤ ꯅꯠꯇꯦ ꯍꯥꯏꯕꯁꯦ ꯀꯥꯎꯕꯤꯒꯅꯨ꯫ ꯑꯩ ꯂꯨꯍꯣꯡꯕ ꯉꯝꯖꯔꯣꯏ꯫ ꯋꯥꯈꯜ ꯇꯥꯕꯤꯌꯨ꯫ ꯑꯩ ꯆꯠꯆꯔꯒꯦ꯫ ꯃꯇꯨꯡ ꯑꯃꯨꯛ ꯍꯟꯅ ꯑꯩꯉꯣꯟꯗ ꯌꯦꯠꯄꯤꯒꯅꯨ꯫" "ꯅꯍꯥꯛ ꯅꯨꯄꯤꯅꯤ꯫ ꯍꯥꯛꯅ ꯅꯥꯄꯜ ꯇꯧꯒꯅꯨꯀꯣ꯫ ꯀꯔꯤꯒꯨꯝꯕ ꯑꯩꯅ ꯍꯥꯏꯔꯤꯕꯁꯤꯗ ꯅꯍꯥꯛꯅ ꯅꯁꯥꯅ ꯌꯥꯔꯦ ꯍꯥꯏꯅ ꯏꯃꯥꯗ ꯍꯥꯏꯌꯨ꯫ ꯀꯔꯤꯒꯨꯝꯕ ꯑꯍꯜ ꯂꯃꯟ ꯍꯥꯏꯅꯕꯁꯤ ꯌꯥꯗ꯭ꯔꯕꯗꯤ ꯅꯝꯗꯅ ꯐꯥꯔꯒ ꯆꯦꯟꯒꯅꯤ ꯈꯪꯖꯧ꯫ ꯑꯩ ꯆꯠꯂꯦ꯫" "ꯃꯁꯤꯒꯤ ꯅꯨꯄꯥꯁꯦ ꯃꯀꯣꯛꯁꯤ ꯆꯥꯛꯄ ꯃꯥꯜꯂꯤ꯫ ꯑꯩꯕꯨ ꯐꯥꯅꯤ ꯀꯥꯏꯅ꯫" ꯑꯁꯨꯝꯅ ꯆꯌꯣꯜ ꯑꯃ ꯍꯧꯈ꯭ꯔꯦ꯫ ꯂꯩꯁꯅꯥ ꯃꯑꯣꯟ ꯃꯑꯣꯟ ꯈꯜꯂꯤ꯫ ꯈꯟꯕ ꯌꯥꯕ ꯈꯜꯂꯕ ꯇꯨꯡꯗ ꯃꯍꯥꯛ ꯎꯄꯥꯏ ꯂꯩꯇ꯭ꯔꯗꯨꯅ ꯂꯨꯍꯣꯡꯕꯗꯨ ꯃꯁꯥꯅ ꯌꯥꯈ꯭ꯔꯦ꯫ ꯑꯁꯨꯝꯅ ꯏꯃꯨꯡ ꯑꯅꯤ ꯍꯔꯥꯎ ꯍꯔꯥꯎ ꯌꯥꯅꯔꯗꯨꯅ ꯂꯨꯍꯣꯡꯕꯒꯤ ꯃꯇꯝ ꯂꯦꯞꯈ꯭ꯔꯦ꯫ ꯊꯣꯏꯕꯅ ꯂꯩꯁꯅꯥꯒꯤ ꯌꯨꯝ ꯏꯪꯈꯣꯜ ꯄꯨꯝꯕ ꯍꯟꯗꯣꯛꯇꯨꯅ ꯐꯖꯔꯕ ꯌꯨꯝ ꯑꯃ ꯁꯥꯕ ꯂꯣꯏꯈ꯭ꯔꯦ꯫ ꯃꯃꯥ ꯈꯝꯕꯤꯁꯨ ꯃꯍꯥꯛꯀꯤ ꯌꯨꯝꯗ ꯍꯥꯟꯅꯒꯨꯝꯅ ꯂꯩꯖꯕ ꯐꯪꯖꯔꯦ꯫ ꯂꯥꯏꯒꯤ ꯋꯥꯌꯦꯜꯗꯤ ꯀꯛꯄ ꯌꯥꯗꯕꯅꯤꯅ ꯑꯃꯨꯕ ꯃꯈꯣꯏꯒꯤ ꯃꯌꯨꯝ ꯊꯥꯗꯣꯛꯇꯨꯅ ꯆꯠꯈ꯭ꯔꯦ꯫ ꯃꯤꯒꯤ ꯃꯔꯜꯅ ꯃꯌꯥꯝ ꯑꯃ ꯇꯣꯟꯕꯗꯒꯤ ꯊꯣꯏꯕꯅ, "ꯂꯩꯁꯅꯥ, ꯀꯥꯏꯗ ꯂꯩꯒꯦ? ꯑꯝꯇ ꯂꯥꯛꯑꯣ, ꯑꯩ ꯋꯥ ꯑꯝꯇ ꯁꯤꯟꯅꯔꯝꯒꯦ꯫" "ꯃꯣꯏ ꯇꯥꯆꯧ, ꯀꯩ ꯍꯥꯏꯕꯅꯣ? ꯍꯦꯛꯇ ꯍꯥꯏꯌꯨ꯫" "ꯑꯩ ꯉꯁꯤ ꯊꯕꯛ ꯃꯐꯝꯗ ꯆꯠꯂꯨꯒꯦ, ꯑꯗꯨꯅ ꯅꯍꯥꯛ ꯐꯖ ꯂꯩꯔꯝꯃꯨꯀꯣ꯫" "ꯑꯩꯕꯨ ꯑꯉꯥꯡ ꯃꯆꯥꯁꯤ ꯃꯉꯥꯏꯈ꯭ꯔꯦ, ꯌꯨꯝꯗ ꯂꯩꯇ꯭ꯔꯗꯤ ꯀꯩꯅꯣ? ꯍꯣ ꯆꯠꯄꯤꯔꯨ ꯃꯣꯏ ꯇꯥꯆꯧ꯫" "ꯂꯩꯁꯅꯥ, ꯑꯩꯁꯦ ꯅꯍꯥꯛꯀ ꯊꯦꯡꯅꯔꯨꯕꯗꯒꯤ ꯄꯨꯟꯁꯤꯁꯦ ꯀꯔꯤꯅꯣ ꯍꯥꯏꯕ ꯃꯁꯛ ꯈꯪꯈꯤꯕꯅꯤ꯫ ꯑꯁꯦꯡꯕ, ꯑꯩꯅ ꯅꯪꯕꯨ ꯌꯥꯝ ꯂꯥꯟꯅ ꯎꯈꯤ꯫ ꯑꯗꯨꯒ ꯑꯃꯨꯛꯁꯨ ꯂꯥꯏꯔꯕ ꯃꯤꯁꯦ ꯑꯩꯗꯤ ꯍꯥꯟꯅ ꯌꯥꯝ ꯍꯩꯅꯔꯝꯗꯦ꯫ ꯑꯗꯨꯕꯨ ꯅꯍꯥꯛꯅ ꯑꯩꯒꯤ ꯅꯥꯄꯜ ꯄꯨꯝꯕ ꯌꯩꯊꯦꯛꯈꯤꯕꯅꯤ꯫ ꯄꯨꯟꯁꯤꯒꯤ ꯑꯆꯨꯝꯕ ꯂꯝꯕꯤ ꯇꯥꯛꯄꯤꯈꯤꯕꯅꯤ ꯅꯍꯥꯛꯁꯦ꯫ ꯑꯩꯒꯤ ꯑꯣꯏꯅ ꯇꯝꯕꯤꯔꯝꯕꯁꯦ ꯑꯩꯁꯤ ꯀꯌꯥꯗ ꯂꯥꯏꯕꯛ ꯐꯔꯕ ꯅꯨꯄꯥ ꯍꯥꯏꯕꯗꯣ ꯑꯣꯏꯔꯕꯅꯣ꯫ ꯅꯪꯗꯤ ꯑꯩꯒꯤ ꯄꯨꯟꯁꯤꯕꯨ ꯃꯉꯥꯜ ꯄꯤꯕꯤꯔꯤꯕ ꯑꯩꯒꯤ ꯃꯕꯦꯝꯃꯅꯤ, ꯑꯩꯒꯤ ꯂꯩꯁꯅꯥꯅꯤ꯫ ꯂꯩꯁꯅꯥ꯫"